ꯃꯣꯔꯅꯤꯡ꯫ ꯖꯒꯤꯔ ꯂꯥꯛꯑꯦ, ꯌꯥꯏꯂꯦꯟ ꯂꯥꯛꯑꯦ, ꯋꯥꯏꯗꯨꯔ ꯂꯥꯛꯑꯦ, ꯕꯤꯗ꯭ꯌꯥꯁꯥꯒꯔ ꯂꯥꯛꯑꯦ, ꯂꯥꯔꯤꯁꯥ ꯂꯥꯛꯑꯦ, ꯂꯛꯁꯃꯤ, ꯄ꯭ꯔꯤꯟꯁ, ꯑꯗꯒꯤ ꯕꯣꯏꯅꯥꯎ ꯌꯥꯎꯔꯦ꯫ ꯑꯇꯩꯗꯤ ꯗꯦꯅꯤ ꯌꯥꯎꯔꯦ, ꯖꯦꯅꯤꯟ ꯌꯥꯎꯔꯦ, ꯆꯦꯇꯤꯜ ꯂꯥꯛꯑꯦ꯫ ꯔꯣꯁꯅꯤ ꯖꯣꯒꯦꯁ ꯌꯥꯎꯔꯦ꯫ ꯕꯦꯅꯔꯤꯁ꯫ ꯑꯇꯩꯗꯤ ꯑꯕꯂꯤꯁ ꯂꯟꯆꯦꯟꯕ, ꯁꯪꯒꯤꯇꯥ꯫ ꯑꯩꯈꯣꯏ ꯉꯁꯤ ꯖꯤꯑꯣꯃꯦꯇ꯭ꯔꯤꯛ ꯄ꯭ꯔꯣꯒ꯭ꯔꯦꯁꯟ ꯆꯦꯞꯇꯔꯁꯦ ꯂꯣꯏꯗꯣꯏꯅꯤ꯫ ꯑꯗꯣ ꯅꯍꯥꯟ ꯖꯤꯑꯣꯃꯦꯇ꯭ꯔꯤꯛ ꯄ꯭ꯔꯣꯒ꯭ꯔꯦꯁꯟꯒꯤ ꯑꯩꯈꯣꯏ ꯈꯔ ꯇꯧꯈ꯭ꯔꯦ꯫ ꯑꯗꯣ ꯍꯥꯏꯐꯦꯠ ꯔꯤꯃꯥꯏꯟ ꯇꯧꯁꯤ, ꯖꯤꯑꯣꯃꯦꯇ꯭ꯔꯤꯛ ꯄ꯭ꯔꯣꯒ꯭ꯔꯦꯁꯟꯗꯣ ꯑꯩꯈꯣꯏ ꯍꯦꯟꯅ ꯒ꯭ꯌꯥꯟ ꯇꯥꯅꯕ꯫ ꯖꯤꯑꯣꯃꯦꯇ꯭ꯔꯤꯛ ꯄ꯭ꯔꯣꯒ꯭ꯔꯦꯁꯟꯒ ꯀꯩꯅꯣꯒ ꯈꯦꯠꯅꯔꯛꯏꯁꯦ ꯑꯇꯩ ꯅꯠꯇꯦꯕ꯫ ꯑꯦꯔꯤꯊꯃꯦꯇꯤꯛ ꯄ꯭ꯔꯣꯒ꯭ꯔꯦꯁꯟꯒ ꯑꯅꯤꯁꯦ ꯃꯥꯟꯅꯩ꯫ ꯅꯣꯏ ꯀ꯭ꯂꯥꯁ 10 ꯇꯧꯈꯤꯕ ꯑꯦꯔꯤꯊꯃꯦꯇꯤꯛ ꯄ꯭ꯔꯣꯒ꯭ꯔꯦꯁꯟꯗꯨꯒ ꯑꯗꯨꯝ ꯏꯃꯥꯟ ꯃꯥꯟꯅꯕ ꯄꯣꯠꯅꯤ꯫ ꯑꯗꯣ ꯈꯦꯠꯅꯔꯛꯏꯁꯦ, ꯑꯦꯔꯤꯊꯃꯦꯇꯤꯛ ꯄ꯭ꯔꯣꯒ꯭ꯔꯦꯁꯟꯗꯗꯤ ꯃꯊꯪꯒꯤ ꯇꯥꯔꯝ ꯐꯪꯅꯕ ꯍꯣꯠꯅꯕꯗ ꯑꯩꯈꯣꯏ ꯐꯤꯛꯁ ꯀꯟꯁꯇꯦꯟ ꯑꯃ, ꯀꯔꯤ ꯀꯧꯕ, ꯃꯃꯤꯡꯅ ꯀꯔꯤ ꯀꯧꯕ, ꯀꯃꯟ ꯗꯤꯐ꯭ꯔꯦꯟꯁ ꯀꯧꯕ ꯀꯟꯁꯇꯦꯟ ꯑꯃ ꯑꯗꯨꯝ ꯇꯤꯟꯁꯤꯟꯅꯔꯦ ꯍꯥꯏꯕꯅꯦ꯫ ꯐꯤꯛꯁ ꯚꯦꯂꯨ ꯑꯃ ꯃꯊꯪ ꯃꯊꯪ ꯇꯤꯟꯁꯤꯟꯅꯔꯒ ꯑꯣꯏꯔꯦ ꯍꯥꯏꯕꯅꯦ꯫ ꯑꯗꯨꯒ ꯑꯩꯈꯣꯏ ꯖꯤꯑꯣꯃꯦꯇ꯭ꯔꯤꯛ ꯄ꯭ꯔꯣꯒ꯭ꯔꯦꯁꯟꯗꯗꯤ ꯐꯤꯛꯁ ꯀꯟꯁꯇꯦꯟꯗꯣ ꯇꯤꯟꯁꯤꯟꯅꯔꯛꯄꯒꯤ ꯃꯍꯨꯠꯇ ꯀꯩ ꯇꯧꯔꯦꯕ? ꯃꯜꯇꯤꯄ꯭ꯂꯥꯏ ꯇꯧꯔꯦ ꯍꯥꯏꯕꯅꯦ꯫ ꯑꯗꯨꯒ ꯃꯃꯤꯡꯅ ꯀꯃꯟ ꯔꯦꯁꯤꯌꯣ ꯀꯧꯔꯦ꯫ ꯀꯩꯒꯤꯅꯣ ꯍꯥꯏꯀꯥꯟꯗ ꯑꯩꯈꯣꯏꯒꯤ APꯗꯗꯤ ꯑꯩꯈꯣꯏꯅ ꯐꯤꯛꯁ ꯚꯦꯂꯨꯗꯣ ꯄꯨꯊꯣꯛꯅꯕ ꯍꯣꯠꯅꯕꯗ ꯁꯤꯒꯤ ꯇꯥꯔꯝꯁꯤꯗꯒꯤ ꯃꯃꯥꯡꯒꯤ ꯇꯥꯔꯝꯗꯣ ꯈꯥꯏꯗꯣꯛꯑꯒ ꯐꯪꯈꯤꯕ ꯅꯠꯇ꯭ꯔꯣ? ꯑꯗꯣ GPꯗꯗꯤ, ꯖꯤꯑꯣꯃꯦꯇ꯭ꯔꯤꯛ ꯄ꯭ꯔꯣꯒ꯭ꯔꯦꯁꯟꯗꯗꯤ, ꯍꯧꯖꯤꯛꯀꯤ ꯐꯤꯛꯁ ꯀꯟꯁꯇꯦꯟꯗꯣ ꯐꯪꯅꯕ ꯍꯣꯠꯅꯕꯗ ꯀꯩ ꯇꯧꯋꯦꯕ? ꯁꯤꯒꯤ ꯇꯥꯔꯝꯗꯨꯗ ꯃꯃꯥꯡꯒꯤ ꯇꯥꯔꯝꯅ ꯗꯤꯚꯥꯏꯠ ꯇꯧꯊꯣꯛꯀꯅꯤ ꯍꯥꯏꯕꯗꯣ꯫ ꯌꯥꯔꯦꯀꯣ? ꯑꯗꯨꯅꯤ꯫ ꯑꯗꯣ ꯑꯩ ꯀꯩꯅꯣꯝꯇ ꯍꯪꯍꯧꯒꯦ, ꯅꯣꯏ ꯀꯩꯅꯣ ꯇꯧꯕꯁꯤꯕꯨ ꯑꯩꯅ ꯇꯥꯛꯄꯁꯨ ꯈꯤꯇꯪ ꯊꯨꯕ꯭ꯔꯥ ꯅꯠꯇ꯭ꯔꯒ ꯒ꯭ꯌꯥꯟ ꯇꯥꯗꯕ꯭ꯔꯥ, ꯀꯃꯥꯏꯅ ꯇꯧꯒꯦ ꯑꯝꯇ ꯍꯥꯏꯔꯛꯎꯅꯦ꯫ ꯊꯃꯣꯏ ꯁꯦꯡꯕ ꯄꯥꯎꯈꯨꯝ꯫ ꯊꯃꯣꯏ ꯁꯦꯡꯕ ꯄꯥꯎꯈꯨꯝ꯫ ꯁꯥꯔ, ꯒ꯭ꯌꯥꯟ ꯇꯥꯏꯕꯨ ꯍꯥꯏꯔꯁꯨ, ꯇꯥꯗꯦꯕꯨ ꯍꯥꯏꯔꯁꯨ, ꯈꯔ ꯈꯔ ꯇꯥꯏꯕꯨ ꯍꯥꯏꯔꯁꯨ, ꯈꯔ ꯈꯔ ꯇꯥꯗꯦꯕꯨ ꯍꯥꯏꯔꯁꯨ, ꯊꯃꯣꯏ ꯁꯦꯡꯕ ꯄꯥꯎꯈꯨꯝ ꯑꯝꯇ ꯄꯤꯅꯔꯛꯎꯅꯦ꯫ ꯍꯥꯏꯗꯤ ꯑꯩꯅ ꯄꯪꯇꯥꯛ ꯇꯥꯕ꯭ꯔꯥ, ꯅꯣꯏꯅ ꯒ꯭ꯌꯥꯟ ꯇꯥꯗꯕ꯭ꯔꯥ ꯈꯪꯗꯦꯕ꯫ ꯑꯝꯇ ꯅꯣꯏ ꯄꯥꯎꯈꯨꯝ ꯑꯝꯇ ꯄꯤꯕꯤꯔꯛꯎꯅꯦ꯫ ꯌꯦꯡꯁꯤꯅꯦ꯫ ꯑꯩ ꯉꯍꯥꯟ ꯇꯥꯛꯂꯛꯏꯁꯦ꯫ ꯑꯇꯩꯁꯨ ꯍꯥꯏꯅꯔꯣ? ꯑꯇꯩꯗꯤ? ꯑꯌꯥꯝꯕꯅ ꯀꯃꯦꯟꯗ ꯊꯨꯏ ꯊꯨꯏ ꯍꯥꯏꯖꯔꯦꯀꯣ꯫ ꯊꯨꯕꯁꯦ ꯑꯃꯨꯛ ꯀꯩꯅꯣ ꯇꯧꯔꯛꯄ ꯍꯥꯏꯇꯥꯔꯦ꯫ ꯍꯥꯏꯗꯤ ꯊꯨꯕꯁꯤꯗꯤ ꯑꯩ ꯇꯞꯅꯗꯤ ꯇꯥꯛꯑꯝꯕꯅꯦꯕ, ꯊꯨꯗ ꯌꯥꯔꯛꯇꯕꯒꯤ ꯊꯨꯔꯛꯄꯅꯦꯕ꯫ ꯀꯩꯒꯤꯅꯣ ꯍꯥꯏꯀꯥꯟꯗ, ꯃꯔꯨ ꯑꯣꯏꯅ ꯀꯣꯔꯁꯁꯤ NDAꯒꯤꯅꯦ ꯍꯥꯏꯔꯦꯀꯣ꯫ ꯑꯗꯨꯅ ꯀꯩꯅꯣꯁꯦ ꯑꯩꯈꯣꯏꯒꯤ ꯊꯨꯔꯤꯁꯦ ꯀꯩꯅꯣꯗꯗꯤ ꯈꯔ ꯊꯨꯔꯅꯤ, ꯊꯨꯕ ꯆꯤꯡꯉꯅꯦꯕ ꯀ꯭ꯂꯥꯁ 11 ꯀꯥꯕ ꯑꯉꯥꯡꯉꯩꯗꯗꯤ꯫ ꯍꯟꯗꯛꯇ 11 ꯀꯥꯖꯔꯛꯄ ꯑꯉꯥꯡꯁꯨ ꯌꯥꯎꯔꯤꯅꯦ ꯁꯤ ꯀꯣꯔꯁꯁꯤꯗ꯫ ꯃꯣꯏꯗꯗꯤ ꯐꯅꯌꯥꯝ ꯐꯅꯌꯥꯝ ꯊꯨꯔꯅꯤ꯫ ꯑꯗꯨꯒꯤꯅꯤ꯫ ꯈꯤꯇꯪ ꯊꯨꯔꯛꯑꯅꯤ꯫ ꯑꯗꯨꯅ ꯊꯨꯔꯦ ꯍꯥꯏꯕꯅꯤꯅ ꯈꯔ ꯈꯔ ꯇꯞ ꯇꯞ ꯇꯥꯛ ꯇꯥꯔꯦ꯫ ꯒ꯭ꯌꯥꯟ ꯇꯥꯗꯕ ꯌꯥꯎꯔꯁꯨ ꯅꯣꯏ ꯑꯗꯨꯝ ꯒ꯭ꯌꯥꯟ ꯇꯥꯗꯦ ꯍꯥꯏꯔꯛꯑꯣ꯫ ꯊꯨꯔꯝꯃꯤꯅ ꯈꯔ ꯈꯔ ꯇꯞ ꯇꯞ ꯇꯥꯛꯑꯁꯤ꯫ ꯑꯩꯁꯨ ꯊꯨꯗꯅꯕ ꯈꯔ ꯇꯞꯅ ꯍꯣꯠꯅꯔꯒꯦ꯫ ꯑꯗꯣ ꯊꯨꯕꯁꯤꯗꯤ, ꯊꯨꯕꯅ ꯀꯩꯅꯣ ꯇꯧꯕꯗꯨꯗꯤ ꯊꯨꯏ ꯍꯥꯏꯔꯛꯄ ꯌꯥꯗꯦꯀꯣ꯫ ꯑꯩ ꯀꯣꯏꯁꯟ ꯈꯔ ꯀꯥꯟꯕꯗꯨꯗꯤ꯫ ꯑꯗꯣ ꯀꯣꯏꯁꯟ ꯇꯞꯄꯗ, ꯀꯣꯏꯁꯟ ꯍꯣꯠꯄꯗ ꯁꯥꯔ ꯌꯥꯝ ꯊꯨꯏ ꯍꯥꯏꯕ ꯑꯃ, ꯒ꯭ꯌꯥꯟ ꯇꯥꯍꯧꯗꯦ ꯍꯥꯏꯕ ꯑꯃ, ꯑꯗꯨꯃ ꯈꯟꯅꯕ ꯌꯥꯏ꯫ ꯑꯗꯨ ꯅꯠꯇ꯭ꯔꯒꯅ ꯑꯩꯅ ꯀꯥꯜꯂꯤ ꯀꯣꯏꯁꯟꯉꯩꯗꯨꯗꯤ ꯀꯥꯟ ꯌꯥꯎꯅ ꯀꯥꯜꯂꯕꯅꯦꯕ꯫ ꯍꯥꯏꯗꯤ ꯑꯗꯨ ꯀꯣꯏꯁꯟ ꯃꯌꯥꯝꯗꯣ ꯍꯣꯠꯂ ꯂꯩ ꯌꯥꯄꯣꯟꯇꯦꯕ ꯑꯩꯈꯣꯏ꯫ ꯌꯥꯔꯦꯀꯣ? ꯅꯪ ꯅꯁꯥꯒꯤꯁꯨ, ꯅꯁꯥꯔꯣꯝꯗꯒꯤ ꯈꯔ ꯍꯣꯠꯅꯒꯗꯕꯅꯦꯕ, ꯈꯔ ꯇ꯭ꯔꯥꯏ ꯇꯧꯒꯗꯕꯅꯦꯕ꯫ ꯌꯥꯔꯦꯀꯣ? ꯅꯁꯥꯅ ꯈꯛꯇꯪ ꯍꯣꯠꯇꯕꯤ ꯁꯥꯇ꯭ꯔ ꯈꯛꯇꯪꯅ ꯍꯣꯠꯀꯦꯗꯤ ꯌꯥꯔꯣꯏ꯫ ꯀꯩꯅꯣ, ꯑꯣꯖꯥꯅ ꯈꯛꯇꯪ ꯍꯣꯠꯀꯦꯗꯤ ꯌꯥꯔꯣꯏ꯫ ꯑꯗꯨꯅ ꯑꯩꯅ ꯀꯥꯟ ꯌꯥꯎꯔꯤꯗꯨꯗꯤ, ꯀꯥꯜꯂꯤꯗꯨꯗꯤ ꯀꯥꯟ ꯌꯥꯎ ꯀꯥꯜꯂꯤꯅꯤ꯫ ꯅꯣꯏ ꯅꯁꯥꯅ ꯑꯗꯨꯗꯤ ꯇ꯭ꯔꯥꯏ ꯇꯧꯖꯧ, ꯅꯁꯥꯅ ꯍꯣꯠꯆꯧ꯫ ꯌꯥꯔꯦꯀꯣ? ꯅꯁꯥꯅ ꯍꯣꯠꯆꯧ꯫ ꯑꯗꯨꯒ ꯄꯔꯥ ꯇꯥꯛꯄ ꯃꯇꯝꯗ, "ꯑꯦ, ꯊꯨꯏ ꯁꯥꯔ, ꯀꯣꯏꯁꯟꯗꯣ ꯍꯣꯠꯄꯗ ꯌꯥꯝ ꯊꯨꯏ, ꯈꯪꯍꯧꯗ꯭ꯔꯦ" ꯍꯥꯏꯕꯗꯨꯗꯤ ꯀꯩꯁꯨ ꯀꯥꯏꯗꯦ꯫ ꯑꯗꯨꯒꯤꯗꯤ ꯑꯗꯨꯗꯤ ꯑꯩꯒꯤ ꯏꯔꯥꯜꯅꯤ꯫ ꯌꯥꯔꯦꯀꯣ? ꯑꯩꯅ ꯂꯥꯜꯂꯤꯅꯦ ꯑꯗꯨꯗꯤ꯫ ꯑꯩ ꯍꯥꯏꯅꯤꯡꯉꯤꯁꯦ ꯒ꯭ꯌꯥꯟ ꯇꯥꯏꯀꯣ? ꯑꯗꯨꯒ ꯑꯩꯅ ꯀꯣꯏꯁꯟ ꯀꯥꯜꯂꯤꯗꯨ, ꯈꯔ ꯀꯥꯜꯂꯤꯗꯨꯗꯤ ꯀꯥꯟ ꯌꯥꯎꯅ ꯀꯥꯜꯂꯕꯅꯤ꯫ ꯀꯩꯒꯤꯅꯣ ꯍꯥꯏꯀꯥꯟꯗ ꯑꯗꯨꯗꯣ ꯅꯣꯏꯗ, ꯅꯣꯏꯁꯨ ꯍꯣꯠꯆꯖꯅꯣꯅ ꯑꯩꯈꯣꯏ ꯇꯧꯔꯤꯅꯤ꯫ ꯅꯪꯅ ꯅꯁꯥꯅ ꯈꯔꯁꯨ ꯍꯣꯠꯆꯧ꯫ ꯑꯗꯨꯒ ꯅꯪ ꯈꯪꯗꯕ ꯌꯥꯎꯔꯛꯄꯗꯣ ꯒ꯭ꯔꯨꯞꯇ ꯊꯥꯒꯠꯂꯛꯑꯣ꯫ ꯑꯩꯈꯣꯏ ꯀꯩꯅꯣ ꯍꯣꯠꯃꯤꯟꯅꯔꯛꯀꯅꯤ, ꯑꯩꯅꯁꯨ ꯍꯣꯠꯂꯛꯀꯅꯤ, ꯑꯗꯨꯝ ꯀꯩꯅꯣ ꯇꯧꯔꯛꯀꯅꯤ꯫ ꯌꯥꯔꯦꯀꯣ? ꯑꯗꯨꯃꯥꯏꯅ ꯇꯧꯔꯁꯤ꯫ ꯑꯗꯨ ꯑꯣꯏꯇꯥꯔꯗꯤ ꯑꯩ ꯍꯧꯖꯤꯛ ꯑꯩꯈꯣꯏ GP ꯇꯧꯈ꯭ꯔꯦ, GP ꯈꯦꯠꯅꯕꯗꯣ ꯈꯪꯈ꯭ꯔꯦ꯫ ꯁꯝ ꯁ꯭ꯄꯦꯁꯤꯌꯦꯜ ꯁꯦꯔꯤꯁ, GPꯗꯁꯨ ꯑꯩꯈꯣꯏꯅ ꯍꯥꯏꯐꯦꯠ ꯔꯤꯃꯥꯏꯟ ꯇꯧꯕ ꯃꯇꯝꯗ ꯀꯔꯤꯅꯣ ꯍꯥꯏꯀꯥꯟꯗ, GPꯗ ꯍꯥꯏꯐꯦꯠ ꯔꯤꯃꯥꯏꯟ ꯇꯧꯕ ꯃꯇꯝꯗ APꯒꯤ ꯑꯗꯨꯃꯥꯏꯅ ꯍꯥꯏꯐꯦꯠ ꯁꯝꯃꯔꯥꯏꯁ ꯃꯆꯥ ꯑꯃ ꯄꯤꯔꯝꯁꯤꯀꯣ꯫ APꯒ GPꯒꯁꯦ ꯀꯌꯥꯝ ꯈꯦꯠꯅꯕꯅꯣ ꯁꯦ? ꯑꯗꯨꯅ AP GPꯁꯤꯗꯤ ꯅꯣꯏ ꯀ꯭ꯂꯥꯁ 10ꯗꯁꯨ ꯈꯜꯂꯝꯒꯅꯤꯗ, ꯀ꯭ꯂꯥꯁ 10ꯗꯒꯤ APꯗꯒꯤ ꯍꯪꯉꯛꯄ ꯀꯣꯏꯁꯟ ꯈꯨꯝꯕ ꯉꯝꯗ꯭ꯔꯗꯤ ꯑꯗꯨ ꯑꯉꯥꯡꯗꯣ ꯀ꯭ꯂꯥꯁ 10 ꯐꯖꯅ ꯇꯝꯃꯛꯇ꯭ꯔꯕꯅꯤꯀꯣ꯫ APꯗ ꯈ꯭ꯋꯥꯏ ꯂꯥꯏꯕ ꯆꯦꯞꯇꯔꯗ AP ꯍꯥꯏꯅꯩꯅꯤ ꯀ꯭ꯂꯥꯁ 10ꯗ꯫ ꯀ꯭ꯂꯥꯁ 10ꯗ APꯗꯒꯤ ꯍꯪꯅꯤꯡꯕ ꯀꯣꯏꯁꯟ ꯑꯃ ꯂꯣꯏ ꯈꯨꯝꯃꯒꯦ ꯂꯩ ꯉꯝꯒꯗꯕꯅꯤ, ꯑꯗꯨ ꯅꯠꯇ꯭ꯔꯗꯤ ꯑꯇꯩ ꯆꯦꯞꯇꯔ ꯑꯝꯇ ꯈꯨꯝ ꯉꯝꯃꯣꯏ꯫ AP ꯍꯥꯏꯁꯦ ꯈ꯭ꯋꯥꯏ ꯂꯥꯏꯕ ꯆꯦꯞꯇꯔ ꯀ꯭ꯂꯥꯁ 10ꯗ꯫ ꯌꯥꯔꯦꯀꯣ, APꯃꯨꯛ ꯂꯥꯏꯕ ꯂꯩꯇꯦ꯫ ꯀꯩꯒꯤꯅꯣ ꯍꯥꯏꯀꯥꯟꯗ ꯃꯉꯣꯟꯗ ꯀꯩꯝꯇ ꯀꯟꯁꯦꯞ ꯀ꯭ꯂꯤꯌꯥꯔ ꯑꯣꯏꯗꯕ, ꯑꯔꯨꯕ ꯀꯟꯁꯦꯞ ꯑꯝꯇ ꯌꯥꯎꯗꯦꯕ꯫ ꯑꯗꯨꯒ ꯆꯞ ꯃꯥꯟꯅꯩ, GPꯁꯨ ꯆꯞ ꯃꯥꯟꯅꯩꯕ꯫ ꯀꯔꯤꯝꯇ GPꯗ ꯀꯔꯤꯝ ꯂꯨꯅꯤꯡꯉꯥꯏ ꯂꯩꯇꯦꯕ꯫ ꯌꯥꯔꯦꯀꯣ? ꯑꯗꯣ APꯒ GPꯒꯗꯤ ꯄꯦꯔꯦꯂꯦꯜ ꯀꯟꯁꯦꯞꯅꯦ ꯍꯥꯏꯕꯗꯣ, ꯍꯥꯏꯗꯤ ꯑꯗꯨꯝ ꯑꯅꯤꯗꯣ ꯑꯗꯨꯝ ꯏꯃꯥꯟ ꯃꯥꯟꯅꯔ ꯆꯠꯄ ꯉꯥꯛꯇꯅꯦꯕ꯫ ꯑꯗꯨꯅ APꯗ ꯂꯥꯏꯕ ꯑꯗꯨꯃꯥꯏꯅ GPꯗꯁꯨ ꯂꯥꯏꯕ꯫ ꯑꯗꯣ ꯀꯣꯏꯁꯟꯗ, ꯀꯣꯏꯁꯟ ꯃꯥꯅ ꯑꯔꯨ ꯑꯔꯨꯕ ꯈꯔ ꯂꯩꯈꯠ ꯂꯩꯈꯠꯂ ꯍꯪꯕ ꯈꯔꯗꯤ ꯌꯥꯎꯏꯀꯣ꯫ ꯅꯣꯏꯒꯤꯁꯤ GP ꯀꯣꯏꯁꯟ 30ꯃꯨꯛꯅꯦ ꯌꯥꯎꯔꯤꯗꯣ꯫ ꯑꯩꯅ ꯈꯔ ꯈꯛꯇꯪ ꯍꯣꯠꯈ꯭ꯔꯦꯅ꯫ ꯑꯗꯨ ꯌꯥꯎꯏ꯫ ꯑꯗꯨ ꯅꯪꯅ ꯀꯩꯅꯣ, ꯈꯤꯇꯪ ꯂꯩꯈꯠꯂꯦ ꯍꯥꯏꯗꯣ ꯅꯪꯅ ꯋꯥꯟꯁ ꯍꯣꯠꯄ ꯉꯝꯗ꯭ꯔꯦ ꯈꯜꯂꯁꯦꯕ꯫ ꯑꯗꯨ ꯅꯪꯅ ꯑꯁ, ꯑꯟꯁꯔꯁꯤ ꯀꯃꯥꯏꯅ ꯇꯧꯕꯗꯅꯣ ꯅꯪ ꯑꯟꯁꯔꯗꯣ ꯊꯤꯔꯦ꯫ ꯑꯗꯨꯒ ꯑꯟꯁꯔꯗꯣ ꯍꯦꯛ ꯈꯪ ꯀꯥꯟꯗ, "ꯑꯣ, ꯁꯤꯗꯤ ꯁꯨꯃꯥꯏꯅ ꯍꯣꯠꯄꯕꯨ ꯑꯣꯏꯔꯦꯅ" ꯑꯗꯨꯝ ꯂꯥꯏꯒꯗꯕ ꯄꯣꯠꯅꯦ꯫ ꯌꯦꯡꯁꯦ꯫ ꯑꯗꯣ APꯒ GPꯒꯒꯤ ꯑꯩꯈꯣꯏꯒꯤ ꯍꯥꯏꯐꯦꯠ ꯁꯃꯔꯤ ꯍꯥꯏꯇꯥꯔꯦ꯫ APꯗꯗꯤ ANꯒꯤ ꯚꯦꯂꯨꯁꯦ, nth ꯇꯥꯔꯝꯁꯦ ꯀꯩꯅꯦꯕ? AN minus, A plus ꯀꯩ ꯍꯥꯏꯈꯤꯕ? A plus n minus 1d ꯍꯥꯏꯕꯗꯣ꯫ ꯌꯥꯔꯦꯀꯣ, GPꯗꯗꯤ ꯀꯩ ꯍꯥꯏꯈꯤꯕ? ANꯒꯤ ꯚꯦꯂꯨꯗꯣ ꯀꯩ ꯍꯥꯏꯕ? AN minus 1 ꯍꯥꯏꯕꯗꯣ꯫ ꯁꯣꯔꯤ꯫ AR to the power n minus 1 ꯍꯥꯏꯕꯗꯣ꯫ ꯒ꯭ꯌꯥꯟ ꯇꯥꯏꯀꯣ? ꯍꯥꯏꯗꯤ n ꯇꯥꯔꯝꯗꯣ, ꯖꯦꯅꯔꯦꯜ ꯇꯥꯔꯝꯗꯣ꯫ ꯑꯗꯒꯤ APꯗ ꯐꯣꯔꯃꯨꯂꯥꯉꯩꯗꯣ ꯀꯩꯅꯣ? ꯁꯤ ꯂꯩꯔꯦ꯫ ꯑꯗꯒꯤ sum of the first n term, SN꯫ SNꯒꯤ ꯚꯦꯂꯨꯗꯣ ꯅꯣꯏ ꯀ꯭ꯂꯥꯁ 10 ꯇꯧꯔꯛꯄꯗꯣ n by 2 twice A plus n minus 1d꯫ ꯌꯥꯔꯦꯀꯣ? ꯑꯗꯨꯒ ꯁꯣꯝꯗꯅ SNꯒꯤ ꯚꯦꯂꯨꯗꯣ ꯀꯩ ꯍꯥꯏꯈꯤꯕ? ꯉꯔꯥꯡ ꯍꯥꯏꯈꯤꯕꯗꯣ꯫ A R to the power n minus 1 by R minus 1꯫ ꯃꯥꯏ ꯐꯣꯔꯃꯨꯂꯥꯁꯦ ꯑꯅꯤ ꯂꯩꯈꯤꯕꯅꯦ꯫ ꯐꯣꯔꯃꯨꯂꯥꯁꯦ ꯑꯍꯨꯝ ꯂꯩꯍꯟꯕꯕꯨ ꯌꯥꯏ꯫ ꯑꯩꯅ ꯅꯣꯏꯗ ꯀꯩꯅꯣ ꯅꯍꯥꯟꯒꯤꯗꯣ ꯀꯩꯅꯣ ꯇꯧꯍꯝꯗ꯭ꯔꯦ꯫ ꯑꯍꯨꯝ ꯂꯩꯍꯟꯕꯕꯨ ꯌꯥꯏ꯫ ꯑꯃꯅ ꯀꯩ, ꯁꯤꯁꯦ, ꯑꯃꯅ 1 minus r to the power n, ꯌꯦꯡꯉꯨꯀꯣ, by r minus 1꯫ ꯌꯥꯔꯦꯀꯣ? ꯑꯃꯅ ꯀꯩꯗꯧꯔꯕ? Rn꯫ ꯁꯤ ꯀꯔꯤꯒꯤꯅꯣ ꯍꯥꯏꯁꯦ? ꯁꯤꯒꯤꯗꯤ ꯅꯪ ꯈꯪꯈ꯭ꯔꯦ꯫ ꯀꯔꯝ ꯀꯥꯟꯗ ꯁꯤꯁꯦ rꯒꯤ ꯚꯦꯂꯨꯅ 1 ꯑꯣꯏꯀꯥꯟꯗ ꯁꯤ ꯐꯣꯔꯃꯨꯂꯥꯁꯦ ꯇꯥꯈꯤꯕꯅꯦ꯫ ꯁꯣꯔꯤ, an ꯍꯥꯏꯕꯅꯤꯀꯣ ꯁꯦ꯫ ꯁꯣꯔꯤ, an꯫ Rꯒꯤ ꯚꯦꯂꯨꯅ 1 ꯑꯣꯏꯀꯥꯟꯗ ꯁꯤ ꯐꯣꯔꯃꯨꯂꯥꯁꯦ ꯇꯥꯈꯤꯕꯅꯤꯀꯣ꯫ ꯑꯩꯈꯣꯏ ꯇꯧꯈ꯭ꯔꯦ ꯁꯤꯃꯗꯤ꯫ ꯑꯗꯣ ꯐꯣꯔꯃꯨꯂꯥ ꯑꯅꯤ ꯊꯣꯛꯂꯛꯏꯁꯦ ꯀꯩꯒꯤꯅꯣꯕ? ꯐꯣꯔꯃꯨꯂꯥ ꯁꯤꯁꯤꯃꯁꯨ ꯇꯧꯈꯤꯕꯅꯤ꯫ ꯁꯤꯁꯤꯅ rꯒꯤ ꯚꯦꯂꯨꯗꯣ 1 ꯇꯥꯗ꯭ꯔꯀꯥꯟꯗ꯫ ꯑꯗꯣ rꯒꯤ ꯚꯦꯂꯨ 1 ꯇꯥꯗꯕꯗꯣ, rꯒꯤ ꯚꯦꯂꯨꯁꯤꯅ 1ꯗꯩ ꯄꯤꯛꯑꯀꯥꯟꯗ ꯍꯥꯏꯌꯣꯕ ꯁꯤꯁꯤꯅ꯫ Rꯒꯤ ꯚꯦꯂꯨꯁꯦ is less than 1, 1ꯗꯩ ꯄꯤꯛꯑꯀꯥꯟꯗ꯫ ꯀꯩꯒꯤꯅꯣ ꯍꯥꯏꯀꯥꯟꯗ ꯅꯦꯒꯦꯇꯤꯞ ꯇꯥꯔꯛꯇꯅꯕ ꯇꯧꯕ ꯋꯥꯅꯤ ꯇꯣ꯫ Rꯒꯤ ꯚꯦꯂꯨꯁꯤꯅ 1ꯗꯩ ꯄꯤꯛ ꯇꯥꯔꯗꯤ ꯇꯨ, ꯁꯣꯔꯤ, rꯒꯤ ꯚꯦꯂꯨꯁꯤꯅ 1ꯗꯩ ꯆꯥꯎꯀꯥꯟꯗ ꯍꯥꯏꯕꯅꯦ꯫ Rꯒꯤ ꯚꯦꯂꯨꯁꯤꯅ 1ꯗꯩ ꯆꯥꯎꯀꯥꯟꯗ, ꯒ꯭ꯔꯦꯇꯔ ꯗꯦꯟ 1꯫ ꯀꯩꯒꯤꯅꯣ? Rꯒꯤ ꯚꯦꯂꯨꯁꯤꯅ 1ꯗꯩ ꯆꯥꯎ ꯇꯥꯔꯗꯤ r minus 1 ꯍꯥꯏꯁꯦ ꯅꯪ ꯄꯣꯖꯤꯇꯤꯞ ꯅꯝꯕꯔ ꯉꯥꯛꯇ ꯊꯣꯛꯂꯛꯀꯅꯦꯕ꯫ ꯍꯥꯏꯗꯤ rꯁꯦ 1ꯗꯩ ꯆꯥꯎꯕꯅꯦ ꯂꯧꯈ꯭ꯔꯦꯅ, ꯑꯗꯨ ꯑꯣꯏꯗꯤ 1ꯗꯩ ꯆꯥꯎꯕ ꯃꯁꯤꯡ ꯑꯃꯗꯒꯤ 2 ꯑꯣꯏꯔꯝꯕ ꯌꯥꯏ, 3 ꯑꯣꯏꯔꯝꯕ ꯌꯥꯏ, ꯑꯗꯒꯤ ꯅꯪ 1 ꯈꯥꯏꯗꯣꯛꯇꯣꯏꯅꯦꯕ, ꯑꯗꯨ ꯑꯣꯏꯗꯤ ꯄꯣꯖꯤꯇꯤꯞ ꯅꯝꯕꯔ ꯇꯥꯔꯗꯤ꯫ ꯁꯤ, ꯑꯗꯨꯒ rꯒꯤ ꯚꯦꯂꯨꯁꯤꯅ ꯀꯔꯤꯒꯨꯝꯕ 1ꯗꯩ ꯄꯤꯛꯑꯝ ꯇꯥꯔꯕ, ꯏꯐ rꯒꯤ ꯚꯦꯂꯨꯁꯤꯅ 1ꯗꯩ ꯄꯤꯛꯑꯝ ꯇꯥꯔꯕ, ꯅꯪ ꯉꯁꯥꯏ, ꯑꯣ, ꯐꯣꯔꯃꯨꯂꯥꯁꯦ ꯑꯣꯟꯅ ꯇꯩꯅꯔꯦꯍꯦ ꯑꯩꯅ ꯄꯥꯜꯂꯤꯁꯦ꯫ ꯁꯤꯗ 1 ꯃꯥꯏꯅꯁ r ꯂꯥꯛꯀꯗꯕ꯫ ꯌꯥꯔꯦꯀꯣ, ꯐꯣꯔꯃꯨꯂꯥ ꯑꯅꯤ ꯈꯦꯠꯅꯕꯁꯦ ꯌꯦꯡꯉꯣ, ꯑꯍꯥꯟꯕꯒꯤ ꯑꯅꯤ ꯈꯦꯠꯅꯕꯁꯦ꯫ A r to the power n minus 1 by r minus 1꯫ ꯌꯥꯔꯦꯀꯣ, ꯁꯤꯗꯅ a 1 minus ꯂꯥꯛꯄ, ꯁꯤꯗꯅ 1 minus r to the power n by 1 minus r꯫ ꯁꯤ ꯐꯣꯔꯃꯨꯂꯥ ꯑꯅꯤꯁꯦ ꯀꯔꯝ ꯀꯔꯝꯕ ꯁꯤꯖꯤꯟꯅꯒꯦ ꯍꯥꯏ ꯀꯥꯟꯗ, ꯁꯤꯁꯤꯅ 1 ꯃꯥꯏꯅꯁ ꯍꯥꯏꯔꯛꯄ ꯅꯠꯇ꯭ꯔꯥ? 1 minus r to the power n ꯍꯥꯏꯕ ꯅꯠꯇ꯭ꯔꯥ? ꯑꯗꯨꯅ rꯒꯤ ꯚꯦꯂꯨꯁꯦ ꯀꯔꯤ ꯇꯧꯍꯜꯂꯣꯕ? 1ꯗꯩ ꯄꯤꯛꯍꯜꯂꯣꯕ꯫ R is less than 1꯫ ꯀꯔꯤꯒꯤꯅꯣ? ꯑꯩꯅ ꯍꯧꯖꯤꯛ ꯍꯥꯏꯕꯗꯣ ꯄꯣꯖꯤꯇꯤꯞ ꯅꯝꯕꯔ ꯇꯥꯛꯅꯕ꯫ Rꯒꯤ ꯚꯦꯂꯨꯁꯦ 1ꯗꯩ ꯄꯤꯛ ꯇꯥꯔꯗꯤ, ꯇꯨ 1 ꯃꯥꯏꯅꯁ r ꯍꯥꯏꯔꯛꯄ ꯃꯇꯝꯗ ꯑꯗꯨꯝ ꯅꯪ ꯄꯣꯖꯤꯇꯤꯞ ꯅꯝꯕꯔ ꯊꯣꯛꯂꯛꯀꯅꯦꯕ꯫ ꯌꯥꯔꯦꯀꯣ? ꯁꯤꯁꯤꯅ r minus 1 ꯍꯥꯏꯔꯕꯅꯤꯅ rꯗꯒꯤ 1 ꯈꯥꯏꯗꯣꯔꯛꯇꯣꯏꯅꯤꯅ rꯒꯤ ꯚꯦꯂꯨꯗꯣ 1ꯗꯩ ꯆꯥꯎꯍꯜꯂꯣꯕ꯫ R is greater than 1꯫ ꯌꯥꯔꯦꯀꯣ? ꯃꯥꯏꯗꯤ ꯐꯣꯔꯃꯨꯂꯥ ꯁꯨꯃꯥꯏꯅ ꯑꯍꯨꯝ ꯂꯩꯈ꯭ꯔꯦ꯫ ꯁꯤ ꯐꯣꯔꯃꯨꯂꯥ ꯑꯍꯨꯝ ꯂꯩꯈ꯭ꯔꯦꯀꯣ꯫ ꯑꯗꯣ rꯒꯤ ꯚꯦꯂꯨꯅ 1 ꯇꯥ ꯇꯥꯔꯗꯤ ꯁꯤ ꯐꯣꯔꯃꯨꯂꯥ ꯑꯅꯤ ꯄꯥꯟꯕ ꯌꯥꯔꯛꯇ꯭ꯔꯦ꯫ ꯀꯩꯒꯤꯅꯣ? Rꯒꯤ ꯚꯦꯂꯨꯅ 1 ꯇꯥꯕ ꯍꯥꯏꯁꯦ ꯃꯈꯥꯗ 1 ꯃꯥꯏꯅꯁ 1 ꯊꯣꯛꯂꯛꯑꯅꯦꯕ꯫ ꯁꯣꯝꯗ ꯁꯤ ꯑꯅꯤꯃꯛꯇ 1 ꯃꯥꯏꯅꯁ 1, ꯃꯈꯥꯗ 0, 1 ꯃꯥꯏꯅꯁ 1, ꯃꯈꯥꯗ 0 ꯊꯣꯛꯄꯗꯤ ꯌꯥꯗꯦꯗꯅ꯫ ꯑꯗꯨꯅꯤ꯫ ꯑꯗꯨꯒ ꯑꯦꯔꯤꯊꯃꯦꯇꯤꯛ ꯃꯤꯟ ꯍꯥꯏꯔꯒꯅ ꯀꯩ ꯍꯥꯏꯒꯦꯕ? ꯑꯦꯔꯤꯊꯃꯦꯇꯤꯛ ꯃꯤꯟ ꯍꯥꯏ ꯇꯥꯔꯗꯤ ꯅꯪꯒꯤ ꯃꯁꯤꯡ ꯑꯅꯤꯗꯨ ꯊꯤꯟꯖꯤꯟꯅꯔꯣ, ꯑꯗꯨ 2ꯅ ꯌꯦꯜꯂꯣ ꯍꯥꯏꯕ꯫ ꯖꯤꯑꯣꯃꯦꯇ꯭ꯔꯤꯛ ꯃꯤꯟ ꯍꯥꯏ ꯇꯥꯔꯗꯤ ꯀꯩ ꯍꯥꯏꯒꯦꯕ? ꯖꯤꯑꯣꯃꯦꯇ꯭ꯔꯤꯛ ꯃꯤꯟ ꯍꯥꯏ ꯇꯥꯔꯗꯤ ꯔꯨꯠ ꯑꯣꯚꯔ AB ꯍꯥꯏꯕꯅꯦ꯫ ꯌꯥꯔꯦꯀꯣ? ꯑꯗꯨꯒ ꯑꯩꯈꯣꯏ ꯁꯤ ꯈꯛꯇꯪꯅꯤ ꯂꯩꯒꯤꯗꯣ꯫ ꯁꯤ ꯈꯛꯇꯪꯅꯤ ꯂꯩꯒꯤꯗꯣ꯫ ꯑꯗꯣ ꯃꯔꯨꯑꯣꯏꯅ ꯑꯩꯈꯣꯏꯅ ꯍꯧꯖꯤꯛ ꯁꯤꯖꯤꯟꯅꯔꯛꯇꯣꯏꯁꯦ ꯁꯤꯉꯩꯁꯤ, ꯁꯤꯒꯤ ꯑꯅꯤꯁꯨꯕ ꯐꯣꯔꯃꯨꯂꯥ, SNꯒꯤ ꯐꯣꯔꯃꯨꯂꯥ ꯁꯤꯖꯤꯟꯅꯔꯅꯤ꯫ ꯁꯤ SNꯒꯤ ꯐꯣꯔꯃꯨꯂꯥꯁꯤꯕꯨ ꯒ꯭ꯌꯥꯟ ꯇꯥꯕ꯭ꯔꯣ? ꯑꯝꯇ ꯍꯥꯏꯅꯔꯣ꯫ ꯍꯥꯏꯗꯤ ꯑꯍꯨꯝ ꯊꯣꯛꯂꯛꯏꯁꯦ, ꯐꯣꯔꯃꯨꯂꯥ ꯑꯍꯨꯝ ꯊꯣꯛꯂꯛꯏꯁꯦ꯫ Rꯒꯤ ꯚꯦꯂꯨꯗꯨꯅ 1ꯗꯒꯤ ꯆꯥꯎ ꯇꯥꯔꯗꯤ R minus 1ꯒꯤ ꯐꯣꯔꯃꯨꯂꯥ ꯁꯤꯖꯤꯟꯅꯔꯛꯀꯅꯤ꯫ Rꯒꯤ ꯚꯦꯂꯨꯗꯨꯅ 1ꯗꯒꯤ ꯄꯤꯛ ꯇꯥꯔꯗꯤ 1 ꯃꯥꯏꯅꯁ R ꯁꯤꯖꯤꯟꯅꯔꯛꯀꯅꯤ꯫ ꯀꯩꯒꯤꯅꯣ ꯍꯥꯏꯀꯥꯟꯗ ꯄꯣꯖꯤꯇꯤꯚ ꯅꯝꯕꯔ ꯑꯣꯏꯍꯟꯅꯕꯅ꯫ ꯑꯗꯣ Rꯒꯤ ꯚꯦꯂꯨꯅ 1 ꯑꯣꯏꯇꯥꯔꯗꯤ AN ꯍꯥꯏꯔꯛꯀꯅꯤ꯫ ꯁꯤ ꯐꯣꯔꯃꯨꯂꯥ ꯗꯤꯔꯥꯏꯚꯦꯁꯟꯗꯤ ꯉꯍꯥꯟ ꯇꯧꯈꯤꯕꯅꯤꯀꯣ꯫ ꯁꯤꯃ ꯌꯥꯔꯦ꯫ ꯅꯪ ꯐꯣꯔꯃꯨꯂꯥꯁꯦ ꯐꯥꯔꯣ꯫ ꯁꯤ ꯒ꯭ꯌꯥꯟ ꯇꯥꯕ꯭ꯔꯣ? ꯑꯇꯩꯗꯤ ꯒ꯭ꯌꯥꯟ ꯇꯥꯕ꯭ꯔꯣ? ꯁꯤ ꯐꯣꯔꯃꯨꯂꯥꯁꯤꯕꯣ, ꯁꯤ SNꯒꯤ ꯐꯣꯔꯃꯨꯂꯥꯁꯤꯕꯣ ꯍꯧꯖꯤꯛ ꯁꯤꯖꯤꯟꯅꯔꯗꯨꯅꯦ ꯁꯦ꯫ ꯑꯗꯣ ꯁꯝ ꯁ꯭ꯄꯦꯁꯤꯌꯦꯜ ꯉꯁꯤ ꯇꯧꯗꯣꯏꯁꯦ ꯁꯝ ꯁ꯭ꯄꯦꯁꯤꯌꯦꯜ ꯁꯦꯔꯤꯁ ꯍꯥꯏꯕ꯫ ꯁꯦꯀ꯭ꯋꯦꯟꯁꯀ ꯁꯦꯔꯤꯁꯀ ꯈꯦꯠꯅꯕ ꯈꯪꯉꯦꯀꯣ? ꯁꯦꯀ꯭ꯋꯦꯟꯁ ꯍꯥꯏ ꯇꯥꯔꯗꯤ ꯅꯪ ꯃꯁꯤꯡꯗꯣ ꯃꯊꯪ ꯃꯊꯪ ꯀꯃꯥ ꯀꯣꯠꯂ ꯏꯔꯛꯇꯣꯏꯅꯦ꯫ ꯌꯥꯔꯦꯀꯣ? ꯁꯦꯔꯤꯁ ꯍꯥꯏ ꯇꯥꯔꯗꯤ ꯀꯩꯗꯧꯔꯕ? ꯅꯪ ꯃꯁꯤꯡꯗꯣ ꯃꯊꯪ ꯃꯊꯪ ꯀꯃꯥ ꯀꯣꯠꯂ ꯏꯔꯛꯇꯣꯏꯅꯦ꯫ ꯌꯥꯔꯦꯀꯣ? ꯑꯗꯨꯒ ꯁꯦꯀ꯭ꯋꯦꯟꯁ ꯍꯥꯏꯔꯒꯅ ꯍꯥꯏꯕ꯫ ꯑꯗꯨ ꯁꯦꯔꯤꯁ ꯍꯥꯏꯔꯒꯅ ꯀꯔꯤ ꯍꯥꯏꯗꯧꯕ? ꯅꯪ ꯊꯤꯟꯖꯤꯟꯅꯔꯣꯕ꯫ ꯅꯪ ꯁꯦꯀ꯭ꯋꯦꯟꯁꯇꯣ ꯊꯤꯟꯖꯤꯟꯅꯔꯣꯕ꯫ ꯑꯗꯨꯅꯦꯕ ꯁꯦꯔꯤꯁ ꯍꯥꯏꯁꯦ꯫ ꯌꯥꯔꯦꯀꯣ? ꯁꯦꯔꯤꯁꯇꯗꯤ ꯅꯪ ꯊꯤꯟꯖꯤꯟꯅꯔꯣ ꯍꯥꯏꯕꯅꯦ꯫ ꯑꯗꯨ ꯁꯝ ꯁ꯭ꯄꯦꯁꯤꯌꯦꯜ ꯁꯦꯔꯤꯁ ꯑꯩꯈꯣꯏ ꯉꯁꯤ ꯇꯧꯗꯣꯏ ꯇꯣꯄꯤꯛꯁꯦ, ꯁꯝ ꯁ꯭ꯄꯦꯁꯤꯌꯦꯜ ꯁꯦꯔꯤꯁ꯫ ꯑꯍꯥꯟꯕꯗ, ꯑꯍꯥꯟꯕ ꯁꯦꯔꯤꯁꯇ ꯅꯣꯏꯅ ꯇꯝꯈꯤꯕꯗ, ꯅꯣꯏ ꯀ꯭ꯂꯥꯁ 10ꯗ ꯇꯧꯔꯛꯄ ꯒꯥꯎꯁ ꯍꯥꯏꯕ ꯑꯉꯥꯡꯗꯨꯅ ꯄꯨꯊꯣꯛꯈꯤꯅ ꯑꯩ ꯅꯣꯏꯗꯁꯨ ꯍꯥꯏꯕꯗꯣ, 1 ꯄ꯭ꯂꯁ 2 plus 3 plus 4 plus 5 plus dot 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 up to n ꯕꯨꯛ ꯊꯤꯟꯖꯤꯟꯅꯕꯒꯤ ꯐꯣꯜꯁꯦ ꯀꯌꯥ ꯇꯥꯏ ꯍꯥꯏꯕ? ꯀꯅꯥ ꯈꯪꯉꯝꯃꯤ? N into n plus 1 by 2 ꯍꯥꯏꯕꯗꯣ꯫ ꯒꯥꯎꯁꯅ ꯄꯨꯊꯣꯛꯈꯤꯕ ꯁꯤ ꯂꯣꯏ ꯈꯪꯉꯤꯀꯣ? ꯁꯤꯗꯤ ꯀ꯭ꯂꯥꯁ 10ꯗ ꯑꯗꯨꯝ ꯇꯧꯔꯛꯑꯕ ꯄꯣꯠꯅꯤ꯫ ꯍꯧꯖꯤꯛꯅ ꯑꯦꯛꯁꯇ꯭ꯔꯥ ꯑꯅꯤ ꯑꯃ ꯍꯥꯞꯄꯛꯀꯅꯤ꯫ ꯑꯅꯤꯁꯨꯕꯗꯅ 1 ꯄ꯭ꯂꯁ 2 ꯄ꯭ꯂꯁ 3 ꯄ꯭ꯂꯁ ꯍꯥꯏꯕꯒꯤ ꯃꯍꯨꯠꯇ 1 square plus 2 square plus 3 square plus 4 square plus 5 square plus dot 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 plus n square ꯐꯥꯎ ꯂꯥꯛꯄ꯫ ꯁꯤꯒꯤ ꯚꯦꯂꯨꯅ ꯀꯌꯥ ꯇꯥꯅꯤ ꯍꯥꯏ ꯀꯥꯟꯗ n, n plus 1, twice n plus 1 by 6꯫ ꯁꯤꯗ ꯐꯥꯈꯤꯕ ꯐꯣꯔꯃꯨꯂꯥ ꯑꯗꯨꯃꯥꯏꯅ ꯅꯪ ꯁꯤꯁꯨ ꯐꯥ ꯇꯥꯔꯦ꯫ ꯌꯥꯔꯦꯀꯣ, ꯐꯣꯔꯃꯨꯂꯥꯅꯤ꯫ ꯅꯪ ꯄ꯭ꯔꯨꯐ ꯕꯥꯏ ꯃꯦꯊꯃꯦꯇꯤꯀꯦꯜ ꯏꯟꯗꯛꯁꯟꯅ ꯄ꯭ꯔꯨꯐ ꯇꯧꯔꯁꯨ ꯌꯥꯏ, ꯑꯗꯣ ꯄ꯭ꯔꯨꯐꯇꯨꯗꯤ ꯈꯜꯂꯨꯔꯅꯨ꯫ ꯄ꯭ꯔꯨꯐꯇꯣ ꯀꯩꯁꯨ ꯈꯜꯂꯨꯔꯅꯨ, ꯀꯩꯁꯨ ꯏꯝꯄꯣꯔꯇꯦꯟ ꯑꯣꯏꯗꯦ꯫ 1 cube plus 2 cube plus 3 cube plus 4 cube plus 5 cube, ꯁꯤ ꯁꯨꯝ ꯂꯥꯛꯄꯁꯤꯅ ꯀ꯭ꯌꯨꯕ ꯑꯣꯏꯅ ꯂꯥꯛꯇꯥꯔꯕ, n ꯀ꯭ꯌꯨꯕꯄꯨ꯫ ꯁꯤꯗꯤ ꯀꯩꯒ ꯆꯞ ꯃꯥꯟꯅꯒꯅꯤ ꯍꯥꯏꯒ ꯁꯤ ꯐꯣꯔꯃꯨꯂꯥꯁꯤ ꯂꯥꯛꯑꯦ꯫ ꯉꯁꯥꯏꯒꯤ 1 plus 2 plus 3 plus 4 up to n ꯕꯨꯛꯁꯦ n into n plus 1 by 2 ꯑꯣꯏꯈꯤꯕ ꯅꯠꯇ꯭ꯔꯣ? ꯑꯗꯨꯗ ꯁ꯭ꯀ꯭ꯋꯦꯔ ꯀꯥꯕꯤꯔ ꯂꯣꯏꯔꯦ꯫ ꯑꯗꯨꯅ n, n plus 1 ꯁꯤ ꯐꯣꯔꯃꯨꯂꯥꯁꯤ ꯂꯥꯛꯑꯦ, ꯑꯍꯥꯟꯕꯒꯤ ꯐꯣꯔꯃꯨꯂꯥꯁꯤ ꯐꯥ ꯇꯥꯔꯗꯤ ꯕꯥꯏ 2 ꯍꯥꯏꯕ ꯅꯠꯇ꯭ꯔꯥ? ꯕꯥꯏ 2 ꯁꯤꯔ ꯅꯪꯅ ꯁꯤꯗ ꯁ꯭ꯀ꯭ꯋꯦꯔ ꯀꯥꯕꯤꯔ ꯂꯣꯏꯔꯦ꯫ ꯁꯤꯒꯤ ꯐꯣꯔꯃꯨꯂꯥ, ꯑꯍꯥꯟꯕꯒꯤ ꯐꯣꯔꯃꯨꯂꯥ ꯁ꯭ꯀ꯭ꯋꯦꯔ ꯀꯥ ꯂꯣꯏꯔꯦ꯫ ꯁꯤ ꯐꯣꯔꯃꯨꯂꯥ ꯑꯍꯨꯝꯁꯤ ꯐꯥ ꯉꯝꯒꯗ꯭ꯔꯣ ꯑꯝꯇ ꯍꯥꯏꯔꯣ꯫ ꯉꯝꯒꯗ꯭ꯔꯣ ꯑꯝꯇ ꯍꯥꯏꯅꯔꯣ꯫ ꯑꯗꯨꯅ ꯁꯤ ꯐꯣꯔꯃꯨꯂꯥꯁꯤ ꯀꯃꯥꯏꯅꯁꯨ ꯏꯕ ꯌꯥꯒꯦ ꯍꯥꯏ ꯀꯥꯟꯗ summation i going from 1 till n, ꯁꯤꯗ i ꯁꯨꯃꯥꯏꯅ ꯏꯕ ꯌꯥꯏ꯫ ꯉꯝꯅꯤꯀꯣ ꯂꯣꯏꯅꯕ? ꯇꯣ ꯁꯤ ꯐꯣꯔꯃꯨꯂꯥꯁꯦ ꯁꯨꯃꯥꯏꯅ ꯏꯕ ꯌꯥꯏꯀꯣ, ꯁꯤ ꯌꯥꯅꯤꯡꯕ꯭ꯔꯣ ꯁꯤꯕꯣ? ꯍꯥꯏꯗꯤ ꯁꯤꯒꯤ ꯑꯍꯥꯟꯕꯩꯁꯦ iꯒꯤ ꯚꯦꯂꯨꯁꯦ 1ꯗꯩꯅ n ꯕꯨꯛ ꯆꯠꯂꯣ ꯍꯥꯏꯕꯅꯦ꯫ ꯑꯗꯨ ꯑꯣꯏꯇꯥꯔꯗꯤ ꯁꯝꯃꯦꯁꯟꯅ, ꯁꯤ ꯁꯤꯝꯕꯣꯜ ꯑꯁꯥꯡꯕꯁꯦ ꯁꯝꯃꯦꯁꯟꯅ ꯁꯤꯟꯖꯜꯂꯛꯄ ꯋꯥꯅꯤꯗ꯫ ꯑꯗꯣ iꯒꯤ ꯚꯦꯂꯨ 1, 2, 3, 4, 5 ꯁꯨꯝ ꯆꯠꯂꯒ n ꯕꯨꯛ ꯆꯠꯇꯣꯏꯅꯦ, ꯇꯤꯟꯖꯟꯅꯗꯣꯏꯅꯦ꯫ ꯆꯞ ꯃꯥꯟꯅꯩꯀꯣ? ꯁꯤꯒꯤꯁꯤꯗꯤ ꯀꯃꯥꯏꯅ ꯏꯔꯅꯤ? ꯁꯤꯁꯨ ꯆꯞ ꯃꯥꯟꯅꯩ꯫ Summation i going from 1 till n i squareꯅ ꯂꯥꯛꯑꯅꯤ ꯁꯤꯗꯤ꯫ Iꯒꯤ ꯚꯦꯂꯨꯁꯦ 1 ꯍꯥꯞꯀꯥꯟꯗ 1 ꯁ꯭ꯀ꯭ꯋꯦꯔ, 2 ꯍꯥꯞꯀꯥꯟꯗ 2 ꯁ꯭ꯀ꯭ꯋꯦꯔ, ꯄ꯭ꯂꯁ 3 ꯍꯥꯞꯀꯥꯟꯗ 3 ꯁ꯭ꯀ꯭ꯋꯦꯔ, 4 ꯁ꯭ꯀ꯭ꯋꯦꯔ, n ꯕꯨꯛ ꯆꯠꯂꯣ꯫ ꯌꯥꯔꯦꯀꯣ, ꯁꯤꯁꯤꯅ ꯀꯩ ꯍꯥꯏꯅꯤ? Summation i going from 1 till n i cube꯫ ꯑꯁꯤꯕꯨ ꯈꯪꯗ꯭ꯔꯗꯤ ꯂꯣꯏꯔꯦ, ꯍꯤꯌꯥꯏꯂꯦꯟ꯫ ꯁꯤ ꯑꯁꯨꯝ ꯂꯥꯏꯕꯁꯤꯕꯨ ꯈꯪꯗ꯭ꯔꯗꯤ꯫ ꯁꯤ iꯒꯤ ꯚꯦꯂꯨꯁꯦ, i is going from 1 till n ꯍꯥꯏꯕꯅꯦ꯫ iꯁꯦ 1ꯗꯩꯅ n ꯕꯨꯛ ꯆꯠꯂꯣ ꯍꯥꯏꯕ, 1, 2, 3, 4, n book ꯆꯠꯂꯣ ꯍꯥꯏꯕ꯫ ꯑꯗꯨꯒ i ꯈꯛꯇꯪ ꯂꯩꯔꯃꯤꯅ iꯗ ꯁꯨꯝ ꯍꯥꯞꯆꯤꯜꯂꯒ, ꯑꯗꯨ ꯁꯝꯃꯦꯁꯟ ꯍꯥꯏꯁꯦ ꯅꯪꯅ ꯑꯦꯕ꯭ꯔꯤ ꯇꯥꯔꯝ, ꯅꯪꯅ iꯁꯦ 1 ꯂꯩꯔꯦ, ꯃꯊꯪ 2 ꯂꯥꯛꯄ, ꯃꯊꯪ 3 ꯂꯥꯛꯄ, ꯑꯗꯨꯃꯥꯏꯅ ꯑꯦꯕ꯭ꯔꯤ ꯅꯪꯅ ꯆꯦꯟꯖ ꯇꯧꯔꯛꯄ ꯈꯨꯗꯤꯡꯒꯤ, ꯔꯟꯅꯤꯡ ꯈꯨꯗꯤꯡꯒꯤ ꯌꯨ ꯑꯦꯗ ꯄ꯭ꯂꯁ, ꯄ꯭ꯂꯁ ꯊꯝꯕꯤꯌꯨ ꯍꯥꯏꯕꯅꯤ꯫ ꯁꯝꯃꯦꯁꯟ ꯍꯥꯏꯁꯦ, ꯁꯤꯒꯃꯥ ꯅꯣꯇꯦꯁꯟ ꯍꯥꯏꯁꯦ ꯄ꯭ꯂꯁ ꯊꯝꯃꯨ ꯍꯥꯏꯕꯅꯤ꯫ ꯑꯁꯤ ꯈꯛꯇꯪꯅꯦ, ꯑꯇꯩ ꯅꯠꯇꯦ꯫ ꯑꯁꯤꯗꯅ i square ꯍꯥꯏꯕꯅꯤꯅ iꯒꯤ ꯚꯦꯂꯨꯗꯣ 1 ꯍꯥꯞꯄꯣ, 1 ꯁ꯭ꯀ꯭ꯋꯦꯔ ꯂꯩꯔꯦ꯫ ꯃꯊꯪꯅ 2 ꯍꯥꯞꯄꯅꯤ, 3 ꯍꯥꯞꯄꯅꯤ, 4 ꯍꯥꯞꯄꯅꯤ, ꯃꯊꯪ ꯃꯊꯪ ꯍꯥꯞꯇꯣꯏꯅꯤ꯫ n book ꯆꯠꯂꯣꯕ ꯑꯗꯣ, n ꯍꯥꯏꯁꯦ n book ꯆꯠꯂꯣ꯫ ꯑꯗꯨꯒ ꯃꯔꯛ ꯃꯔꯛꯇꯗꯤ ꯄ꯭ꯂꯁ ꯍꯥꯞꯄꯤꯌꯨ꯫ ꯁꯤꯒꯃꯥꯅ ꯍꯥꯏꯁꯦ ꯀꯩꯝꯇ ꯅꯠꯇꯦ, ꯃꯔꯛ ꯃꯔꯛꯇ ꯄ꯭ꯂꯁ ꯍꯥꯞꯄꯤꯌꯨ ꯁꯤꯅꯦꯕ꯫ ꯑꯗꯣ 1 ꯍꯥꯞꯀꯥꯟꯗ 1 ꯁ꯭ꯀ꯭ꯋꯦꯔ, i square ꯍꯥꯏꯕꯅꯤꯅ꯫ ꯌꯥꯔꯦꯀꯣ? ꯑꯗꯒꯤ 2 ꯍꯥꯞꯀꯥꯟꯗ 2 ꯁ꯭ꯀ꯭ꯋꯦꯔ, 3 ꯍꯥꯞꯀꯥꯟꯗ 3 ꯁ꯭ꯀ꯭ꯋꯦꯔ꯫ ꯑꯗꯣ ꯃꯔꯛ ꯃꯔꯛꯇꯗꯤ ꯄ꯭ꯂꯁ ꯍꯥꯞꯄꯤꯌꯣꯕ ꯁꯤꯒꯃꯥꯅ ꯍꯥꯏꯁꯦ꯫ ꯒ꯭ꯌꯥꯟ ꯇꯥꯏꯀꯣ ꯁꯦ? ꯁꯤ ꯑꯍꯨꯝꯁꯦ ꯒ꯭ꯌꯥꯟ ꯇꯥꯔꯅꯤꯀꯣ? ꯁꯤ ꯑꯍꯨꯝꯁꯤꯒꯤ ꯃꯔꯝꯗꯅꯦ ꯉꯁꯤ ꯅꯩꯅꯗꯣꯏꯁꯦ꯫ ꯑꯗꯣ ꯁꯤꯒꯤ ꯃꯇꯥꯡꯗ, ꯁ꯭ꯄꯦꯁꯤꯌꯦꯜ ꯁꯦꯔꯤꯁꯀꯤ ꯃꯇꯥꯡꯗ ꯔꯥꯃꯥꯅꯨꯖꯟꯒꯤ ꯌꯥꯝ ꯐꯖꯕ ꯋꯥꯔꯤ ꯑꯃ ꯂꯩꯍꯧꯒꯦꯀꯣ꯫ ꯑꯩꯅ ꯑꯩꯈꯣꯏ ꯉꯥꯎꯖꯕ ꯃꯦꯊꯃꯦꯇꯤꯁꯤꯌꯥꯟꯗ ꯔꯥꯃꯥꯅꯨꯖꯟꯁꯨ ꯑꯃꯅꯦ꯫ ꯌꯥꯝ ꯐꯖꯕ ꯍꯥꯏꯇꯥꯔꯦ꯫ ꯃꯥꯁꯦ ꯑꯩꯈꯣꯏꯒꯤ ꯏꯟꯗꯤꯌꯥꯗꯗꯤ ꯃꯇꯝꯗꯨꯗ ꯃꯥꯅ, ꯃꯥꯒꯤ ꯃꯀꯣꯛꯁꯤꯗꯤ ꯃꯥꯃꯨꯛ ꯂꯩꯕ ꯂꯩꯇ꯭ꯔꯦ, ꯃꯥꯃꯨꯛ ꯂꯥꯏꯔꯤꯛ ꯍꯩꯕ ꯂꯩꯇ꯭ꯔꯦ, ꯃꯦꯠꯁ ꯂꯤꯡꯕ ꯂꯩꯇ꯭ꯔꯦ꯫ ꯃꯥꯗꯤ ꯃꯦꯠꯁꯁꯦ ꯆꯥꯛꯀ ꯇꯣꯠꯂ ꯆꯥꯔꯦ ꯍꯥꯏꯕꯁꯦ ꯃꯃꯪꯗ ꯃꯦꯠꯁ ꯎꯔꯕꯅꯤ꯫ ꯂꯥꯏꯅ ꯃꯃꯪꯗ ꯐꯣꯔꯃꯨꯂꯥ ꯄꯤ ꯍꯥꯏꯔꯕꯅꯤ ꯃꯥꯗꯤ ꯃꯇꯝꯗꯨꯗ꯫ ꯑꯗꯨ ꯃꯥꯁꯦ ꯊꯕꯛꯁꯦ ꯂꯩꯇꯕ, ꯃꯥꯁꯦ ꯃꯗ꯭ꯔꯥꯁꯇꯩꯅꯦꯕ꯫ ꯑꯩ ꯃꯅꯤꯄꯨꯔ ꯅꯠꯇꯦ, ꯏꯟꯗꯤꯌꯥꯗꯗꯤ ꯃꯇꯝꯗꯨꯗ ꯑꯪꯀ ꯍꯩꯕ ꯃꯤꯁꯨ ꯂꯩꯇꯕꯀꯣ, ꯀꯥ ꯍꯦꯟꯅ ꯑꯪꯀꯒꯤ ꯂꯝꯗ ꯆꯥꯎꯈꯠꯇꯕ꯫ ꯑꯗꯣ ꯃꯥꯁꯦ ꯌꯥꯝ ꯋꯥꯅ, ꯍꯥꯏꯗꯤ ꯃꯍꯩꯗꯤ ꯌꯥꯝ ꯍꯩꯖꯔꯦ꯫ ꯃꯍꯩ ꯍꯩꯕ ꯍꯥꯏꯇꯥꯔꯗꯤ, BA, MA ꯂꯣꯏꯔꯕ, PhD ꯂꯣꯏꯔꯕ, ꯀꯩꯅꯣ ꯂꯣꯏꯔꯕ ꯃꯤꯗꯨ ꯅꯠꯇꯦꯀꯣ꯫ ꯃꯍꯩ ꯍꯩꯕ ꯍꯥꯏꯇꯥꯔꯗꯤ ꯃꯥꯗꯤ ꯀ꯭ꯂꯥꯁ 12ꯄꯨ ꯄꯥꯁ ꯇꯧꯔꯝꯃꯣꯏ꯫ ꯌꯥꯔꯦꯀꯣ, ꯔꯥꯃꯥꯅꯨꯖꯟꯗꯤ ꯀ꯭ꯂꯥꯁ 12ꯄꯨ ꯄꯥꯁ ꯇꯧꯔꯝꯃꯣꯏ꯫ ꯑꯗꯨꯒꯤ ꯃꯍꯩꯔꯣꯝꯗꯨꯗꯣ ꯅꯠꯇꯕ, ꯃꯁꯥꯒꯤ ꯃꯍꯩ ꯂꯤꯡꯖꯔꯕ ꯍꯥꯏꯇꯥꯔꯦ, ꯃꯁꯥꯒꯤ ꯃꯍꯩ, ꯃꯀꯣꯛ ꯂꯩꯖꯕ, ꯃꯍꯩ ꯍꯩꯖꯕ ꯃꯤꯅꯦ, ꯑꯦꯀꯥꯗꯃꯤꯛꯀꯤ ꯋꯥ ꯅꯠꯇꯕ꯫ ꯑꯗꯨꯒ ꯃꯥꯒꯤ ꯇꯦꯂꯦꯟꯁꯤꯗꯤ ꯎꯠꯐꯝꯁꯦ ꯀꯔꯤꯝꯇ ꯂꯩꯇ꯭ꯔꯕ꯫ ꯌꯥꯔꯦꯀꯣ, ꯃꯥꯒꯤ ꯇꯦꯂꯦꯟꯁꯤꯗꯤ ꯎꯠꯐꯝ ꯀꯅꯥꯝ ꯂꯩꯇ꯭ꯔꯕ, ꯍꯥꯏꯗꯤ ꯃꯥꯒꯤ ꯇꯦꯂꯦꯟꯁꯦ ꯈꯪꯕꯤꯅꯕ ꯀꯅꯥꯝ ꯂꯩꯇ꯭ꯔꯕ꯫ ꯑꯗꯨꯅ ꯃꯥꯅ ꯇꯧꯔꯤꯁꯦ ꯈꯪꯕ꯭ꯔꯥ? ꯃꯥꯅ ꯏꯕ ꯂꯥꯏꯔꯤꯛ ꯃꯌꯥꯝꯗꯣ ꯑꯪꯀꯒꯤ ꯑꯗꯨ ꯄꯨꯔ ꯄꯨꯔꯒ ꯃꯤꯒꯤ ꯑꯣꯐꯤꯁꯉꯩꯗ ꯆꯠꯂ ꯆꯠꯂꯒ, "ꯑꯩ ꯂꯥꯏꯔꯤꯛ ꯁꯤ ꯑꯪꯀ ꯌꯥꯝ ꯂꯤꯡꯉꯤ, ꯑꯪꯀ ꯍꯣꯠꯄ ꯌꯥꯝ ꯍꯩ, ꯑꯩ ꯊꯕꯛ ꯆꯥꯅꯕ ꯑꯝꯇ ꯄꯤꯕꯤꯌꯣꯅ" ꯀꯣꯏꯆꯠ ꯆꯠꯂꯤꯅꯦ꯫ ꯑꯗꯣ ꯀꯅꯥꯝꯇꯅ ꯄꯤꯕꯤꯗ꯭ꯔꯤꯅꯤ, ꯀꯥꯟꯅꯗꯦ, ꯁꯤꯗꯤ ꯀꯥꯟꯅꯗ꯭ꯔꯦꯅ꯫ ꯕ꯭ꯔꯤꯇꯤꯁ ꯂꯩꯕ ꯃꯇꯝꯁꯨ ꯑꯣꯏꯕ꯫ ꯑꯗꯩꯗꯤ ꯃꯥ ꯀꯃꯥꯏꯅ ꯇꯧꯒꯦꯗ, ꯃꯥ ꯊꯕꯛ ꯑꯃ ꯐꯪꯉꯦ, ꯀꯩꯅꯣ, ꯏꯟꯗꯤꯌꯥ ꯃꯆꯥ ꯑꯃꯅ ꯍꯥꯞꯄꯒ꯫ ꯑꯗꯨꯒ ꯃꯥꯒꯤ ꯀꯩꯅꯣ ꯃꯌꯥꯝꯁꯦ ꯃꯥꯅ ꯃꯄꯥꯟ ꯂꯝꯗ ꯏꯪꯂꯟꯗ ꯊꯥꯅꯤꯡꯉꯦꯕ, ꯃꯥꯒꯤ ꯋꯥꯛ ꯃꯌꯥꯝꯁꯦ꯫ ꯑꯗꯨ ꯊꯥꯏꯕ, ꯀꯌꯥ ꯀꯌꯥ ꯊꯥꯏꯕ, ꯃꯤ ꯃꯌꯥꯝꯅ ꯑꯦꯛꯁꯦꯞ ꯇꯧꯕꯤꯗꯦꯕ꯫ ꯃꯥꯏꯗꯣ ꯑꯅꯩꯕ ꯉꯥꯛꯇꯅꯤꯀꯣ ꯃꯉꯣꯟꯗ ꯌꯥꯎꯔꯤꯗꯨꯗꯤ꯫ ꯑꯗꯨ ꯑꯣꯏꯇꯥꯔꯁꯨ ꯏꯟꯗꯤꯌꯥꯗꯩꯅꯤ, ꯏꯟꯗꯤꯌꯥꯗꯗꯤ ꯑꯃꯨꯕ ꯖꯥꯇꯤꯒꯤ ꯀꯥꯡꯂꯨꯞꯇꯒꯤ ꯀꯩꯅꯣ ꯊꯥꯔꯛꯄꯅꯤ ꯈꯣꯠꯂꯛꯄꯅꯤ, ꯕ꯭ꯂꯦꯛ ꯏꯟꯗꯤꯌꯥꯟ ꯍꯥꯏꯔꯝꯃꯤꯅ ꯃꯇꯝꯗꯨꯗ꯫ ꯑꯗꯨꯅ ꯊꯧꯁꯥꯕꯤꯔꯝꯗꯦꯕ꯫ ꯑꯗꯣ ꯀꯩꯅꯣ ꯀꯧꯕ ꯅꯨꯄꯥ ꯑꯃꯅ, ꯍꯥꯔꯗꯤ ꯌꯥꯔꯦꯀꯣ, ꯍꯥꯔꯗꯤ ꯀꯧꯕ ꯅꯨꯄꯥ ꯑꯃꯅ, ꯄ꯭ꯔꯣꯐꯦꯁꯔ ꯑꯐꯥꯎꯕ, ꯃꯦꯊꯃꯦꯇꯤꯁꯤꯌꯥꯟ ꯑꯐꯥꯎꯕ, ꯅꯣꯏꯁꯨ ꯍꯥꯔꯗꯤꯒꯁꯦ ꯇꯝꯃꯛꯈꯤꯅꯤꯀꯣ, ꯍꯥꯔꯗꯤ, ꯔꯥꯃꯥꯅꯨꯖꯟ ꯍꯥꯔꯗꯤ ꯅꯝꯕꯔꯒ ꯂꯩꯅꯦ꯫ ꯍꯥꯔꯗꯤ ꯀꯧꯕ ꯅꯨꯄꯥꯁꯤꯅ ꯀꯃꯥꯏꯅ ꯇꯧꯒꯦꯗ, ꯃꯥꯅ ꯂꯟꯗꯟ, ꯏꯪꯂꯟꯗ ꯊꯥꯕꯁꯤꯗ ꯔꯥꯃꯥꯅꯨꯖꯟꯅ ꯁꯨꯃꯥꯏꯅ ꯏꯔꯛꯄ ꯍꯥꯏꯇꯥꯔꯦ꯫ ꯍꯥꯏꯗꯤ ꯂꯟꯗꯟꯗ ꯊꯥꯏꯁꯦ ꯏꯆꯝ ꯆꯝꯕ ꯄꯣꯠ ꯅꯠꯇꯦ, ꯃꯥꯒꯤ ꯐꯖ ꯐꯖꯕ ꯄꯣꯠꯇꯣ ꯊꯥꯔꯤꯅꯦ꯫ ꯍꯥꯏꯗꯤ ꯃꯤꯅ ꯄꯥꯝ ꯇꯥꯔꯗꯤ, ꯃꯦꯊꯃꯦꯇꯤꯁꯤꯌꯥꯟ ꯑꯐꯥꯎꯕꯅ ꯄꯥꯝ ꯇꯥꯔꯗꯤ ꯃꯉꯣꯟꯗ ꯄꯩꯁꯥ ꯄꯤꯕꯤꯒꯅꯤ, ꯅꯠꯇ꯭ꯔꯒ ꯃꯥ ꯀꯧꯈꯠꯂꯛꯑꯒ ꯃꯥꯅ ꯏꯔꯤ ꯃꯌꯥꯝꯗꯣ ꯄ꯭ꯔꯤꯊꯤꯕꯤ ꯁꯤꯟ ꯊꯨꯡꯕ ꯈꯪꯍꯟꯒꯅꯤ, ꯃꯥꯁꯨ ꯐꯥꯎꯔꯅꯤ ꯈꯟꯖꯗꯅ ꯊꯥꯖꯩꯅꯦꯕ ꯔꯥꯃꯥꯅꯨꯖꯟꯗꯤ꯫ ꯑꯗꯨꯗ ꯍꯥꯔꯗꯤꯅ ꯌꯥꯝ ꯏꯟꯇꯔꯦꯁꯇꯤꯡ ꯑꯣꯏꯈꯤꯕ ꯄꯣꯠ ꯑꯃ ꯊꯦꯡꯅꯩꯌꯦꯕ ꯔꯥꯃꯥꯅꯨꯖꯟꯅ ꯊꯥꯔꯛꯄ ꯃꯇꯝꯗ꯫ ꯂꯦꯇꯔ ꯆꯤꯊꯤ ꯊꯥꯔꯛꯏꯅꯤꯀꯣ, 1 + 2 + 3 +, ꯌꯥꯔꯦꯀꯣ, 3 + 4 + 5 + dot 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 dot, infinity ꯐꯥꯎ ꯇꯤꯟꯖꯟꯅꯕꯁꯦ꯫ ꯁꯨꯝ ꯇꯤꯟꯖꯟꯅꯈ꯭ꯔꯕꯅꯤꯀꯣ꯫ ꯉꯁꯥꯏꯗꯤ nꯗ ꯂꯣꯏꯕꯅꯤꯀꯣ꯫ ꯇꯨ ꯈꯦꯠꯅꯩꯁꯦ, ꯑꯅꯤꯁꯦ ꯈꯦꯠꯅꯩꯁꯦ ꯌꯦꯡꯉꯨ ꯇꯨ꯫ ꯉꯁꯥꯏ ꯐꯣꯔꯃꯨꯂꯥꯗꯨꯗꯤ 1 + 2 + 3 + 4 ꯇꯤꯜ nꯗ ꯂꯣꯏꯕꯅꯤꯀꯣ꯫ ꯑꯗꯣ ꯔꯥꯃꯥꯅꯨꯖꯟꯒꯤꯁꯤꯗꯤ nꯗ ꯂꯣꯏꯔꯣꯏ꯫ ꯃꯥꯏꯗꯤ ꯏꯟꯐꯥꯏꯅꯥꯏꯠ ꯍꯥꯏꯕ, ꯃꯥꯏꯗꯤ ꯑꯗꯨꯝ ꯂꯣꯏꯈꯝ ꯅꯥꯏꯗꯕꯤ ꯆꯠꯄ꯫ ꯍꯧꯖꯤꯛꯀꯤꯗꯨꯗꯤ nꯗ ꯂꯣꯏꯕꯅꯤꯀꯣ, ꯅꯣꯏ ꯈꯪꯒꯗꯕ, nꯗ ꯂꯣꯏꯕꯅꯤ꯫ ꯁꯤꯗꯤ nꯗ ꯂꯣꯏꯗꯦ, ꯁꯤꯗꯤ ꯏꯟꯐꯥꯏꯅꯥꯏꯠ ꯆꯠꯀꯗꯕ꯫ ꯁꯤꯁꯦ -1/12 ꯇꯥꯏ ꯍꯥꯏꯕ꯫ ꯁꯤꯗ ꯐꯨꯡꯉꯥꯎ ꯉꯥꯎꯈꯤꯕꯅꯦꯕ꯫ ꯀꯔꯤꯒꯤꯅꯣ ꯁꯤꯗ ꯉꯥꯎꯔꯤꯁꯦ? ꯍꯧꯖꯤꯛ ꯍꯥꯔꯗꯤ ꯍꯥꯏꯕ ꯑꯐꯥꯎꯕ ꯃꯦꯊꯃꯦꯇꯤꯁꯤꯌꯥꯟꯁꯦ ꯔꯥꯃꯥꯅꯨꯖꯟ ꯁꯤ ꯎꯕꯗ ꯉꯥꯎꯈꯤꯕꯅꯦꯕ꯫ ꯀꯔꯤꯗꯅꯣ ꯉꯥꯎꯔꯤꯁꯦ ꯈꯪꯕ꯭ꯔꯥ? ꯅꯪ ꯁꯤꯗ 12 ꯑꯝꯇ ꯄꯨꯔꯤꯅꯧꯅꯦ꯫ 12ꯅ ꯄꯨꯔꯤꯅꯤ, ꯕꯣꯠ ꯁꯥꯏꯠ 12ꯅ ꯄꯨꯔꯤꯅꯤ ꯇꯥꯔꯗꯤ 12 1 ꯏꯁ 12, ꯁꯤ 12 ꯇꯥꯈ꯭ꯔꯅꯤ, ꯄ꯭ꯂꯁ ꯁꯤꯗꯤ 24 ꯇꯥꯈ꯭ꯔꯅꯤ, ꯁꯤꯗꯤ 26 ꯇꯥꯈ꯭ꯔꯅꯤ, ꯁꯨꯝ ꯆꯠꯈ꯭ꯔꯅꯤ ꯅꯠꯇ꯭ꯔꯣ ꯁꯦ? ꯁꯨꯝ ꯆꯠꯈ꯭ꯔꯅꯤ꯫ ꯑꯗꯨꯒ ꯁꯨꯝ ꯇꯤꯟꯖꯅꯈ꯭ꯔꯅꯤ꯫ ꯑꯗꯣ ꯁꯣꯝꯗꯗꯤ ꯃꯥꯏꯅꯁ 1 ꯇꯥꯔꯅꯦꯕ, ꯍꯥꯏꯗꯤ 12 into minus 1 by 12 into 12 ꯇꯥꯔꯅꯤ꯫ ꯕꯣꯠ ꯁꯥꯏꯠ, ꯕꯣꯠ ꯂꯦꯐ ꯑꯦꯟ ꯔꯥꯏꯠ 12ꯅ ꯄꯨꯔ ꯃꯜꯇꯤꯄ꯭ꯂꯥꯏ ꯇꯧꯕꯅꯤꯀꯣ꯫ ꯌꯥꯔꯦꯀꯣ? ꯑꯗꯨ ꯃꯥꯒꯤ ꯁꯝꯁꯤꯅ, ꯃꯥꯒꯤ ꯁꯤꯁꯤꯅ ꯍꯥꯏꯅꯤꯡꯉꯤꯁꯦ ꯀꯩꯝꯇ ꯅꯠꯇꯦꯕ꯫ ꯅꯪ ꯑꯍꯥꯟꯕ ꯅꯨꯃꯤꯠꯇ ꯂꯨꯄꯥ 12 ꯁꯦꯞ ꯇꯧꯔꯦꯕ꯫ ꯔꯣꯁꯅꯤꯅ ꯑꯩꯉꯣꯟꯗ ꯂꯨꯄꯥ 12 ꯅꯨꯃꯤꯠ ꯈꯨꯗꯤꯡꯒꯤ ꯄꯩꯁꯥꯁꯦ ꯁꯨꯝ ꯁꯦꯞ ꯇꯧꯕ ꯔꯣꯁꯅꯤꯅ꯫ ꯂꯨꯄꯥ 12 ꯑꯩꯉꯣꯟꯗ ꯉꯁꯤ ꯄꯤꯔꯝꯃꯦꯕ꯫ ꯍꯌꯦꯡꯅ ꯑꯃꯨꯛ 24, ꯂꯨꯄꯥ 24 ꯄꯤꯗꯣꯏꯅꯦꯕ ꯔꯣꯁꯅꯤꯅ꯫ ꯃꯊꯪꯅ ꯑꯃꯨꯛ ꯁꯤ 36 ꯑꯣꯏꯗꯣꯏ ꯑꯣꯏꯔꯝꯒꯅꯤ꯫ ꯃꯊꯪꯅ ꯑꯃꯨꯛ 36 ꯄꯤꯔꯅꯦꯕ, 12ꯅ ꯄꯨꯔꯤꯅꯕꯅꯤꯀꯣ꯫ ꯃꯊꯪꯅ ꯀꯌꯥ ꯑꯣꯏꯔꯅꯤ? 12ꯇ 4 ꯄꯨꯔꯤ ꯇꯥꯔꯗꯤ 48꯫ ꯌꯥꯔꯦꯀꯣ? ꯁꯨꯝ ꯁꯨꯃꯥꯏꯅ ꯁꯨꯝ ꯇꯤꯟꯖꯅꯕ꯫ ꯅꯨꯡꯇꯤꯒꯤ ꯁꯦꯚꯤꯡ ꯇꯧꯕ ꯄꯩꯁꯥꯁꯦ ꯑꯩꯉꯣꯟꯗ ꯄꯤꯔ ꯄꯤꯔꯒ ꯁꯦꯚꯤꯡ ꯇꯧꯕ꯫ ꯁꯨꯝ ꯇꯤꯟꯖꯅꯕꯗꯣ, ꯑꯗꯣ ꯏꯟꯐꯥꯏꯅꯥꯏꯠꯂꯤ ꯃꯦꯅꯤ ꯅꯪ ꯇꯤꯟꯖꯅꯔ ꯃꯇꯨꯡꯗ ꯀꯌꯥ ꯇꯥꯔꯛꯀꯅꯦꯕ? ꯂꯥꯁꯇ ꯃꯥꯏꯅꯁ 1 ꯇꯥ ꯂꯩꯔꯝꯕꯅꯦ꯫ ꯄꯩꯁꯥ ꯌꯥꯝ ꯌꯥꯝꯃꯝꯗꯣꯏꯒ ꯃꯥꯟꯗ꯭ꯔꯣ? ꯅꯪ ꯁꯨꯝ ꯇꯤꯟꯖꯅꯔꯛꯄ ꯍꯥꯏꯁꯦ ꯌꯦꯡꯉꯨꯇꯣ꯫ ꯄꯩꯁꯥ ꯌꯥꯝ ꯌꯥꯝꯃꯝꯗꯣꯏꯒ ꯃꯥꯟꯗ꯭ꯔꯣ? ꯍꯌꯦꯡ ꯅꯪꯗꯤ ꯅꯨꯡꯇꯤꯒꯤ ꯁꯨꯝ ꯄꯩꯁꯥꯗꯣ ꯁꯨꯝ ꯗꯕꯜ ꯗꯕꯜ 2ꯅ ꯍꯦꯟꯀꯠꯂꯒ, 2ꯅ ꯍꯦꯟꯀꯠꯄ ꯅꯠꯇꯦ, ꯁꯨꯝ 2ꯅ ꯍꯦꯟꯀꯠꯄꯗꯒꯤ ꯍꯦꯟꯅ ꯀꯟꯅ ꯅꯪ ꯁꯦꯚꯤꯡ ꯇꯧꯔꯤꯅꯦꯕ ꯑꯩꯉꯣꯟꯗ꯫ ꯑꯗꯨꯒ ꯂꯥꯁꯇꯗꯤ, ꯂꯥꯁꯇ ꯃꯇꯝ ꯏꯟꯐꯥꯏꯅꯥꯏꯠꯂꯤ ꯃꯦꯅꯤ ꯃꯇꯝꯒꯤ ꯃꯇꯨꯡꯗ ꯀꯩꯗꯧꯔꯕ? ꯅꯪꯅ ꯁꯦꯚꯤꯡꯗꯣ ꯀꯌꯥ ꯇꯥꯔꯒꯦ ꯌꯦꯡꯉꯨꯀꯥꯟꯗ ꯃꯥꯏꯅꯁ 1 ꯇꯥ ꯂꯩꯔꯝꯃꯦꯕ꯫ ꯍꯥꯏꯗꯤ ꯂꯨꯄꯥ ꯑꯃꯐꯥꯎ ꯐꯥꯔꯝꯗ꯭ꯔꯦꯕ, ꯗ꯭ꯌꯨ ꯆꯠ ꯂꯩꯔꯝꯃꯦ, ꯃꯥꯏꯅꯁ ꯑꯣꯏꯅ ꯆꯠ ꯂꯩꯔꯝꯃꯦꯕ꯫ ꯂꯨꯄꯥ ꯑꯃꯐꯥꯎ ꯐꯥꯔꯝꯗ꯭ꯔꯦꯕ꯫ ꯒ꯭ꯌꯥꯟ ꯇꯥꯔꯕ? ꯁꯤꯅꯦꯕ, ꯍꯥꯏꯗꯤ ꯅꯪꯅ ꯈꯜꯂꯨꯏꯗꯨꯒ ꯑꯣꯏꯊꯣꯔꯛꯇꯦꯕ꯫ ꯍꯥꯏꯗꯤ ꯅꯪ ꯇꯤꯟꯖꯤꯟꯅꯕꯁꯦ ꯁꯤ ꯄꯣꯖꯤꯇꯤꯚ ꯅꯝꯕꯔ ꯉꯥꯛꯇꯅꯤ, 1ꯗꯩꯅ ꯑꯆꯧꯕ ꯃꯁꯤꯡ ꯑꯃꯐꯥꯎ ꯅꯪ ꯑꯆꯧꯕ ꯚꯦꯂꯨ ꯑꯃ ꯇꯥꯒꯗꯕꯅꯤ, ꯌꯥꯝ ꯆꯥꯎꯕ ꯚꯦꯂꯨ ꯑꯃ꯫ ꯀꯩꯅꯣ, 1 ꯄ꯭ꯂꯁ 2 ꯄ꯭ꯂꯁ ꯃꯊꯪ ꯃꯊꯪ ꯑꯃ ꯇꯤꯟꯖꯅꯔꯤꯅꯦ꯫ ꯑꯗꯨꯒ ꯅꯦꯒꯦꯇꯤꯚ ꯅꯝꯕꯔ ꯑꯃ ꯇꯥꯔꯦ ꯍꯥꯏꯁꯦ, ꯃꯥꯏꯅꯁ 1 ꯕꯥꯏ 12꯫ ꯑꯗꯨ ꯁꯤ ꯈꯪꯒꯗꯕꯅꯤꯀꯣ꯫ ꯑꯗꯨꯅꯤ ꯁꯤꯅꯤ ꯉꯛꯏꯁꯦ꯫ ꯍꯥꯔꯗꯤꯁꯦ ꯄꯨꯡꯉꯛ ꯉꯛꯑꯦꯕ, ꯀꯩꯅꯣ ꯃꯥꯁꯦ ꯏꯟꯇꯔꯦꯁ ꯑꯣꯏꯈ꯭ꯔꯦꯕ꯫ ꯑꯗꯩꯅꯦꯕ ꯍꯥꯔꯗꯤꯅ ꯔꯥꯃꯥꯅꯨꯖꯟ ꯀꯧꯔꯤꯁꯦ, "ꯅꯪ ꯂꯥꯛꯑꯣ, ꯂꯟꯗꯟꯗ ꯂꯥꯛꯑꯣ, ꯏꯪꯂꯟꯗ ꯂꯥꯛꯑꯣ, ꯑꯗꯨꯒ ꯅꯪꯒꯤ ꯀꯩꯅꯣ ꯃꯌꯥꯝꯁꯦ ꯀꯃꯥꯏꯅ ꯇꯧꯁꯤꯒꯦ ꯑꯝꯇ ꯅꯩꯅꯁꯤ, ꯌꯥꯝ ꯏꯟꯇꯔꯦꯁꯇꯤꯡ ꯑꯣꯏꯕ ꯌꯥꯎꯔꯦ"꯫ ꯑꯗꯨ ꯁꯤꯒꯤ ꯄꯣꯠꯁꯤꯅꯅꯤ ꯃꯥꯁꯦ ꯏꯪꯂꯟꯗ ꯀꯧꯔꯤꯁꯦ꯫ ꯑꯗꯨꯒ ꯍꯧꯖꯤꯛ ꯃꯌꯥꯝꯅ ꯐꯥꯎꯔꯦꯅ ꯈꯔ ꯈꯔ ꯈꯪꯕꯤꯔꯤꯁꯦ꯫ ꯑꯗꯨ ꯀꯔꯤꯒꯨꯝꯕ ꯃꯥꯁꯦ ꯍꯥꯔꯗꯤꯅ ꯀꯧꯔꯝꯗ꯭ꯔꯕ, ꯃꯇꯝꯗꯨꯗ ꯍꯥꯔꯗꯤꯅ ꯀꯧꯔꯝꯗ꯭ꯔꯕ, ꯃꯥ ꯀꯩꯅꯣ ꯇꯧꯔꯣꯏꯕ꯫ ꯃꯥ ꯑꯩꯈꯣꯏ ꯍꯧꯖꯤꯛ ꯑꯩꯈꯣꯏꯅ ꯃꯌꯥꯝꯅ ꯈꯪꯅꯔꯤꯕ ꯑꯐꯥꯎꯕ ꯃꯤ ꯑꯣꯏꯁꯦ ꯀꯥꯏꯅꯁꯨ ꯈꯪꯉꯝꯃꯣꯏꯕ꯫ ꯍꯥꯔꯗꯤꯅ ꯀꯧꯔꯒ ꯑꯥꯗꯁꯨ ꯂꯟꯗꯟꯗꯁꯨ ꯑꯣꯠꯄꯤꯀꯣ ꯃꯥꯁꯦ꯫ ꯍꯥꯏꯗꯤ ꯃꯥꯗꯤ ꯂꯥꯏ ꯅꯤꯡꯕ ꯀꯩꯅꯣꯅꯤ, ꯀꯩꯅꯣ ꯁꯥ ꯉꯥ ꯆꯥꯕ ꯅꯠꯇꯦ, ꯚꯦꯖꯤꯇꯦꯔꯤꯌꯥꯟꯅꯤ꯫ ꯑꯗꯣ ꯑꯥꯗꯗꯤ ꯁꯥ ꯉꯥ ꯆꯥꯔꯛꯄ, ꯑꯗꯒꯤ ꯆꯤꯟꯖꯥꯛ ꯃꯥꯟꯅꯔꯛꯇꯕ, ꯑꯗꯒꯤ ꯃꯤ ꯃꯌꯥꯝꯅ ꯕ꯭ꯔꯤꯇꯤꯁꯅꯗꯤ ꯏꯟꯗꯤꯌꯥ ꯃꯆꯥꯁꯨ ꯑꯣꯠꯄꯤꯕꯅꯤꯅ ꯑꯣꯠꯄ꯫ ꯑꯗꯨꯗ ꯉꯟꯅꯁꯨ ꯁꯤꯈꯤꯗꯣ, ꯆꯍꯤ 30 ꯁꯨꯗꯕꯤ ꯁꯤꯈꯤꯕꯅꯤꯀꯣ꯫ ꯆꯍꯤ 28 ꯑꯗꯨꯋꯥꯏꯗꯔ ꯀꯩꯅꯣ ꯁꯤꯈꯤꯕ ꯇꯧꯕꯅꯦ꯫ ꯌꯥꯝ ꯑꯉꯥꯡ ꯑꯣꯏꯅ ꯁꯤꯈ꯭ꯔꯤꯅꯦꯕ꯫ ꯑꯗꯨ ꯃꯥꯅ ꯇꯧꯔꯝꯃꯤꯕ ꯊꯕꯛ ꯃꯌꯥꯝꯗꯨꯗꯤ ꯌꯦꯡꯉꯣ, ꯍꯧꯖꯤꯛꯐꯥꯎꯗ ꯃꯥꯅ ꯏꯔꯝꯃꯤꯕ ꯃꯌꯥꯝꯁꯦ ꯍꯧꯖꯤꯛꯐꯥꯎꯗ ꯑꯉꯛꯄ ꯉꯥꯛꯇꯅꯦ꯫ ꯃꯦꯊꯃꯦꯇꯤꯛꯁꯇꯗꯤ ꯑꯉꯛꯄ ꯉꯥꯛꯇꯅꯦ꯫ ꯃꯥꯗꯤ ꯅꯝꯕꯔꯒꯤ ꯃꯤꯅꯦ, ꯅꯝꯕꯔꯒꯤ ꯃꯇꯥꯡꯗ ꯃꯥꯅ ꯏꯔꯝꯃꯤ ꯃꯌꯥꯝꯁꯦ ꯑꯅꯩꯕ ꯉꯥꯛꯇꯅꯤ ꯃꯥ ꯏꯔꯝꯃꯤ ꯃꯌꯥꯝꯁꯦ꯫ ꯍꯧꯖꯤꯛꯐꯥꯎꯗ ꯃꯤ ꯃꯌꯥꯝꯅ ꯊꯤꯖꯤꯟꯕꯗ ꯂꯣꯏ ꯉꯝꯗꯕ ꯉꯥꯛꯇꯅꯤ ꯃꯥꯅ ꯇꯧꯔꯝꯃꯤꯁꯦ꯫ ꯔꯥꯃꯥꯅꯨꯖꯟꯗꯤ ꯏꯆꯝ ꯆꯝꯕ ꯃꯤ ꯅꯠꯇꯦ, ꯂꯥꯏꯄꯣꯛꯅꯦ ꯍꯥꯏꯁꯦ꯫ ꯑꯇꯩ ꯃꯦꯊꯃꯦꯇꯤꯁꯤꯌꯥꯟꯒ ꯃꯥꯟꯅꯗꯦꯕ꯫ ꯃꯥꯗꯤ ꯀꯩꯅꯣꯒꯤ ꯂꯥꯏꯒꯤ ꯈꯔ ꯆꯪꯉꯦ, ꯃꯥꯗꯤ ꯂꯥꯏꯄꯣꯛꯅꯦ ꯍꯥꯏꯁꯦ꯫ ꯑꯇꯩ ꯃꯦꯊꯃꯦꯇꯤꯁꯤꯌꯥꯟꯅ ꯃꯁꯥꯅ ꯀꯟꯅ ꯍꯣꯠꯅꯔꯒ ꯇꯧꯈꯤꯕꯅꯦ꯫ ꯍꯣꯏ, ꯃꯥꯁꯨ ꯃꯁꯥꯁꯨ ꯍꯣꯠꯅꯩꯀꯣ, ꯀꯟꯅ ꯍꯣꯠꯅꯕ ꯃꯤꯅꯤꯀꯣ꯫ ꯑꯗꯨ ꯃꯥꯗꯤ ꯂꯥꯏꯒꯤ ꯈꯔ ꯆꯪꯉꯦꯕ, ꯂꯥꯏꯄꯣꯛꯀꯨꯝꯕꯅꯦꯕ꯫ ꯍꯥꯏꯗꯤ ꯑꯗꯨꯝ ꯑꯉꯥꯡ ꯑꯣꯏꯅ ꯃꯥ ꯇꯧꯔꯝꯃꯤꯗꯣ꯫ ꯑꯗꯨꯒꯨꯝꯕ ꯃꯥ ꯈꯛꯇꯪ ꯅꯠꯇꯦꯀꯣ, ꯑꯇꯩ ꯃꯦꯊꯃꯦꯇꯤꯁꯤꯌꯥꯟ ꯃꯌꯥꯝ ꯂꯩ, ꯑꯉꯥꯡ ꯑꯣꯏꯅ ꯌꯥꯝ ꯀꯩꯅꯣ ꯇꯧꯔꯝꯕ꯫ ꯑꯗꯨꯅꯤ ꯈꯦꯠꯅꯕꯁꯦ꯫ ꯌꯦꯡꯉꯨ, ꯑꯦꯛꯖꯥꯝꯗ ꯍꯪꯉꯀꯥꯟꯗ 1 + 2 + 3 + 4 ꯁꯨꯝ ꯇꯤꯟꯖꯔꯛꯄꯗꯨꯅ ꯗꯣ n ꯐꯥꯎ ꯇꯤꯟꯖꯅ ꯍꯥꯏꯇꯥꯔꯦ, ꯅꯪ ꯐꯣꯔꯃꯨꯂꯥꯁꯦ n into n plus 1 by 2 ꯍꯥꯏꯒꯗꯕꯅꯦꯕ꯫ ꯁꯤꯗꯤ ꯂꯣꯏꯕ ꯅꯥꯏꯕ, n ꯗ ꯂꯣꯏ ꯅꯥꯏꯅꯦ꯫ ꯑꯗꯨ ꯂꯣꯏꯕ ꯅꯥꯏꯗꯕꯤ 1 + 2 + 3 ꯗꯣ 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 ꯏꯟꯐꯥꯏꯅꯥꯏꯠ ꯁꯝ ꯍꯥꯏꯇꯥꯔꯦ, ꯏꯟꯐꯥꯏꯅꯥꯏꯠ ꯑꯣꯏꯅ ꯇꯤꯟꯖꯅꯕ꯫ ꯁꯤꯗꯗꯤ ꯅꯦꯒꯦꯇꯤꯞ 1 ꯕꯥꯏ 12꯫ ꯁꯤꯗꯅꯦ ꯄꯪꯉꯛ ꯉꯛꯈ꯭ꯔꯤꯁꯦ ꯃꯌꯥꯝꯁꯦ꯫ ꯌꯥꯔꯦꯀꯣ? ꯑꯗꯨꯅꯤ ꯔꯥꯃꯥꯅꯨꯖꯟ ꯍꯥꯏꯁꯦ, ꯑꯉꯛꯄ ꯍꯥꯏꯁꯦ, ꯑꯉꯛꯄꯅ ꯊꯟꯕ ꯃꯤꯅꯦ꯫ ꯑꯗꯨꯅ ꯔꯥꯃꯥꯅꯨꯖꯟꯒꯤ ꯋꯥꯔꯤꯅꯤ꯫ ꯍꯧꯖꯤꯛ ꯀꯩꯅꯣ ꯇꯧꯁꯤ, ꯀꯣꯏꯁꯟ ꯑꯃꯅꯤ ꯍꯣꯠꯁꯤ꯫ ꯔꯥꯃꯥꯅꯨꯖꯟꯅ ꯇꯧꯔꯝꯕꯉꯩꯅꯦ ꯑꯩꯈꯣꯏ ꯍꯧꯖꯤꯛ ꯇꯧꯗꯣꯏꯁꯦ꯫ ꯍꯥꯏꯗꯤ ꯀꯣꯏꯁꯟꯁꯦ ꯃꯔꯨ ꯑꯣꯏꯅ ꯑꯩꯈꯣꯏꯅ ꯍꯣꯠꯇꯣꯏꯁꯦ, -1 ꯇꯥꯏꯅꯦ꯫ ꯀꯃꯥꯏꯅ -1 ꯇꯥꯔꯤꯅꯣ ꯍꯥꯏꯔꯣ? ꯑꯗꯨꯅ ꯀꯣꯟꯅꯒꯤ ꯀꯩꯅꯣꯗ ꯇꯥꯛꯑꯁꯤ, ꯔꯣꯁꯅꯤ꯫ ꯑꯗꯨꯅꯤ ꯉꯛꯏꯁꯦ, ꯑꯗꯨꯅꯤ꯫ ꯀꯣꯏꯁꯟ ꯈꯔ ꯍꯣꯠꯍꯧꯁꯤ꯫ 9.4꯫ ꯑꯩꯈꯣꯏ ꯉꯁꯤꯗꯤ ꯔꯥꯃꯥꯅꯨꯖꯟꯒꯤ ꯃꯇꯧ ꯈꯔ ꯇꯝꯃꯁꯤ꯫ ꯍꯥꯏꯗꯤ ꯔꯥꯃꯥꯅꯨꯖꯟꯅ ꯏꯟꯐꯥꯏꯅꯥꯏꯠ ꯁꯝꯗ ꯍꯩꯔꯝꯕꯗꯣ꯫ ꯑꯪꯀ ꯍꯣꯠꯄꯁꯦ ꯍꯦꯛꯇ ꯁꯤꯒꯨꯝꯕ ꯇꯤꯟꯖꯅꯕ ꯈꯥꯏꯗꯣꯛꯅꯕ ꯄꯨꯔꯤꯅꯕꯁꯤꯗꯤ ꯃꯥꯒꯤ ꯀꯩꯅꯣ, ꯔꯥꯃꯥꯅꯨꯖꯟꯗꯤ ꯁꯨꯃꯥꯏꯅ ꯍꯥꯏꯅꯦ꯫ ꯍꯧꯖꯤꯛꯀꯤ ꯍꯥꯔꯗꯤ ꯍꯥꯏꯕ ꯅꯨꯄꯥꯁꯤꯅ ꯍꯥꯏꯌꯦꯕ꯫ ꯍꯥꯔꯗꯤ ꯍꯥꯏꯕꯁꯤꯅ ꯔꯥꯃꯥꯅꯨꯖꯟꯁꯦ ꯍꯦꯛ ꯎꯕꯗ ꯉꯛꯄ꯫ ꯅꯝꯕꯔ ꯍꯦꯛ ꯅꯝꯕꯔꯒꯤ ꯃꯇꯥꯡꯗ ꯅꯩꯅꯕꯁꯦ ꯃꯥꯅ ꯈꯪꯗꯕ ꯑꯝꯇ ꯂꯩꯔꯝꯗꯕ꯫ ꯑꯗꯣ ꯁꯨꯃꯥꯏꯅ ꯍꯥꯏꯔꯝꯃꯦ, ꯑꯦꯕ꯭ꯔꯤ ꯏꯟꯇꯤꯖꯔꯁꯦ, ꯑꯦꯕ꯭ꯔꯤ ꯄꯣꯖꯤꯇꯤꯞ ꯏꯟꯇꯤꯖꯔꯁꯦ, ꯄꯣꯖꯤꯇꯤꯞ ꯏꯟꯇꯤꯖꯔ ꯍꯥꯏ ꯇꯥꯔꯗꯤ 1ꯗꯩ ꯍꯧꯔꯅꯤ, 1, 2, 3, 4, 5, 6, ꯁꯤꯒꯨꯝꯕ ꯅꯝꯕꯔ ꯃꯌꯥꯝꯁꯦ, every integer is Ramanujan's best friend ꯍꯥꯏ꯫ ꯔꯥꯃꯥꯅꯨꯖꯟꯒꯤ ꯐ꯭ꯔꯦꯟ ꯉꯥꯛꯇꯅꯦ꯫ ꯅꯝꯕꯔ ꯑꯃ ꯍꯦꯛꯇ ꯍꯪꯉꯨꯕꯁꯦ, ꯍꯥꯏꯗꯤ ꯑꯩꯈꯣꯏꯗ ꯅꯝꯕꯔ 16 ꯍꯥꯏꯁꯦ ꯀꯅꯥꯅꯣ? ꯁꯨꯃꯥꯏꯅ ꯑꯩꯈꯣꯏꯗ ꯍꯪꯉꯦꯕ, ꯅꯝꯕꯔ 16 ꯍꯥꯏꯁꯦ ꯀꯅꯥꯅꯣ ꯍꯥꯏ ꯀꯥꯟꯗ ꯑꯩꯈꯣꯏꯗꯤ ꯀꯩꯝ ꯈꯪꯉꯣꯏꯕ꯫ "ꯑꯦ, 16ꯗꯤ 16 ꯅꯝꯕꯔꯅꯤ ꯀꯩꯅꯣꯅ" ꯍꯥꯏꯔꯛꯀꯅꯤ꯫ ꯑꯗꯣ ꯔꯥꯃꯥꯅꯨꯖꯟꯗꯤ ꯑꯦꯛꯁꯇ꯭ꯔꯥ ꯑꯗꯨꯝ ꯍꯥꯏꯔꯛꯀꯅꯦꯕ꯫ ꯍꯥꯏꯗꯤ ꯅꯝꯕꯔꯁꯦ ꯃꯃꯨꯠ ꯇꯥꯅ ꯈꯪꯉꯦ꯫ ꯃꯥꯗꯤ ꯍꯥꯏꯔꯛꯀꯅꯦꯕ, "ꯅꯝꯕꯔ 16ꯁꯦ ꯀꯩꯅꯣꯅꯤ, ꯈ꯭ꯋꯥꯏ ꯄꯤꯛꯄ ꯄ꯭ꯔꯥꯏꯝ ꯅꯝꯕꯔꯅꯤ꯫ ꯈ꯭ꯋꯥꯏ ꯄꯤꯛꯄ ꯄ꯭ꯔꯥꯏꯝ ꯅꯝꯕꯔ꯫ ꯀꯔꯝꯕ ꯄ꯭ꯔꯥꯏꯝ ꯅꯝꯕꯔ? ꯐꯦꯛꯇꯔ ꯃꯉꯥ ꯂꯩꯕ ꯈ꯭ꯋꯥꯏ ꯄꯤꯛꯄ ꯄ꯭ꯔꯥꯏꯝ ꯅꯝꯕꯔ ꯍꯥꯏ ꯇꯥꯔꯗꯤ ꯅꯝꯕꯔ 16ꯅꯦ" ꯀꯥꯏꯅ꯫ ꯍꯥꯏꯗꯤ ꯅꯝꯕꯔ ꯈꯨꯗꯤꯡꯃꯛꯀꯤ ꯄ꯭ꯔꯣꯄꯔꯇꯤ ꯃꯌꯥꯝꯗꯣ ꯂꯣꯏ ꯈꯪꯉꯝꯒꯅꯦꯕ꯫ ꯑꯩꯈꯣꯏꯅ ꯈꯪꯗꯕ ꯃꯌꯥꯝ ꯈꯪꯉꯝꯒꯅꯦꯕ꯫ ꯑꯗꯨꯅꯅꯦ ꯑꯦꯕ꯭ꯔꯤ ꯄꯣꯖꯤꯇꯤꯞ ꯏꯟꯇꯤꯖꯔꯁꯦ ꯔꯥꯃꯥꯅꯨꯖꯟꯒꯤꯗꯤ ꯕꯦꯁ ꯐ꯭ꯔꯦꯟꯅꯦꯅ ꯍꯥꯏꯕ꯫ ꯃꯥꯅ ꯈꯪꯗꯕ ꯅꯝꯕꯔꯁꯦ ꯂꯩꯇꯦꯕ꯫ ꯑꯗꯨꯅꯦ ꯔꯥꯃꯥꯅꯨꯖꯟꯒꯤ ꯌꯥꯝ ꯀꯩꯅꯣ ꯇꯧꯔꯤꯁꯦ꯫ ꯑꯗ ꯇꯦꯛꯁꯤ ꯀꯦꯕ ꯅꯝꯕꯔ ꯀꯥꯏꯅ ꯂꯩꯀꯣ, ꯑꯩ ꯚꯤꯗꯤꯑꯣꯁꯨ ꯁꯦꯝꯈ꯭ꯔꯕꯅꯤ, ꯍꯣꯔꯦꯟ ꯊꯥꯔꯛꯀꯦ꯫ ꯔꯥꯃꯥꯅꯨꯖꯟ, ꯍꯧꯖꯤꯛꯀꯤ ꯍꯥꯔꯗꯤ ꯔꯥꯃꯥꯅꯨꯖꯟ ꯇꯦꯛꯁꯤ ꯀꯦꯕ ꯅꯝꯕꯔ, ꯋꯥꯔꯤ ꯌꯥꯝ ꯏꯟꯇꯔꯦꯁꯇꯤꯡ ꯑꯣꯏꯕꯅꯦ ꯋꯥꯔꯤꯗꯣ꯫ ꯔꯥꯃꯥꯅꯨꯖꯟꯅ ꯀꯩꯅꯣ ꯇꯧꯀꯥꯟꯗ, ꯀꯩꯅꯣ, ꯂꯟꯗꯟꯗꯒꯤ ꯃꯥꯁꯦ ꯏꯝꯐꯥꯜ, ꯃꯅꯤꯄꯨꯔ, ꯏꯝꯐꯥꯜ ꯂꯩ, ꯃꯥ ꯀꯩꯅꯣ, ꯏꯟꯗꯤꯌꯥꯗ ꯍꯜꯂꯒꯦꯅ ꯇꯧꯔꯨꯕ ꯃꯇꯝꯁꯤꯗ, ꯍꯧꯖꯤꯛꯀꯤ ꯍꯥꯔꯗꯤꯅ ꯊꯤꯟꯗꯣꯛꯄ ꯂꯥꯛꯄ, ꯇꯦꯛꯁꯤ ꯑꯃ ꯇꯣꯡꯉ ꯂꯥꯛꯄ꯫ ꯇꯦꯛꯁꯤꯗꯣ ꯌꯥꯝ ꯕꯣꯔꯤꯡ ꯑꯣꯏꯔꯕ, ꯍꯥꯏꯗꯤ ꯇꯞꯅꯁꯨ ꯊꯧꯔꯕ ꯇꯦꯛꯁꯤꯗꯣ꯫ ꯇꯦꯛꯁꯤ ꯗ꯭ꯔꯥꯏꯚꯔꯗꯣ ꯌꯥꯝ ꯍꯩꯅꯗ꯭ꯔꯕ ꯍꯧꯖꯤꯛ ꯍꯥꯔꯗꯤꯗꯨꯅ꯫ ꯑꯗꯣ ꯍꯥꯔꯗꯤꯗꯨꯅ 1729 ꯍꯥꯏꯕꯅꯦ꯫ "ꯑꯁ, ꯇꯦꯛꯁꯤ ꯀꯦꯕꯅꯦꯅ, ꯑꯁꯤ ꯇꯦꯛꯁꯤ ꯀꯦꯕꯁꯦ 1729 ꯅꯝꯕꯔꯁꯤꯁꯨ ꯍꯩꯅꯗꯦ, ꯇꯦꯛꯁꯤ ꯊꯧꯕ ꯅꯨꯄꯥꯁꯤꯁꯨ ꯍꯩꯅꯗꯦ, ꯃꯥꯒꯤ ꯇꯦꯛꯁꯤ ꯅꯝꯕꯔꯁꯤꯒ, ꯍꯥꯏꯗꯤ ꯒꯥꯔꯤ ꯅꯝꯕꯔꯗꯨꯒ ꯆꯞ ꯆꯥꯅꯩ ꯃꯥꯁꯦꯅ" ꯍꯥꯏꯕ꯫ ꯑꯗꯣ ꯔꯥꯃꯥꯅꯨꯖꯟ ꯁꯨꯃꯥꯏꯅ ꯍꯥꯏꯕ, "ꯑꯦ, 1729ꯗꯤ ꯕꯣꯔꯤꯡ ꯅꯝꯕꯔ ꯅꯠꯇꯦ, ꯌꯥꯝ ꯏꯟꯇꯔꯦꯁꯇꯤꯡ ꯑꯣꯏꯕ ꯅꯝꯕꯔꯅꯦ"ꯒꯥꯏꯅ꯫ ꯑꯩ ꯈꯨꯗꯛꯇ ꯃꯥꯅ ꯑꯦꯅꯤ ꯅꯝꯕꯔ ꯍꯥꯏ ꯀꯥꯟꯗ ꯈꯨꯗꯛꯇ ꯂꯣꯏ ꯍꯥꯏ ꯉꯝꯃꯦꯕ꯫ 1729 ꯍꯥꯏꯒꯦ ꯑꯆꯧꯕ ꯅꯝꯕꯔ ꯑꯃꯅꯦ꯫ ꯑꯦꯅꯤ ꯅꯝꯕꯔꯁꯦ ꯃꯉꯣꯟꯗ ꯍꯥꯏ ꯀꯥꯟꯗ ꯂꯣꯏ ꯃꯥꯁꯦ ꯈꯪ ꯂꯩꯔꯝꯃꯦꯕ ꯔꯥꯃꯥꯅꯨꯖꯟꯁꯦ꯫ ꯑꯗꯨ ꯅꯝꯕꯔ ꯈꯨꯗꯤꯡꯃꯛ ꯃꯥꯒꯤ ꯕꯦꯁ ꯐ꯭ꯔꯦꯟ ꯍꯥꯏꯁꯦ꯫ ꯌꯥꯔꯦ, ꯑꯗꯣ ꯀꯣꯏꯁꯟ ꯅꯝꯕꯔ 1 ꯌꯦꯡꯉꯁꯤ꯫ ꯀꯣꯏꯁꯟ 1, ꯃꯥꯅ ꯍꯥꯏꯁꯦ, ꯑꯩ ꯀꯣꯏꯁꯟ ꯅꯝꯕꯔ 1ꯁꯦ ꯍꯣꯠꯂꯔꯣꯏꯒꯦ꯫ ꯀꯣꯏꯁꯟ 1ꯁꯦ ꯅꯣꯏ ꯍꯣꯝꯋꯥꯛꯅꯦ꯫ ꯑꯔꯥꯏꯕꯁꯤꯗꯤ ꯍꯣꯝꯋꯥꯛ ꯄꯤꯕꯤꯔꯝꯒꯦ꯫ ꯎꯞꯁ꯫ ꯀꯣꯏꯁꯟ 1ꯁꯤꯗꯤ ꯍꯣꯝꯋꯥꯛ ꯄꯤꯕꯤꯔꯝꯃꯒꯦ꯫ ꯀꯣꯏꯁꯟ ꯅꯝꯕꯔ 2, ꯀꯣꯏꯁꯟ ꯅꯝꯕꯔ 2 ꯍꯣꯠꯁꯦ꯫ ꯀꯣꯏꯁꯟ 1ꯁꯦ ꯍꯣꯝꯋꯥꯛ ꯊꯥꯖꯤꯜꯍꯧꯔꯣ ꯁꯦ꯫ ꯀꯣꯏꯁꯟ 1, ꯀꯣꯏꯁꯟ ꯅꯝꯕꯔ 2 ꯍꯣꯠꯁꯦ꯫ ꯀꯣꯏꯁꯟ ꯅꯝꯕꯔ 2ꯅ ꯍꯥꯏꯁꯦ 1 ꯏꯟꯇꯨ 2 ꯏꯟꯇꯨ 3, ꯀꯣꯏꯁꯟ 1ꯒ ꯃꯥꯟꯅꯕꯅꯤꯀꯣ, plus 2 into 3 into 4, plus 4 into 5 into, 3 into 4 into 5, 3 into 4 into 5, ꯁꯨꯃꯥꯏ ꯁꯨꯝ ꯆꯠꯈ꯭ꯔꯦ, ꯄ꯭ꯂꯁ ꯁꯨꯝ ꯆꯠꯈ꯭ꯔꯦꯀꯣ, ꯑꯩꯈꯣꯏ ꯈꯪꯗꯦ꯫ ꯑꯗꯣ ꯅꯪꯅ ꯎ ꯐꯪꯉꯦ, ꯀꯔꯤ ꯎ ꯐꯪꯉꯦ? ꯃꯊꯪ ꯃꯊꯪ ꯑꯃꯃꯝ ꯍꯦꯟꯒꯠꯂꯦ ꯇꯣ꯫ ꯇꯥꯔꯝ ꯈꯨꯗꯤꯡꯃꯛꯁꯦ ꯐꯥꯔꯁ ꯇꯥꯔꯝꯅꯤ, ꯁꯦꯀꯦꯟ ꯇꯥꯔꯝꯅꯤ, ꯊꯥꯔꯠ ꯇꯥꯔꯝꯅꯤ꯫ ꯌꯥꯔꯦꯀꯣ? ꯑꯁ, ꯀꯩꯅꯣ ꯑꯩꯈꯣꯏ ꯃꯥ ꯐꯣꯟ ꯇꯧꯁꯤꯜꯂꯛꯏꯁꯤꯅ? ꯐꯥꯔꯁ ꯇꯥꯔꯝꯅꯤ, ꯁꯦꯀꯦꯟ ꯇꯥꯔꯝꯅꯤ, ꯊꯥꯔꯠ ꯇꯥꯔꯝꯅꯤ ꯀꯣ꯫ ꯑꯗꯣ ꯐꯥꯔꯁ ꯇꯥꯔꯝꯗ ꯌꯥꯎꯔꯤꯁꯦ ꯑꯃꯨꯛ ꯃꯁꯤꯡ ꯑꯃ ꯂꯩ, 1 ꯏꯟꯇꯨ 2, 2 ꯍꯥꯏꯁꯤꯅ 1ꯗ ꯍꯦꯟꯒꯠꯄ, 3 ꯍꯥꯏꯁꯤꯅ ꯑꯃꯨꯛ 2ꯗ ꯍꯦꯟꯒꯠꯄ, ꯃꯁꯤꯡꯗꯣ ꯑꯃꯃꯝ ꯍꯦꯟꯒꯠꯄꯅꯦꯕ꯫ ꯒ꯭ꯌꯥꯟ ꯇꯥꯏꯀꯣ ꯁꯦ? ꯃꯁꯤꯡꯁꯦ ꯑꯃꯃꯝ ꯍꯦꯟꯒꯠꯄꯅꯤ꯫ ꯅꯪꯅ ꯖꯦꯅꯔꯦꯜ ꯇꯥꯔꯝ ꯊꯤꯔꯛꯇꯣꯏꯅꯤꯀꯣ ꯑꯩꯈꯣꯏꯁꯦ꯫ ꯖꯦꯅꯔꯦꯜ ꯇꯥꯔꯝ ꯊꯤꯔꯛꯇꯣꯏꯅꯤ꯫ ꯌꯦꯡꯉꯨꯀꯣ ꯁꯦ, ꯅꯪ ꯈꯔꯗꯤ ꯁꯤꯡ ꯇꯥꯔꯦ꯫ ꯁꯤꯒꯤ ꯑꯪꯀ ꯍꯣꯠꯄꯁꯦ ꯈꯔ ꯁꯤꯡ ꯇꯥꯔꯦꯀꯣ꯫ ꯁꯤꯡꯕ ꯍꯥꯏꯇꯥꯔꯗꯤ ꯁꯤꯁꯦ ꯐꯥꯔꯁ ꯋꯥꯟꯅꯦ, ꯐꯥꯔꯁ ꯇꯥꯔꯝꯅꯦꯕ꯫ ꯑꯦꯟꯅ ꯚꯦꯂꯨ 1 ꯑꯣꯏꯕ ꯇꯥꯔꯝꯗꯨꯅꯦ꯫ ꯑꯦꯟ ꯍꯥꯏ ꯇꯥꯔꯗꯤ ꯀꯩꯗꯧꯔꯕ? ꯑꯦꯟ ꯍꯥꯏ ꯇꯥꯔꯗꯤ ꯇꯥꯔꯝꯗꯨꯅꯤꯀꯣ꯫ ꯁꯤꯅ ꯑꯦꯟꯅ 1 ꯑꯣꯏꯕꯅꯦꯕ꯫ ꯑꯦꯟꯅ 1 ꯑꯣꯏꯕ ꯍꯥꯏꯕ ꯇꯥꯔꯗꯤ ꯐꯥꯔꯁ ꯇꯥꯔꯝꯅꯦꯕ꯫ ꯁꯤꯅ ꯑꯦꯟꯅ 2 ꯑꯣꯏꯕꯅꯦꯕ, ꯁꯦꯀꯦꯟ ꯇꯥꯔꯝꯅꯦꯕ꯫ ꯁꯤꯅ ꯑꯦꯟꯅ 3 ꯑꯣꯏꯕꯅꯦꯕ, ꯊꯥꯔꯠ ꯇꯥꯔꯝꯅꯦꯕ꯫ ꯁꯤꯃꯗꯤ ꯌꯥꯅꯤꯡꯉꯦꯀꯣ꯫ ꯅꯪ ꯈꯔ ꯁꯤꯗꯤ ꯁꯤꯡ ꯇꯥꯔꯦ ꯍꯥꯏꯁꯦ꯫ ꯀꯃꯥꯏꯅ ꯁꯤꯡꯗꯣꯏꯅꯣ ꯍꯥꯏ ꯀꯥꯟꯗ, ꯑꯦꯟꯅ 1 ꯑꯣꯏꯀꯥꯟꯗ ꯁꯤ, ꯑꯦꯟꯅ 2 ꯑꯣꯏꯀꯥꯟꯗ ꯁꯤ, ꯑꯦꯟꯅ 3 ꯑꯣꯏꯀꯥꯟꯗ ꯁꯤ꯫ ꯌꯥꯔꯦꯀꯣ? ꯑꯗꯣ ꯁꯤꯗ ꯂꯩꯔꯦ ꯑꯉꯥꯡꯁꯦ, ꯀꯃꯥꯏꯅꯣ ꯃꯥꯒꯤ ꯄꯦꯇꯔꯟꯁꯦ ꯌꯦꯡꯁꯦꯕ꯫ ꯁꯤꯗ 1, ꯃꯊꯪꯅ 2, ꯃꯊꯪꯅ 3꯫ ꯁꯤꯗꯗꯤ ꯑꯃꯨꯛ 2, 3, 4, ꯑꯃꯃꯝ ꯁꯨꯝ ꯍꯦꯟꯒꯠꯂꯛꯄꯅꯦꯕ꯫ ꯑꯗꯣ ꯅꯪ ꯁꯤꯗ n into n plus 1 into n plus 2ꯅ ꯊꯝꯕ ꯀꯩꯁꯨ ꯀꯥꯏꯔꯛꯇꯦꯕ꯫ ꯀꯩꯒꯤꯅꯣ ꯍꯥꯏꯀꯥꯟꯗ ꯅꯪꯅ nꯒꯤ ꯚꯦꯂꯨꯗꯨꯅ 2 ꯑꯣꯏꯈ꯭ꯔꯕꯅꯤꯅ ꯁꯤ ꯑꯍꯥꯟꯕ ꯑꯉꯥꯡꯁꯦ 2 ꯑꯣꯏꯔꯦ ꯇꯨ꯫ ꯑꯗꯣ ꯃꯊꯪ ꯑꯉꯥꯡꯁꯤꯗꯤ n plus 1 ꯍꯥꯏꯕꯅꯤ, ꯑꯗꯨ 2 ꯄ꯭ꯂꯁ 1 ꯍꯥꯏꯔꯅꯤ, ꯍꯥꯏꯗꯤ 3꯫ ꯃꯊꯪ ꯑꯉꯥꯡꯁꯤꯗꯤ n plus 2 ꯍꯥꯏꯕꯅꯤꯅ nꯗꯤ 2 ꯑꯣꯏꯈ꯭ꯔꯕꯅꯤ, 2 ꯄ꯭ꯂꯁ 2ꯗꯤ 4꯫ ꯑꯗꯨꯅꯦ, ꯁꯤꯗꯁꯨ ꯆꯞ ꯃꯥꯟꯅꯩ꯫ ꯁꯤꯗꯁꯨ two, n into n plus 1 n plus 2ꯅ ꯊꯝꯃꯛꯄ ꯀꯩꯁꯨ ꯀꯥꯏꯗꯦꯕ ꯁꯦ꯫ ꯀꯩꯒꯤꯅꯣ ꯍꯥꯏꯀꯥꯟꯗ nꯅ 3 ꯑꯣꯏꯕꯅꯤꯅ ꯁꯤꯗ ꯑꯍꯥꯟꯕ ꯑꯉꯥꯡꯁꯦ nꯅ 3 ꯑꯣꯏꯔꯅꯤ꯫ ꯑꯅꯤꯁꯨꯕ ꯑꯉꯥꯡꯁꯤꯗꯤ 3 ꯄ꯭ꯂꯁ 1 ꯍꯥꯏꯗꯤ 4꯫ ꯃꯔꯤꯁꯨꯕ ꯑꯉꯥꯡꯁꯤꯗꯤ 3 ꯄ꯭ꯂꯁ 2 ꯍꯥꯏꯕꯗꯤ 5꯫ ꯌꯥꯔꯦꯀꯣ? ꯑꯗꯨ ꯁꯤꯁꯨ ꯆꯞ ꯃꯥꯟꯅꯩ, n into n plus 1 plus n plus 2 ꯁꯨꯃꯥꯏꯅ ꯊꯝꯃꯀꯥꯟꯗ ꯀꯩꯁꯨ ꯀꯥꯏꯗꯦꯕ꯫ nꯅ 1 ꯑꯣꯏꯕꯅꯤꯅ ꯑꯍꯥꯟꯕ ꯑꯉꯥꯡꯁꯦ nꯁꯦ 1, ꯑꯅꯤꯁꯨꯕꯁꯦ n plus 1ꯗꯤ 1 ꯄ꯭ꯂꯁ 1 2, ꯃꯊꯪꯁꯤꯅ 1 ꯄ꯭ꯂꯁ 2ꯗꯤ 3꯫ ꯑꯗꯨꯅ ꯅꯪꯒꯤ ꯁꯤꯒꯤ ꯇꯥꯔꯝ ꯈꯨꯗꯤꯡꯃꯛꯁꯦ, ꯑꯍꯥꯟꯕ ꯇꯥꯔꯝ, ꯑꯅꯤꯁꯨꯕ ꯇꯥꯔꯝꯁꯨ, ꯑꯍꯥꯟꯕ ꯇꯥꯔꯝꯁꯤ ꯁꯤꯗ ꯂꯩꯔꯦ, ꯑꯅꯤꯁꯨꯕ ꯇꯥꯔꯝꯁꯤ ꯁꯤꯗ ꯂꯩꯔꯦ, ꯑꯍꯨꯝꯁꯨꯕ, ꯃꯣꯏ ꯃꯌꯥꯝꯁꯦ ꯀꯅꯥ ꯔꯤꯄ꯭ꯔꯖꯦꯟ ꯇꯧꯕ ꯌꯥꯒꯦ, ꯀꯔꯝꯕ ꯐꯣꯔꯃꯨꯂꯥꯅ ꯔꯤꯄ꯭ꯔꯖꯦꯟ ꯇꯧꯕ ꯌꯥꯒꯦ ꯍꯥꯏ ꯀꯥꯟꯗ, n into n plus 1 plus 2, n plus 2ꯅ represent ꯇꯧꯕ ꯌꯥꯔꯝꯃꯦ꯫ ꯌꯥꯔꯦꯀꯣ? ꯑꯗꯨꯅ ꯅꯪ ꯁꯤ ꯀꯃꯥꯏꯅ ꯏꯔꯛꯄ ꯌꯥꯒꯦ ꯍꯥꯏ ꯀꯥꯟꯗ, ꯌꯦꯡꯉꯨꯀꯣ ꯁꯦ, ꯁꯤ ꯀꯃꯥꯏꯅ ꯏꯔꯛꯀꯦ ꯍꯥꯏ ꯀꯥꯟꯗ, ꯁꯤꯒꯤ ꯁꯝꯁꯦ ꯁꯝꯃꯦꯁꯟ ꯁꯨꯃꯥꯏꯅ ꯏꯔꯛꯄ ꯌꯥꯗꯣꯔꯦꯕ꯫ ꯁꯝꯃꯦꯁꯟ, ꯁꯤ ꯃꯨꯟꯅ ꯌꯦꯡꯉꯨꯀꯣ꯫ Summation n going from 1, sorry, i, summation k ꯍꯥꯏꯔꯁꯨ ꯌꯥꯔꯦꯀꯣ꯫ K going from 1 till n, n book ꯆꯠꯂꯣꯕ꯫ ꯀꯔꯤꯒꯤꯅꯣ ꯃꯥꯅ ꯍꯥꯏꯁꯦ? ꯀꯔꯤꯒꯤꯅꯣ ꯑꯩꯈꯣꯏꯅ n book ꯆꯠꯂꯛꯏꯁꯦ? ꯃꯥꯅ ꯍꯥꯏꯁꯦ, find the sum to n terms꯫ ꯇꯥꯔꯝꯗꯣ n ꯁꯨꯕ ꯕꯨꯛ ꯇꯤꯟꯖꯅꯧ ꯍꯥꯏꯕꯅꯦ꯫ Find the sum to n terms ꯍꯥꯏꯁꯦ n ꯁꯨꯕ ꯕꯨꯛ ꯇꯤꯟꯖꯅꯧ ꯍꯥꯏꯕꯅꯦ꯫ ꯑꯗꯨ ꯑꯣꯏꯇꯥꯔꯗꯤ ꯅꯪ 1ꯗ ꯍꯧꯔꯒꯦ꯫ Kꯒꯤ ꯚꯦꯂꯨꯁꯦ, Kꯁꯦ ꯔꯟꯅꯤꯡ ꯇꯧꯔꯤꯅꯤ꯫ K value 1 till n ꯍꯥꯏꯅꯤꯁꯦ꯫ K ꯚꯦꯂꯨꯁꯦ 1, 2, 3, 4, 5, ꯅꯪ ꯁꯨꯝ ꯍꯥꯞꯄꯛꯄꯗꯨꯅ n book ꯆꯠꯂꯣ ꯍꯥꯏꯅꯦ꯫ ꯑꯗꯨ ꯑꯣꯏꯇꯥꯔꯗꯤ n book ꯇꯤꯟꯖꯅꯧ ꯍꯥꯏꯅꯦꯕ꯫ ꯁꯤꯒꯃꯥ ꯁꯤꯝꯕꯣꯜꯁꯨ ꯌꯥꯎꯔꯝꯃꯤꯅ ꯁꯤ ꯑꯣꯏꯇꯥꯔꯗꯤ n book ꯇꯤꯟꯖꯅꯧ ꯍꯥꯏꯅꯦꯕ꯫ ꯀꯔꯤꯝꯇ ꯊꯝꯗ꯭ꯔꯤꯀꯥꯟꯗ ꯁꯤꯒꯤ ꯁꯤꯒꯃꯥ ꯅꯠꯇ꯭ꯔꯒ summation k going from 1 till n ꯍꯥꯏꯁꯦ, Kꯒꯤ ꯚꯦꯂꯨꯁꯦ 1, 2, ꯀꯌꯥꯕꯨꯛ ꯇꯤꯟꯖꯅꯧꯕ? Up to n, n book ꯇꯤꯟꯖꯅꯧ ꯍꯥꯏꯅꯦꯕ ꯁꯤꯅ ꯍꯥꯏꯁꯦ꯫ ꯁꯤꯕꯨ ꯌꯥꯔꯦꯀꯣ꯫ ꯑꯗꯨ ꯅꯪ ꯁꯤꯗ ꯀꯔꯤ ꯍꯥꯞꯄꯅꯤ ꯍꯥꯏ ꯀꯥꯟꯗ k, k plus 1, k plus 2 ꯍꯥꯞꯄꯅꯦꯕ꯫ ꯀꯔꯤꯒꯤꯅꯣ ꯑꯩꯅ ꯁꯤ k, k plus 1, k plus 2 ꯍꯥꯏ? ꯅꯪ ꯊꯥꯖꯗ꯭ꯔ ꯌꯦꯡꯉꯣ꯫ Kꯒꯤ ꯚꯦꯂꯨꯁꯦ ꯑꯍꯥꯟꯕ 1 ꯍꯥꯞꯄꯣ꯫ Kꯒꯤ ꯚꯦꯂꯨ ꯑꯍꯥꯟꯕ 1 ꯍꯥꯞꯀꯥꯟꯗ 1, ꯃꯊꯪꯗꯤ 1, Kꯒꯤ ꯚꯦꯂꯨ 1 ꯍꯥꯞꯄ, 1 ꯄ꯭ꯂꯁ 1ꯗꯤ 2, ꯃꯊꯪꯗꯤ ꯀꯌꯥ ꯇꯥꯗꯣꯏꯕ? 2 ꯄ꯭ꯂꯁ 1, ꯁꯤ Kꯒꯤ ꯚꯦꯂꯨ 1 ꯍꯥꯞꯄꯣ, 1 ꯄ꯭ꯂꯁ 2ꯗꯤ 3꯫ ꯂꯩꯔꯦꯀꯣ? ꯑꯗꯨ ꯂꯩꯔꯦ꯫ ꯑꯗꯨꯗ ꯅꯪ Kꯒꯤ ꯚꯦꯂꯨ 1 ꯍꯥꯞꯈ꯭ꯔꯦ꯫ ꯅꯪ Kꯒꯤ ꯚꯦꯂꯨ 2 ꯍꯥꯞꯄꯅꯤ꯫ Kꯒꯤ ꯚꯦꯂꯨ 2 ꯍꯥꯞ ꯇꯥꯔꯗꯤ 2 ꯍꯥꯏꯔꯅꯤ꯫ ꯑꯗꯩ 2 ꯄ꯭ꯂꯁ 1ꯗꯤ 3, 3 ꯄ꯭ꯂꯁ 1, 3 ꯄ꯭ꯂꯁ 2, ꯁꯣꯔꯤ, Kꯒꯤ ꯚꯦꯂꯨ 2 ꯍꯥꯞꯄꯛꯇꯣꯏꯅꯤꯀꯣ ꯃꯊꯪꯗꯅ ꯁꯤ 4꯫ ꯑꯗꯣ ꯁꯨꯃꯥꯏꯅ ꯃꯊꯪ ꯃꯊꯪ ꯍꯥꯞꯅꯕ ꯈꯨꯗꯤꯡꯒꯤ ꯑꯩꯈꯣꯏ ꯄ꯭ꯂꯁ ꯊꯝꯕꯤꯔꯣ ꯍꯥꯏꯕꯗꯣ꯫ ꯑꯗꯩ ꯃꯊꯪꯗꯗꯤ 3 ꯍꯥꯞꯄꯅꯤ, 3, ꯃꯊꯪꯅ 4, ꯃꯊꯪꯅ 5 ꯂꯥꯛꯑꯅꯤ꯫ ꯁꯨꯝ ꯃꯊꯪ ꯃꯊꯪ ꯍꯥꯞꯄꯛꯇꯣꯏꯅꯤ, ꯄ꯭ꯂꯁ ꯍꯥꯏꯔꯒ ꯁꯨꯝ ꯁꯨꯝ ꯇꯤꯟꯖꯔꯛꯑꯅꯤ꯫ ꯑꯗꯨ ꯀꯗꯥꯏꯐꯥꯎ ꯇꯤꯟꯖꯔꯛꯀꯗꯕꯅꯦꯕ? Kꯒꯤ ꯚꯦꯂꯨꯗꯣ 1, 2, 3, up to n ꯐꯥꯎ꯫ ꯑꯗꯨ ꯅꯪ ꯍꯣꯔꯦꯟ ꯇꯤꯟꯖꯔꯤꯁꯦ ꯑꯞ ꯇꯨ n term ꯐꯥꯎꯅꯦꯕ, n term. ꯁꯤ ꯇꯤꯟꯖꯔꯛꯇꯣꯏꯁꯦ꯫ ꯑꯗꯨ ꯑꯣꯏꯇꯥꯔꯗꯤ ꯃꯥꯅ ꯀꯣꯏꯁꯟꯅ ꯄꯥꯝꯃꯤꯗꯣ ꯁꯤ ꯅꯠꯇ꯭ꯔꯣ? ꯀꯣꯏꯁꯟꯅ ꯄꯥꯝꯃꯤꯗꯣ ꯁꯤꯁꯤꯅꯦ, ꯁꯤ ꯇꯤꯟꯖꯅꯕꯒꯤ ꯐꯣꯜꯗꯨꯅꯦ꯫ ꯑꯗꯨ ꯁꯤꯁꯤꯗꯤ ꯑꯩꯅ ꯍꯧꯖꯤꯛꯇ ꯄꯤꯔꯤꯗꯨꯅꯦ, ꯁꯤꯁꯤꯅ ꯄꯤꯕ ꯑꯉꯥꯡꯅꯤ꯫ ꯑꯗꯨ ꯅꯪ ꯑꯁꯥꯡꯕ ꯁꯨꯃꯥꯏꯅ ꯂꯩꯔꯝꯕꯁꯦ ꯀꯃꯥꯏꯅ ꯏꯊꯣꯛꯄ ꯌꯥꯔꯦꯕ? ꯁꯤꯒꯤ ꯑꯇꯦꯟꯕꯁꯤꯗ ꯏꯊꯣꯛꯄ ꯌꯥꯔꯦꯕ꯫ ꯒ꯭ꯌꯥꯟ ꯇꯥꯕ꯭ꯔꯣ? ꯑꯩꯅ ꯏꯕꯩ ꯅꯤꯌꯣꯝꯁꯤꯕꯨ ꯈꯪꯍꯧꯔꯕꯣ ꯁꯤꯕꯣ? ꯅꯪ ꯑꯍꯥꯟꯕꯗ ꯀꯔꯤ ꯇꯧꯔꯅ ꯁꯤꯟꯒꯅꯦꯕ? ꯍꯧꯖꯤꯛꯀꯤ to k equals to 1 general term ꯍꯥꯟꯅ ꯄꯨꯊꯣꯛꯅꯕ ꯁꯤꯟꯒꯅꯦꯕꯗꯣ꯫ ꯍꯥꯏꯗꯤ ꯁꯤꯒꯤ ꯇꯥꯔꯝ ꯈꯨꯗꯤꯡꯃꯛꯁꯦ ꯀꯅꯥꯅ ꯔꯤꯄ꯭ꯔꯖꯦꯟ ꯇꯧ ꯌꯥꯔꯛꯀꯦꯗꯣ ꯅꯪ ꯊꯤꯔꯛꯀꯅꯦꯕ꯫ ꯑꯗꯨꯗ n into n plus 1 into n plus 2ꯅ represent ꯇꯧ ꯌꯥꯔꯛꯄꯅꯦꯕ꯫ ꯑꯗꯨꯅ ꯑꯗꯨ ꯃꯌꯥꯏ ꯊꯝꯃꯅꯤ, ꯑꯗꯨ Kꯅ ꯁꯤꯟꯕꯤꯈ꯭ꯔꯅꯤ, ꯑꯗꯨ Kꯗꯣ 1 ꯇꯤꯜ n ꯐꯥꯎ ꯆꯠꯂꯦ꯫ ꯌꯥꯔꯦꯀꯣ? ꯑꯗꯨ ꯑꯣꯏꯇꯥꯔꯗꯤ ꯌꯦꯡꯁꯦ, summation k going from 1 till n꯫ ꯁꯤꯗꯤ ꯅꯪ ꯄꯨꯊꯣꯛꯑꯣ, ꯁꯤꯗꯤ ꯊꯨꯒꯥꯏꯔꯣ꯫ K into K plus 1 into K plus 2ꯁꯦ ꯅꯪ ꯊꯨꯒꯥꯏ ꯌꯥꯔꯦ꯫ K into K plus 1, K plus 2 ꯍꯥꯏꯕ ꯅꯠꯇ꯭ꯔꯥ? ꯑꯁꯤ ꯅꯪ ꯄꯨꯔꯤꯅ ꯇꯥꯔꯗꯤ K square plus K, ꯑꯗꯒꯤ K plus 2 ꯌꯥꯔꯦꯀꯣ꯫ ꯑꯗꯨ ꯑꯣꯏꯇꯥꯔꯗꯤ K cube plus 2K square plus K square plus 2K ꯌꯥꯔꯦꯀꯣ꯫ ꯁꯤꯗꯤ K cube plus 3K square plus 2K ꯌꯥꯔꯦꯀꯣ꯫ ꯑꯗꯨꯅ ꯅꯪ ꯁꯤꯒꯤ ꯃꯍꯨꯠꯇ K cube plus 3K square plus 2Kꯅ ꯊꯝ ꯌꯥꯔꯦ꯫ ꯌꯥꯔꯦꯀꯣ꯫ ꯑꯗꯨ ꯑꯣꯏꯇꯥꯔꯗꯤ ꯅꯪ ꯁꯤ ꯁꯝꯃꯦꯁꯟꯁꯦ ꯇꯣꯉꯥꯟ ꯇꯣꯉꯥꯟꯅ ꯁꯥꯗꯣꯔꯛ ꯌꯥꯔꯦ꯫ Summation K going from 1 till N, K cube ꯑꯃ ꯊꯝ ꯌꯥꯔꯦ꯫ ꯄ꯭ꯂꯁ ꯁꯤꯁꯨ, ꯍꯥꯏꯗꯤ ꯇꯤꯟꯖꯤꯟꯅꯕꯁꯦ ꯃꯊꯪ ꯃꯊꯪ ꯁꯝꯃꯦꯁꯟꯁꯦ ꯃꯊꯪ ꯃꯊꯪ ꯊꯨꯒꯥꯏꯔꯛꯄ ꯋꯥꯅꯤꯗ꯫ 3ꯁꯤꯗꯤ ꯀꯟꯁꯇꯦꯟꯅꯤꯅ ꯃꯃꯥꯡ ꯆꯠꯄꯤꯈ꯭ꯔꯣ, 3 ꯃꯃꯥꯡ ꯊꯝꯕꯤꯈ꯭ꯔꯣ꯫ ꯑꯗꯨꯒ K going from 1 till N, ꯑꯗꯨꯒ K square plus 2ꯁꯤꯗꯤ ꯀꯟꯁꯇꯦꯟꯅꯤ ꯃꯃꯥꯡ ꯊꯝꯕꯤꯈ꯭ꯔꯣ꯫ ꯑꯗꯨ K going from 1 till N, K ꯁꯨꯃꯥꯏꯅ꯫ ꯌꯥꯔꯦꯀꯣ? ꯑꯗꯨ ꯅꯪ ꯉꯁꯥꯏ ꯐꯣꯔꯃꯨꯂꯥꯉꯩ ꯅꯤꯡꯁꯤꯡꯉꯣ꯫ ꯉꯁꯥꯏ ꯐꯣꯔꯃꯨꯂꯥꯗꯣ ꯅꯤꯡꯁꯤꯡꯉꯣ꯫ ꯁꯤꯅ ꯍꯥꯏꯁꯦ ꯀꯅꯥꯝꯇ ꯅꯠꯇꯦ꯫ ꯁꯤꯅ ꯍꯥꯏꯁꯦ ꯑꯝꯇ ꯌꯦꯡꯁꯦꯀꯣ꯫ ꯁꯤ ꯑꯍꯥꯟꯕꯩꯁꯤꯅ ꯍꯥꯏꯁꯦ, Kꯁꯤꯅ 1ꯗꯩꯅ N ꯐꯥꯎ ꯆꯠꯂ ꯇꯤꯟꯖꯤꯟꯅꯧ ꯍꯥꯏꯕꯅꯦ꯫ ꯑꯗꯩ 1 cube plus 2 cube plus 3 cube plus 4 cube plus 5 cube up to N cubeꯅꯦ ꯁꯤꯗꯤ꯫ ꯑꯞ ꯇꯨ N, N ꯐꯥꯎ ꯇꯤꯟꯖꯤꯟꯅꯧ ꯍꯥꯏꯁꯦ꯫ ꯌꯥꯔꯕ? ꯁꯤꯗꯤ ꯀꯅꯥꯒ ꯃꯥꯟꯅꯈꯤꯕ ꯑꯩꯅ ꯉꯁꯥꯏ ꯍꯥꯏꯕꯗꯣ? N into N plus 1, ꯁꯣꯔꯤ, ꯉꯁꯥꯏꯒꯤꯕꯗꯣ, ꯁꯤꯒꯤ ꯐꯣꯔꯃꯨꯂꯥꯁꯤꯗ ꯑꯩꯅ ꯐꯥꯎ ꯍꯥꯏꯈꯤꯕꯗꯣ, N into N plus 1 by 2 whole squareꯅ ꯍꯥꯏꯌꯦꯕꯗꯣ꯫ ꯑꯗꯨꯅ ꯁꯤꯒꯤ ꯃꯍꯨꯠꯇ ꯅꯪ ꯀꯩ ꯇꯥꯔꯕ? N into N plus 1 whole square by 2 whole square plus 3 times K squareꯁꯤꯅ ꯁ꯭ꯀ꯭ꯋꯥꯔꯒꯤꯅꯦ, ꯉꯁꯥꯏ ꯇꯧꯈꯤꯕ ꯐꯣꯔꯃꯨꯂꯥꯗꯨꯅꯦ꯫ ꯁ꯭ꯀ꯭ꯋꯥꯔꯒꯤꯗꯤ N ꯀꯩ ꯍꯥꯏꯈꯤꯕ? N into N plus 1 twice N plus 1 by 6 plus 2 into, ꯁꯤ Kꯒꯤꯗꯤ ꯑꯩ ꯉꯁꯥꯏ ꯍꯥꯏꯈ꯭ꯔꯦ, Kꯒꯤꯗꯤ N into, ꯅꯣꯏ ꯀ꯭ꯂꯥꯁ 10 ꯇꯧꯔꯦ ꯍꯥꯏꯕꯗꯣ, N into N plus 1 by 2꯫ ꯁꯤ ꯀꯛꯊꯠꯅ ꯌꯥꯔꯦ, 3ꯅ ꯁꯤꯗ 2꯫ ꯁꯤꯗꯤ N square plus N plus 1 whole square ꯊꯝ ꯌꯥꯔꯦ, ꯍꯥꯏꯗꯤ ꯁ꯭ꯀ꯭ꯋꯥꯔꯗꯨ ꯃꯁꯥ ꯃꯁꯥꯒꯤ ꯇꯣꯉꯥꯟ ꯇꯣꯉꯥꯟꯅ by 4 plus ꯁꯤꯗꯤ N square, N into N plus 1 into twice N plus 1 ꯍꯥꯏꯕꯅꯤ꯫ ꯑꯗꯣ ꯑꯍꯥꯟꯕ ꯍꯥꯟꯅ ꯄꯨꯔꯤꯅꯔꯁꯤ꯫ N into Nꯗꯤ N square plus N, ꯑꯗꯨꯒ twice n plus 1 by 2 plus, ꯁꯤꯗꯤ ꯀꯌꯥ ꯇꯥꯔꯕ? N square. ꯑꯩꯁꯦ ꯁꯥꯗꯣꯛꯑꯝꯗꯁꯨ ꯌꯥꯕꯖꯥꯠꯅꯤ꯫ ꯁꯥꯗꯣꯛꯑꯒꯨꯝꯁꯤꯁꯦ꯫ ꯑꯩꯅ ꯁꯤꯗ ꯀꯩꯅꯣ ꯇꯧꯔꯤꯁꯦ, ꯍꯥꯏꯗꯤ ꯊꯨꯒꯥꯏꯔꯒ ꯊꯝꯃꯤꯁꯦ ꯊꯨꯒꯥꯏꯗ꯭ꯔꯁꯨ ꯌꯥꯔꯦ꯫ ꯑꯩꯗꯤ ꯍꯣꯔꯦꯟ ꯀꯃꯟ ꯂꯧ ꯌꯥꯔꯛꯑꯅꯦꯕ꯫ ꯀꯩꯒꯤꯅꯣ ꯍꯥꯏꯀꯥꯟꯗ ꯁꯤꯗ n into n plus 1 ꯑꯗꯨꯝ ꯊꯝꯕꯤꯔꯝꯃꯁꯦꯕ꯫ ꯑꯗꯨ twice n plus 1 by 2 plus n into n plus 1 by 2 ꯌꯥꯎꯔꯣꯏ, ꯃꯥꯏꯗꯤ n into n plus 1 ꯈꯛꯇꯪ꯫ ꯀꯔꯤꯒꯤꯅꯣ ꯑꯩꯅ ꯊꯨꯒꯥꯏꯗꯕꯤ ꯊꯝꯃꯤꯁꯦ? ꯀꯩꯒꯤꯅꯣ ꯍꯥꯏꯀꯥꯟꯗ ꯁꯤꯗ ꯀꯩꯅꯣ ꯌꯥꯎꯔꯛꯀꯅꯦꯕ, ꯀꯃꯟ ꯑꯣꯏꯕ ꯑꯃ ꯌꯥꯎꯔꯦꯕ꯫ ꯀꯅꯥ? ꯁꯤꯗꯁꯨ n into n plus 1 ꯌꯥꯎꯔꯦ, ꯁꯤꯗꯁꯨ n into n plus 1, ꯁꯤꯗꯁꯨ n into n plus 1 ꯌꯥꯎꯔꯦꯕ꯫ n into n plus 1ꯁꯦ ꯅꯪ ꯀꯃꯟ ꯂꯧꯕ ꯌꯥꯔꯦꯕ꯫ ꯌꯥꯔꯦꯀꯣ, ꯑꯗꯣ ꯀꯅꯥ ꯀꯅꯥ ꯂꯩꯍꯧꯒꯦ ꯌꯦꯡꯉꯣ꯫ ꯁꯤꯗ n ꯑꯃ ꯂꯧꯊꯣꯛꯈ꯭ꯔꯝꯃꯦ, ꯑꯗꯨ n ꯑꯃꯈꯛꯇꯪ ꯉꯥꯏꯍꯧꯔꯅꯤ, ꯁ꯭ꯀ꯭ꯋꯦꯔꯅꯤ, ꯑꯅꯤꯅꯤ꯫ ꯑꯁꯤ n plus 1 by 4 ꯂꯦꯝꯍꯧꯔꯦ꯫ ꯄ꯭ꯂꯁ ꯁꯤꯗꯗꯤ n into n plus 1 ꯂꯧꯊꯣꯛꯈ꯭ꯔꯕꯅꯤꯅ twice n plus 1 ꯈꯛꯇꯪ ꯂꯦꯝꯍꯧꯔꯦ by 2꯫ ꯄ꯭ꯂꯁ ꯁꯤꯗꯗꯤ 1 ꯈꯛꯇꯪ ꯂꯦꯝꯍꯧꯔꯦ, ꯍꯥꯏꯗꯤ n into n plus 1 ꯀꯩꯅꯣ ꯇꯧꯔꯝꯃꯤꯅ꯫ ꯑꯗꯨ ꯑꯣꯏꯇꯥꯔꯗꯤ ꯁꯤꯗꯤ ꯀꯌꯥ ꯇꯥꯔꯕ? n into n plus 1 ꯂꯩꯔꯦ꯫ ꯁꯤ ꯃꯈꯥꯁꯤꯗꯤ LCM 4 ꯇꯥꯔꯦ꯫ ꯑꯗꯨ ꯑꯣꯏꯇꯥꯔꯗꯤ ꯅꯪ ꯁꯤ ꯇꯧꯕꯁꯤꯗꯤ ꯅꯪ ꯀ꯭ꯂꯥꯁ 10ꯗ ꯍꯩꯔꯛꯀꯗꯕꯅꯤꯀꯣ꯫ ꯄ꯭ꯂꯁ ꯁꯤꯗꯤ ꯀꯌꯥ ꯇꯥꯔꯕ? 4n plus 2꯫ 2ꯅ 4 ꯌꯦꯟ ꯇꯥꯔꯗꯤ 2, 2ꯗꯨꯅ ꯁꯤ ꯃꯊꯛꯇ ꯄꯨꯁꯤꯟ ꯇꯥꯔꯗꯤ 2 ꯏꯟꯇꯨ 2nꯗꯤ 4n plus 2꯫ ꯁꯤꯗꯤ ꯀꯌꯥ ꯇꯥꯔꯦ ꯁꯦ? 4 ꯇꯥꯔꯦ꯫ ꯌꯥꯔꯦꯀꯣ? ꯑꯗꯨ ꯑꯣꯏꯇꯥꯔꯗꯤ ꯁꯤꯗꯤ ꯀꯌꯥ ꯇꯥꯔꯦ? n into n plus 1, ꯁꯤ ꯃꯊꯛꯀꯤꯁꯦ ꯁꯤꯝꯄ꯭ꯂꯤꯐꯥꯏ ꯇꯧꯕꯤꯔꯣ꯫ n square plus n plus n, 5n ꯇꯥꯔꯦ ꯁꯤꯅ, ꯄ꯭ꯂꯁ 6 ꯕꯥꯏ 4꯫ ꯌꯥꯔꯦꯀꯣ? ꯁꯤꯁꯨ ꯐꯦꯛꯇꯔꯥꯏꯁ ꯇꯧ ꯌꯥꯔꯝꯒꯅꯤ ꯁꯦ꯫ ꯐꯦꯛꯇꯔꯥꯏꯁ ꯇꯧꯗ꯭ꯔꯁꯨ ꯑꯗꯨꯝ ꯊꯝ ꯌꯥꯔ ꯄꯣꯠꯅꯤ ꯁꯦ꯫ ꯁꯤ n square plus 5n plus 6ꯁꯦ ꯀꯃꯥꯏꯅ ꯇꯧꯕ ꯌꯥꯏ? n plus 3 n plus 2 ꯇꯥꯕ꯭ꯔꯥ ꯁꯦ? ꯇꯥꯔꯝꯒꯅꯤꯀꯣ ꯁꯦ? ꯁꯤ ꯐꯦꯛꯇꯔꯥꯏꯁ ꯇꯧꯕ ꯅꯣꯏ ꯀ꯭ꯂꯥꯁ 10 ꯇꯧꯈ꯭ꯔꯗꯨꯅꯤ꯫ ꯑꯗꯨꯅ ꯁꯤ ꯀꯃꯥꯏꯅ ꯇꯧꯔꯕ? n into n plus 1 ꯍꯥꯏꯔꯦ꯫ ꯑꯗꯨꯒ ꯁꯤꯒꯤ n plus 2ꯒ n plus 3ꯒꯁꯦ ꯊꯝꯃꯣ꯫ n plus 2, n plus 3 by 4, ꯁꯨꯃꯥꯏꯅ꯫ ꯁꯤ ꯍꯩꯒꯗ꯭ꯔꯣ ꯑꯝꯇ ꯍꯥꯏꯔꯣ ꯅꯣꯏꯕꯣ? ꯁꯤ ꯀꯌꯥꯝ ꯂꯨꯒꯦ ꯑꯝꯇ ꯍꯩꯒꯗ꯭ꯔꯣ? ꯅꯪ ꯇꯧꯔꯤꯁꯦ ꯁꯤꯒꯨꯝꯕ ꯉꯥꯛꯇꯅꯤ ꯍꯪꯉꯛꯇꯣꯏꯁꯦ ꯍꯧꯖꯤꯛ꯫ ꯁꯤꯗ ꯇꯧꯗꯣꯏꯁꯦ ꯀꯔꯤ ꯇꯧꯗꯣꯏꯅꯦꯕ? ꯅꯪ ꯐꯥꯔꯁ ꯀꯩ ꯇꯧꯗꯣꯏꯅꯦꯕ? ꯅꯪ ꯇꯧꯗꯣꯏꯁꯦ, ꯇꯥꯔꯝ ꯈꯨꯗꯤꯡꯃꯛ ꯔꯤꯄ꯭ꯔꯖꯦꯟ ꯇꯧ ꯌꯥꯕ ꯑꯉꯥꯡꯗꯣ ꯊꯤꯔꯅꯦꯕ꯫ ꯉꯁꯥꯏ n into ꯁꯤꯗ n into n plus 1 into n plus 2ꯅ ꯇꯧꯈꯤꯕꯗꯣ꯫ ꯌꯥꯔꯦꯀꯣ, ꯇꯥꯔꯝ ꯈꯨꯗꯤꯡꯃꯛ ꯔꯤꯄ꯭ꯔꯖꯦꯟ ꯇꯧ ꯌꯥꯔꯛꯄꯗꯩꯗꯤ ꯑꯗꯨꯗꯨꯒꯤ ꯑꯗꯨꯝ, ꯑꯗꯨ ꯑꯗꯨꯝ ꯊꯤꯖꯤꯟꯅꯔꯒ ꯂꯣꯏꯔꯦ, ꯁꯝꯃꯦꯁꯟ ꯊꯝꯕꯤꯈ꯭ꯔ ꯂꯣꯏꯔꯦ꯫ ꯃꯊꯪ ꯀꯣꯏꯁꯟ ꯍꯣꯠꯂꯀꯥꯟꯗ ꯒ꯭ꯌꯥꯟ ꯇꯥꯅꯤ꯫ ꯒ꯭ꯌꯥꯟ ꯇꯥꯍꯧꯕ꯭ꯔꯣ ꯇꯥꯍꯧꯗꯕ꯭ꯔꯣ ꯑꯝꯇ ꯍꯥꯏꯅꯔꯣ꯫ ꯂꯣꯛ ꯊꯨꯡꯗꯣꯏꯔꯥ ꯈꯅꯥꯎ ꯅꯥꯏꯗ꯫ ꯑꯇꯩꯗꯤ? ꯑꯗꯨꯅ ꯍꯧꯖꯤꯛꯀꯤ ꯅꯤꯌꯣꯝꯗꯣ ꯈꯛꯇꯪ ꯈꯪꯈ꯭ꯔ ꯂꯣꯏꯔꯦ꯫ ꯅꯪ ꯀꯔꯤ ꯇꯧꯒꯗꯕꯅꯦꯕ? ꯍꯧꯖꯤꯛꯀꯤ ꯅꯤꯌꯣꯝꯗꯣ ꯈꯛꯇꯪ ꯈꯪꯈ꯭ꯔ ꯂꯣꯏꯔꯦꯀꯣ꯫ ꯅꯪꯒꯤ ꯀꯩꯅꯣꯗꯣ, ꯖꯦꯅꯔꯦꯜ ꯇꯥꯔꯝꯒꯤ ꯄꯣꯠꯇꯣ ꯊꯤꯔꯛꯑꯒ ꯁꯝꯃꯦꯁꯟ ꯁꯤꯒꯃꯥ ꯁꯤꯝꯕꯣꯜ ꯁꯤꯖꯤꯟꯅꯔꯒ ꯑꯗꯨꯝ ꯍꯣꯠꯈ꯭ꯔ ꯂꯣꯏꯔꯦꯀꯣ꯫ ꯑꯗꯨ ꯌꯦꯡꯁꯤ, ꯑꯝꯇꯪꯒ ꯌꯦꯡꯁꯤ꯫ ꯑꯗꯨꯅ ꯀꯣꯏꯁꯟ ꯅꯝꯕꯔ 1ꯗꯣ ꯍꯣꯝꯋꯥꯔꯛ ꯇꯧꯈ꯭ꯔꯦ꯫ ꯀꯣꯏꯁꯟ ꯅꯝꯕꯔ 3ꯁꯦ ꯑꯩ ꯈꯤꯇꯪ ꯊꯨꯅ ꯍꯣꯠꯀꯦꯀꯣ꯫ ꯁꯤꯗꯩꯗꯤ ꯑꯃꯇꯪꯗꯣ ꯒ꯭ꯌꯥꯟ ꯇꯥꯈ꯭ꯔꯃꯤꯅ ꯑꯩ 3ꯗꯩꯗꯤ ꯈꯤꯇꯪ ꯊꯨ ꯊꯨꯅ ꯍꯣꯠꯂꯒꯦꯀꯣ꯫ 3ꯒꯤꯁꯦ 3 into 1 square plus 5 into 2 square plus 7 into 3 square꯫ ꯑꯗꯨꯝ ꯇꯥꯔꯝ ꯈꯨꯗꯤꯡꯃꯛ ꯔꯤꯄ꯭ꯔꯖꯦꯟ ꯇꯧ ꯌꯥꯕ ꯊꯤꯔꯣ ꯍꯥꯏꯗꯣ꯫ ꯁꯤ K ꯇꯥꯏꯔꯣ? ꯁꯤꯅ Kꯒꯤ ꯚꯦꯂꯨ 1ꯅꯤ꯫ ꯁꯤꯅ ꯑꯍꯥꯟꯕ ꯇꯥꯔꯝꯗꯨꯅꯤ, ꯇꯨ ꯑꯍꯥꯟꯕ ꯇꯥꯔꯝ꯫ ꯄ꯭ꯂꯁ ꯍꯥꯏꯔꯒ ꯑꯅꯤꯁꯨꯕ ꯇꯥꯔꯝꯗꯨꯅꯤ, ꯄ꯭ꯂꯁ ꯍꯥꯏꯔꯒ ꯑꯍꯨꯝꯁꯨꯕ ꯇꯥꯔꯝꯗꯨꯅꯤ꯫ ꯑꯗꯨꯅ Kꯒꯤ ꯚꯦꯂꯨ 1 ꯍꯥꯏ ꯇꯥꯔꯗꯤ ꯑꯍꯥꯟꯕ ꯇꯥꯔꯝꯗꯨꯅꯦꯕ꯫ Kꯒꯤ ꯚꯦꯂꯨ 2 ꯍꯥꯏ ꯇꯥꯔꯗꯤ ꯑꯅꯤꯁꯨꯕ ꯇꯥꯔꯝꯗꯨꯅꯤ, Kꯒꯤ ꯚꯦꯂꯨ 3 ꯍꯥꯏ ꯇꯥꯔꯗꯤ ꯑꯍꯨꯝꯁꯨꯕ ꯇꯥꯔꯝꯗꯨꯅꯦꯕ꯫ ꯑꯗꯨ ꯅꯪ ꯁꯤꯗ ꯎꯔꯦ ꯇꯨ꯫ K value 2 ꯑꯣꯏꯀꯥꯟꯗ 2 ꯁ꯭ꯀ꯭ꯋꯦꯔ ꯂꯩꯁꯦ, K value 3 ꯂꯩꯀꯥꯟꯗ 3 ꯁ꯭ꯀ꯭ꯋꯦꯔ ꯂꯩꯁꯦ, ꯑꯗꯨꯅ n square ꯑꯃꯗꯤ ꯍꯥꯞꯄꯅꯤ ꯍꯥꯏꯁꯦ ꯅꯪ ꯈꯪꯉꯦꯕ ꯇꯨ꯫ ꯌꯥꯔꯦꯀꯣ? ꯑꯗꯨꯒ ꯃꯊꯪ ꯂꯥꯛꯏꯁꯦ ꯀꯅꯥꯅꯣ ꯁꯤꯅꯦ? ꯃꯊꯪ ꯂꯥꯛꯏꯁꯦ ꯑꯣꯗ ꯅꯝꯕꯔ ꯉꯥꯛꯇꯅꯤꯁꯨ꯫ ꯀꯦꯒꯤ ꯚꯦꯂꯨꯅ 1 ꯑꯣꯏꯀꯥꯟꯗ 3 ꯏꯟꯇꯨ 1 ꯁ꯭ꯀ꯭ꯋꯦꯔ, 3ꯁꯦ ꯑꯣꯗ ꯅꯝꯕꯔꯅꯦ꯫ ꯀꯦ ꯏꯟꯇꯨ 2 ꯁ꯭ꯀ꯭ꯋꯦꯔ ꯍꯥꯏ ꯀꯥꯟꯗ, ꯀꯦ ꯏꯟꯇꯨ 2 ꯍꯥꯏꯕ ꯃꯇꯝꯗ ꯑꯅꯤꯁꯨꯕ ꯇꯥꯔꯝꯗꯨꯗ 5 ꯏꯟꯇꯨ 2 ꯁ꯭ꯀ꯭ꯋꯦꯔ ꯍꯥꯏꯕꯅꯦ꯫ ꯑꯗꯨ 5ꯅ ꯂꯥꯛꯏꯁꯦ, 7ꯅ ꯂꯥꯛꯏꯁꯦ, ꯍꯥꯏꯗꯤ ꯑꯣꯗ ꯅꯝꯕꯔ ꯉꯥꯛꯇꯅꯤ꯫ ꯑꯣꯗ ꯅꯝꯕꯔꯗꯤ ꯀꯩꯅ ꯔꯤꯄ꯭ꯔꯖꯦꯟ ꯇꯧꯋꯦ ꯍꯥꯏꯕ? ꯇ꯭ꯋꯥꯏꯁ n plus 1꯫ ꯂꯣꯏꯔꯦ ꯁꯤꯗ꯫ Twice n plus 1꯫ ꯑꯩ ꯈꯨꯠꯏꯁꯦ ꯈꯤꯇꯪ ꯄꯤꯛꯑ ꯃꯥꯜꯂꯦ, ꯈꯤꯇꯪ ꯆꯥꯎꯍꯜꯂꯛꯀꯦ꯫ ꯆꯥꯎꯔꯕ? ꯌꯥꯔꯦ꯫ ꯇ꯭ꯋꯥꯏꯁ n plus 1 two. ꯌꯥꯔꯦꯀꯣ, ꯇ꯭ꯋꯥꯏꯁ n plus 1 ꯍꯥꯏꯁꯦ, ꯁꯣꯔꯤ, ꯇ꯭ꯋꯥꯏꯁ k plus 1 ꯍꯥꯏꯌꯣ꯫ ꯀꯦ ꯀꯦꯅ ꯍꯥꯏꯈ꯭ꯔꯕꯅꯤꯀꯣ ꯑꯩꯁꯦ꯫ ꯑꯁ, ꯁꯣꯔꯤ꯫ ꯀꯦ ꯀꯦꯅ ꯍꯥꯏꯈ꯭ꯔꯕꯅꯤ꯫ ꯑꯗꯨꯅ k square ꯑꯣꯏꯔꯕ꯫ ꯁꯤꯗ k square, ꯁꯤꯗ k square, ꯁꯤꯗꯁꯨ k square. ꯑꯗꯣ ꯃꯃꯥꯡꯗ ꯍꯥꯄꯛꯇꯣꯏꯁꯦ ꯑꯣꯗ ꯅꯝꯕꯔ ꯉꯥꯛꯇꯅꯦꯕ꯫ ꯑꯗꯨꯅ ꯇ꯭ꯋꯥꯏꯁ n plus 1, ꯑꯣꯗ ꯅꯝꯕꯔꯗꯤ ꯇ꯭ꯋꯥꯏꯁ n plus 1 ꯍꯥꯏꯕꯗꯣ꯫ ꯌꯦꯡꯉꯣ, ꯑꯗꯣ ꯀꯦꯒꯤ, ꯑꯗꯣ ꯇ꯭ꯋꯥꯏꯁ k plus 1 ꯍꯥꯞꯄ ꯀꯩꯁꯨ ꯀꯥꯏꯗ꯭ꯔꯦ꯫ ꯑꯗꯨ ꯑꯣꯏꯇꯥꯔꯗꯤ ꯅꯪ ꯀꯦꯅ 1 ꯍꯥꯞꯄ ꯃꯇꯝꯗ ꯇ꯭ꯋꯥꯏꯁ k plus 1ꯁꯦ ꯀꯌꯥ ꯇꯥꯔꯦ? ꯀꯦ 1ꯅ 3, 3 ꯏꯟꯇꯨ 1 ꯁ꯭ꯀ꯭ꯋꯦꯔ꯫ ꯆꯨꯝꯃꯦ ꯑꯗꯣ꯫ ꯁꯤꯗꯁꯨ ꯇ꯭ꯋꯥꯏꯁ k plus 1꯫ Twice k plus 1꯫ ꯁꯤꯗ ꯀꯦꯅ 2 ꯑꯣꯏꯕ ꯃꯇꯝꯗ 5 ꯇꯥꯔꯅꯤ, 5 ꯏꯟꯇꯨ 2 ꯁ꯭ꯀ꯭ꯋꯦꯔ ꯁꯨꯃꯥꯏꯅ꯫ ꯑꯗꯨꯅꯦ, ꯑꯗꯨ ꯑꯣꯏꯇꯥꯔꯗꯤ ꯁꯤ ꯏꯔꯥꯏ ꯂꯥꯏꯔꯦ꯫ ꯁꯤꯗꯤ ꯅꯪ ꯀꯃꯥꯏꯅ ꯍꯥꯏꯅꯤ? Summation k going from 1 till ꯃꯥꯅ ꯍꯥꯏꯗꯣ ꯁꯝ ꯑꯞ ꯇꯨ n ꯇꯥꯔꯝꯕꯣ ꯍꯥꯏꯕꯅꯤ꯫ ꯁꯤꯗ n ꯊꯝꯃꯅꯤ꯫ ꯑꯗꯣ ꯉꯁꯥꯏꯗꯨꯅꯦ꯫ ꯑꯗꯨ ꯁꯤ ꯀꯔꯤ ꯍꯥꯞꯄꯅꯤ ꯁꯦ? Twice k plus 1, twice k plus 1 k square ꯍꯥꯏꯔꯛꯑꯅꯤ꯫ Twice k plus 1, twice k plus 1 k square ꯍꯥꯏꯔꯅꯤ꯫ ꯁꯤꯗꯤ ꯀꯌꯥꯒ ꯆꯞ ꯃꯥꯟꯅꯩ? Summation k going from 1 till n꯫ ꯁꯤꯗꯤ ꯀꯦꯅ ꯄꯨꯔꯤꯅꯔꯣ? Twice k cube plus k square꯫ ꯁꯤꯗꯩꯗꯤ ꯍꯣꯠꯄ ꯍꯩꯔꯝꯃꯅꯤꯗ꯫ k going from 1 till n꯫ ꯁꯤ 2ꯁꯤꯗꯤ ꯃꯃꯥꯡ ꯊꯝꯕꯤꯈ꯭ꯔꯣ꯫ ꯕ꯭ꯔꯦꯀꯦꯠ ꯊꯨꯒꯥꯏꯔꯣꯕ, ꯁꯝꯃꯦꯁꯟꯒꯤ k cube plus ꯑꯃꯁꯤꯅ summation k going from 1 till n k ꯁ꯭ꯀ꯭ꯋꯦꯔꯅ ꯍꯥꯏꯔꯛꯑꯅꯦ꯫ ꯁꯤꯗꯩꯗꯤꯅ ꯍꯧꯖꯤꯛꯀꯤ, ꯁꯤꯗꯩꯗꯤ ꯅꯪ k ꯀ꯭ꯌꯨꯕꯀꯤꯗꯤ ꯅꯪ ꯈꯪꯈ꯭ꯔꯦ, ꯐꯣꯔꯃꯨꯂꯥ ꯀꯔꯤ? n into n plus 1 by 2 whole square꯫ ꯑꯗꯨ k ꯁ꯭ꯀ꯭ꯋꯦꯔꯒꯤ ꯅꯪ ꯈꯪꯈ꯭ꯔꯦ, n into n plus 1 twice n plus 1 by 6 ꯍꯥꯏꯔꯅꯤ꯫ ꯑꯗꯨꯒ ꯀꯃꯟ ꯂꯧꯊꯣꯛꯄꯤꯔꯅꯤ, ꯑꯩꯈꯣꯏ ꯉꯁꯥꯏ ꯈꯨꯍꯣꯠꯇꯣ ꯍꯣꯠꯂꯅꯤ꯫ ꯍꯩꯒꯗ꯭ꯔꯣ ꯁꯤꯕꯨ? ꯑꯝꯇ ꯍꯥꯏꯅꯔꯣ, ꯍꯩꯒꯗ꯭ꯔꯣ ꯍꯥꯏꯔꯣ, ꯁꯤ ꯀꯥꯟ ꯌꯥꯔꯕ ꯑꯝꯇ ꯍꯥꯏꯔꯣ꯫ ꯑꯁꯤ ꯅꯁꯥ ꯍꯣꯠꯆ ꯇꯥꯔꯦ꯫ ꯁꯤ ꯑꯃꯨꯛ ꯑꯩꯅ ꯍꯣꯠꯂ ꯌꯥꯗ꯭ꯔꯦ꯫ ꯁꯤꯗꯤ ꯏꯔꯥꯏ ꯂꯥꯏꯕ ꯄꯣꯠꯁꯤꯗꯤ꯫ ꯍꯩꯗ꯭ꯔꯣ? ꯑꯇꯩꯗꯤ ꯑꯝꯇ ꯍꯥꯏꯅꯔꯣ꯫ ꯁꯤꯗꯩꯗꯤ ꯉꯁꯥꯏꯒꯤ ꯁ꯭ꯇꯦꯞꯇꯣ, ꯉꯁꯥꯏꯗꯣ ꯆꯞ ꯃꯥꯟꯅ ꯆꯠꯈ꯭ꯔꯅꯦꯕ ꯁꯤ꯫ ꯃꯈꯥꯁꯦ ꯑꯗꯨꯝ꯫ ꯌꯥꯔꯦꯀꯣ, ꯅꯁꯥ ꯍꯣꯠꯆꯔꯣ꯫ ꯑꯗꯨ ꯀꯣꯏꯁꯟ ꯅꯝꯕꯔ 4ꯁꯦ ꯍꯣꯠꯂꯝꯒꯦ꯫ 4ꯁꯦ ꯌꯥꯝ ꯏꯟꯇꯔꯦꯁꯇꯤꯡ ꯑꯣꯏꯕ ꯀꯣꯏꯁꯟꯅꯤꯀꯣ꯫ ꯅꯣꯏ ꯑꯦꯛꯖꯥꯝꯗ ꯑꯗꯨꯝ ꯍꯪꯒꯟꯕꯅꯦ 4ꯁꯦ꯫ 4ꯁꯦ ꯌꯥꯝ ꯏꯟꯇꯔꯦꯁꯇꯤꯡ ꯑꯣꯏꯕꯅꯤ, ꯀꯣꯏꯁꯟ 4ꯁꯦ꯫ ꯑꯩ ꯍꯣꯠꯄꯗꯤ ꯂꯣꯏ ꯍꯣꯠꯅꯤꯡꯉꯤ, ꯃꯇꯝ ꯂꯩꯇꯕꯩꯅꯤꯀꯣ꯫ ꯍꯣꯠꯄꯗꯤ ꯂꯣꯏ ꯍꯣꯠꯅꯤꯡꯉꯤ꯫ ꯀꯣꯏꯁꯟ 4꯫ ꯀꯣꯏꯁꯟ 4ꯁꯦ 1 ꯕꯥꯏ 1, 1 ꯏꯟꯇꯨ 2꯫ ꯎꯞꯁ꯫ 1 ꯕꯥꯏ 1 ꯏꯟꯇꯨ 2 ꯍꯥꯏꯕ꯫ ꯌꯥꯔꯦꯀꯣ, plus 1 by 2 into 2, 2 into 3, plus 1 by 3 into 4꯫ ꯁꯤ ꯅꯪ ꯎꯔꯦ ꯇꯣ꯫ ꯀꯦꯒꯤ ꯚꯦꯂꯨ 1 ꯑꯣꯏꯀꯥꯟꯗ ꯁꯤ ꯑꯉꯥꯡꯁꯤꯅꯤ, ꯀꯦꯒꯤ ꯚꯦꯂꯨ 2 ꯑꯣꯏꯀꯥꯟꯗ ꯁꯤ ꯑꯉꯥꯡꯁꯤ, ꯀꯦꯒꯤ ꯚꯦꯂꯨ 3 ꯑꯣꯏꯀꯥꯟꯗ ꯁꯤ ꯑꯉꯥꯡꯁꯦ꯫ ꯑꯗꯨ ꯑꯣꯏꯇꯥꯔꯗꯤ ꯇꯣ, 1, 2, 3 ꯑꯃꯗꯤ ꯌꯥꯎꯖꯔꯦ꯫ ꯑꯗꯨ ꯀꯦ ꯑꯃꯗꯤ ꯊꯝꯃꯅꯤ, ꯁꯤꯗꯁꯨ ꯀꯦ ꯊꯝꯃꯅꯤ꯫ ꯀꯦ ꯍꯥꯏꯗꯤ 1, 2, 3 ꯑꯃꯗꯤ ꯌꯥꯎꯖꯔꯦ꯫ ꯃꯊꯪꯗ ꯇꯧꯔꯤꯁꯦ ꯑꯃꯃꯝ ꯍꯦꯟꯒꯠꯂꯛꯄꯅꯤ, ꯑꯗꯨꯅ ꯀꯦ ꯏꯟꯇꯨ ꯀꯦ ꯄ꯭ꯂꯁ 1 ꯍꯥꯏꯕꯅꯦ ꯁꯤ꯫ ꯑꯃꯃꯝ ꯍꯦꯟꯒꯠꯂꯛꯄꯅꯤ, ꯀꯦ ꯏꯟꯇꯨ ꯀꯦ ꯄ꯭ꯂꯁ 1꯫ ꯑꯗꯨꯅ ꯑꯗꯨꯝ ꯅꯁꯥꯅ ꯌꯦꯡꯉꯨ, ꯀꯦ ꯏꯟꯇꯨ ꯀꯦ ꯄ꯭ꯂꯁ 1꯫ ꯑꯗꯨ ꯀꯦꯅ 3 ꯑꯣꯏꯀꯥꯟꯗ 3 ꯏꯟꯇꯨ 4 ꯃꯈꯥꯗ꯫ ꯑꯗꯣ 1 ꯕꯥꯏꯗꯤ ꯍꯥꯏꯀꯣ, ꯅꯪ 1 ꯕꯥꯏ 1 ꯕꯥꯏ ꯍꯥꯏꯇꯥꯔꯦ꯫ 1 ꯕꯥꯏ 1 ꯕꯥꯏ꯫ ꯌꯥꯔꯦꯀꯣ, ꯑꯗꯨꯅ ꯅꯪ ꯁꯤ ꯀꯩꯒ ꯃꯥꯟꯅꯒꯦ ꯍꯥꯏ ꯀꯥꯟꯗ, summation k going from 1 till n, 1 by k into k plus 1 ꯍꯥꯏ ꯌꯥꯔꯦ꯫ ꯑꯗꯣ ꯁꯤꯒꯤꯗꯤ ꯑꯩꯈꯣꯏ ꯐꯣꯔꯃꯨꯂꯥ ꯂꯩꯇꯦꯕ꯫ ꯅꯪꯅ ꯁꯥꯕꯗꯤ ꯁꯥꯗꯣꯏ, ꯉꯁꯥꯏ ꯑꯗꯨꯃꯥꯏꯅ ꯀꯦ ꯁ꯭ꯀ꯭ꯋꯥꯔ, ꯀꯦ ꯀ꯭ꯌꯨꯕ ꯂꯩꯇꯥꯔꯗꯤ ꯅꯪ ꯐꯣꯔꯃꯨꯂꯥ ꯄꯨꯊꯣꯛꯄ ꯌꯥꯕꯅꯦꯕ꯫ ꯁꯤꯒꯤꯗꯤ ꯐꯣꯔꯃꯨꯂꯥ ꯂꯩꯇꯦ ꯅꯪ꯫ ꯍꯥꯏꯗꯤ ꯃꯈꯥꯗ 1 ꯕꯥꯏ ꯍꯥꯏꯔ ꯂꯩꯔꯛꯑꯕꯅꯤꯅ꯫ ꯑꯗꯨ ꯅꯪ ꯀꯔꯤ ꯇꯧ ꯌꯥꯔꯒꯦ ꯁꯤꯅꯦꯕ꯫ ꯑꯗꯨꯅꯤ ꯁꯤ ꯐꯣꯔꯃꯨꯂꯥ, ꯁꯤꯒꯤ ꯀꯣꯏꯁꯟꯉꯩꯁꯤꯗ ꯅꯪ ꯈꯔ ꯇ꯭ꯔꯤꯛ ꯈꯔ ꯁꯤꯖꯤꯟꯅ ꯇꯥꯔꯦ ꯍꯥꯏꯁꯦ꯫ ꯀꯦ ꯏꯟꯇꯨ ꯀꯦ ꯄ꯭ꯂꯁ 1ꯁꯦ ꯅꯪ ꯀꯃꯥꯏꯅ ꯍꯣꯠꯄ ꯌꯥꯔꯛꯀꯦ ꯍꯥꯏ ꯀꯥꯟꯗ, ꯁꯤꯁꯦ 1 by k minus 1 by k, k plus 1ꯒ ꯆꯞ ꯃꯥꯟꯅꯩ꯫ ꯁꯤ ꯌꯥꯅꯤꯡꯕ꯭ꯔꯣ ꯁꯤꯕꯣ? ꯁꯤꯅꯤꯁꯦ ꯆꯞ ꯃꯥꯟꯅꯩ, ꯅꯪ ꯌꯥꯅꯤꯡꯕ꯭ꯔꯣ? ꯅꯪ ꯑꯝꯇ LCM ꯂꯧꯊꯣꯛꯑ ꯌꯦꯡꯉꯨꯅꯦ ꯁꯣꯝ ꯅꯥꯀꯟꯒꯤꯁꯦ꯫ LCM ꯂꯧ ꯇꯥꯔꯗꯤ ꯀꯦ ꯏꯟꯇꯨ ꯀꯦ ꯄ꯭ꯂꯁ 1 ꯇꯥꯔꯦ꯫ ꯀꯦꯅ ꯁꯤ ꯌꯦꯟ ꯇꯥꯔꯗꯤ ꯁꯤꯗ ꯀꯦ ꯄ꯭ꯂꯁ 1 ꯇꯥꯔꯛꯑꯅꯤ꯫ ꯃꯥꯏꯅꯁ ꯀꯦ ꯄ꯭ꯂꯁ 1 ꯌꯦꯜꯂꯛ ꯇꯥꯔꯗꯤ ꯀꯦ꯫ ꯃꯥꯏꯅꯁ ꯀꯦ ꯄ꯭ꯂꯁ ꯀꯦ ꯀꯛꯊꯅꯔꯒ 1 ꯕꯥꯏ K into K plus 1 ꯑꯗꯨꯝ ꯇꯥꯗ꯭ꯔꯣ? ꯍꯥꯟꯅꯩꯁꯦ ꯑꯗꯨꯝ ꯇꯥꯔꯛꯇ꯭ꯔꯣ ꯁꯦ? ꯇꯥꯔꯛꯏꯀꯣ? ꯇꯥꯔꯛꯏꯀꯣ? ꯑꯗꯨꯅꯅꯤ ꯑꯩꯅ ꯁꯤꯗ ꯍꯧꯖꯤꯛ ꯇꯥꯛꯏꯗꯣ, 1 ꯕꯥꯏ K plus 1ꯒ, 1 ꯕꯥꯏ K into K plus 1ꯒ ꯁꯤ ꯑꯉꯥꯡꯁꯤꯒ 1 ꯕꯥꯏ K minus 1 ꯕꯥꯏ K plus 1ꯒ ꯃꯥꯟꯅꯩꯕ꯫ ꯑꯗꯨꯅ ꯅꯪ ꯁꯤ ꯀꯩ ꯇꯥꯔꯕꯁꯦ? Summation K going from 1 till N꯫ ꯑꯁꯤ ꯂꯩꯗꯣꯏꯁꯦ ꯀꯌꯥ ꯇꯥꯔꯕꯁꯦ? 1 ꯕꯥꯏ K minus 1 ꯕꯥꯏ K plus 1ꯅ ꯊꯝꯕ ꯌꯥꯏ꯫ ꯑꯗꯣ ꯑꯩꯈꯣꯏ ꯁꯤꯒꯤ 1 ꯕꯥꯏ Kꯒꯤ ꯐꯣꯔꯃꯨꯂꯥ ꯈꯪꯗꯦ, 1 ꯕꯥꯏ K plus 1ꯒꯤ ꯐꯣꯔꯃꯨꯂꯥꯗꯤ ꯈꯪꯗꯦ꯫ ꯀꯩꯒꯤꯅꯣ ꯍꯥꯏꯔꯒ ꯑꯩꯈꯣꯏ ꯈꯪꯉꯤ ꯐꯣꯔꯃꯨꯂꯥꯁꯤꯗꯤ ꯑꯍꯨꯝ ꯈꯛꯇꯪꯅꯦ꯫ ꯀꯔꯤ ꯀꯔꯤ? ꯁꯝꯃꯦꯁꯟ Kꯅꯦ, ꯃꯥꯏꯗꯤ N into N plus 1 ꯕꯥꯏ 2ꯅꯦ, ꯁꯤ ꯇꯥꯕꯅꯤ꯫ ꯑꯗꯩ ꯁꯝꯃꯦꯁꯟ K ꯁ꯭ꯀ꯭ꯋꯦꯔꯒꯤ ꯐꯣꯔꯃꯨꯂꯥꯒ ꯁꯤꯅ K into K plus 1, ꯑꯩꯈꯣꯏ ꯉꯁꯥꯏ ꯐꯣꯔꯃꯨꯂꯥ ꯁ꯭ꯄꯦꯁꯤꯌꯦꯜ ꯁꯦꯔꯤꯁ ꯑꯍꯨꯝꯗꯣ, ꯇ꯭ꯋꯥꯏꯁ K plus 1 ꯕꯥꯏ 6꯫ ꯑꯗꯨꯒ ꯑꯃꯁꯨ ꯈꯪꯉꯤ ꯑꯩꯈꯣꯏ, ꯁꯝꯃꯦꯁꯟ K ꯀ꯭ꯌꯨꯕꯀꯤ ꯐꯣꯔꯃꯨꯂꯥꯁꯨ ꯈꯪꯉꯤ꯫ ꯀꯔꯤ ꯍꯥꯏꯒꯦꯕ? ꯁꯤꯅ K into K plus 1 ꯕꯥꯏ 2 ꯍꯣꯜ ꯁ꯭ꯀ꯭ꯋꯦꯔ ꯑꯣꯏꯕꯤꯌꯨ ꯍꯥꯏꯈꯤꯕꯗꯣ꯫ ꯑꯍꯨꯝꯁꯦ ꯈꯛꯇꯪꯅꯦ꯫ ꯑꯗꯣ ꯁꯤꯗꯤ 1 ꯕꯥꯏ K minus 1 ꯕꯥꯏ K plus 1 ꯁꯤꯗꯤ ꯈꯪꯗꯦ꯫ ꯑꯗꯨ ꯑꯣꯏꯇꯥꯔꯗꯤ ꯈꯪꯗꯕ ꯁꯤꯒꯨꯝꯕ ꯑꯉꯥꯡ ꯌꯥꯎ ꯇꯥꯔꯕ, ꯅꯪ ꯚꯦꯂꯨ ꯍꯥꯞꯆꯤꯜꯂꯒ ꯇ꯭ꯔꯥꯏ ꯇꯧꯁꯜꯂꯣꯕ꯫ ꯏꯔꯥꯏ ꯂꯥꯏꯕ ꯑꯃ ꯊꯣꯡꯕꯅꯦꯕ꯫ ꯚꯦꯂꯨ ꯍꯥꯞꯆꯤꯜꯂꯁꯤ꯫ Kꯒꯤ ꯚꯦꯂꯨ 1 ꯍꯥꯞꯄꯣ꯫ 1 ꯍꯥꯞ ꯇꯥꯔꯗꯤ ꯀꯌꯥ ꯇꯥꯔꯦ? Kꯒꯤ ꯚꯦꯂꯨꯁꯦ 1ꯗꯩꯅ N ꯐꯥꯎ ꯍꯥꯞꯄꯣ ꯍꯥꯏꯕꯅꯤꯀꯣ꯫ 1 ꯍꯥꯞ ꯇꯥꯔꯗꯤ 1 ꯕꯥꯏ 1 ꯃꯥꯏꯅꯁ 1 ꯕꯥꯏ Kꯒꯤ ꯚꯦꯂꯨ 1 ꯍꯥꯞ ꯇꯥꯔꯗꯤ 1 ꯄ꯭ꯂꯁ 1ꯗꯤ 2꯫ ꯁꯤ ꯂꯩꯔꯦ꯫ ꯄ꯭ꯂꯁ ꯊꯝꯃꯛꯅꯤ ꯍꯥꯏꯗꯣ꯫ Kꯒꯤ ꯚꯦꯂꯨ 2 ꯑꯃꯨꯛ ꯍꯥꯞꯄꯛꯇꯣꯏꯅꯤ, ꯁꯨꯝ ꯁꯨꯝ ꯆꯠꯇꯣꯏꯅꯤ꯫ 2 ꯍꯥꯞꯄ ꯀꯥꯟꯗꯗꯤ 1 ꯕꯥꯏ 2 ꯃꯥꯏꯅꯁ 1 ꯕꯥꯏ 3 ꯂꯥꯛꯑꯅꯤ꯫ ꯒ꯭ꯌꯥꯟ ꯇꯥꯏꯀꯣ? Kꯒꯤ ꯚꯦꯂꯨ 3 ꯍꯥꯞꯄꯣ, 1 ꯕꯥꯏ 3 ꯃꯥꯏꯅꯁ 1 ꯕꯥꯏ 4꯫ ꯌꯥꯔꯦꯀꯣ? ꯄ꯭ꯂꯁ, ꯌꯥꯔꯦꯀꯣ? Kꯒꯤ ꯚꯦꯂꯨ 4 ꯍꯥꯞꯀꯥꯟꯗ 1 ꯕꯥꯏ 4 ꯃꯥꯏꯅꯁ 1 ꯕꯥꯏ 5 ꯆꯠꯈ꯭ꯔꯅꯤ꯫ ꯌꯥꯔꯦꯀꯣ? ꯑꯗꯨ ꯁꯨꯝ ꯁꯨꯝ ꯆꯠꯈ꯭ꯔꯅꯦꯕ꯫ ꯀꯗꯥꯏꯐꯥꯎ ꯆꯠꯈ꯭ꯔꯅꯤ? ꯃꯥꯅ ꯇꯤꯟꯖꯅꯧ ꯍꯥꯏꯁꯦ ꯁꯝ ꯑꯞ ꯇꯨ N ꯇꯥꯃꯨꯛ ꯇꯤꯟꯖꯅꯧ ꯍꯥꯏꯕꯅꯦꯕ꯫ N ꯍꯥꯏꯕꯕꯨ, ꯇꯨ N ꯍꯥꯏꯕꯕꯨ ꯇꯤꯟꯖꯅꯧ ꯍꯥꯏꯕꯅꯦꯕ꯫ ꯑꯗꯣ ꯂꯥꯁꯀꯤ Nꯗꯨꯗꯤ ꯍꯥꯞꯄꯝꯗ ꯌꯥꯗ꯭ꯔꯦ꯫ Nꯗꯨꯗꯤ ꯅꯪ 1 ꯕꯥꯏ K ꯂꯩꯔꯅꯤ꯫ ꯌꯥꯔꯦꯀꯣ? ꯁꯣꯝꯗ ꯈꯤꯇꯪ ꯆꯤꯡꯊꯣꯛꯀꯦ꯫ ꯃꯥ ꯇꯤꯟꯖꯅꯗꯣꯏꯁꯦ ꯁꯨꯝ ꯇꯤꯟꯖꯅꯔꯛꯄꯗꯨꯅ ꯄ꯭ꯂꯁ K ꯕꯨꯛ, N ꯕꯨꯛꯅꯤꯀꯣ꯫ ꯑꯗꯨ 1 ꯕꯥꯏ N, ꯍꯥꯏꯗꯤ Kꯒꯤ ꯃꯍꯨꯠꯇ N ꯍꯥꯞꯄꯛꯄ ꯇꯤꯟꯖꯅꯧ ꯍꯥꯏꯕꯅꯤ꯫ ꯑꯗꯨꯒ ꯄ꯭ꯂꯁ, ꯁꯣꯔꯤ, ꯃꯥꯏꯅꯁ, ꯃꯥꯏꯅꯁ 1 by n plus 1꯫ ꯁꯤ ꯒ꯭ꯌꯥꯟ ꯇꯥꯕ꯭ꯔꯣ? n ꯃꯨꯛ ꯇꯤꯟꯖꯟꯅꯧ ꯍꯥꯏꯕꯅꯦ꯫ ꯌꯥꯏꯀꯣ, ꯁꯤ ꯌꯥꯅꯤꯡꯉꯤꯀꯣ, n ꯃꯨꯛ ꯇꯤꯟꯖꯟꯅꯧ ꯍꯥꯏꯕꯅꯦ꯫ ꯑꯗꯣ ꯑꯩ ꯁꯤꯒꯤ ꯍꯦꯛ ꯃꯃꯥꯡꯗ ꯑꯉꯥꯡ, ꯁꯤꯒꯤ ꯍꯦꯛ ꯃꯃꯥꯡꯗ ꯂꯩꯗꯣꯏ ꯑꯉꯥꯡꯗꯣ ꯀꯅꯥꯅꯣ ꯑꯗꯨꯁꯨ ꯍꯥꯞꯅꯤꯡꯉꯦꯕ ꯑꯩ, ꯍꯥꯞꯁꯦꯕ꯫ ꯍꯥꯏꯗꯤ ꯁꯤꯁꯤꯅ ꯑꯍꯥꯟꯕ ꯇꯥꯔꯝꯅꯤ, ꯁꯤꯅ ꯐꯥꯔꯁ ꯇꯥꯔꯝꯅꯤ, ꯁꯦꯀꯦꯟ ꯇꯥꯔꯝꯅꯤ, ꯊꯥꯔꯠ ꯇꯥꯔꯝꯅꯤ, ꯐꯣꯔꯠ ꯇꯥꯔꯝꯅꯤ, ꯁꯨꯝ ꯁꯨꯝ ꯂꯥꯛꯄꯗꯨꯅ n ꯇꯥꯔꯝꯐꯥꯎꯅꯦꯕ ꯑꯩꯈꯣꯏ ꯇꯤꯟꯖꯟꯅꯔꯤꯁꯦ꯫ ꯍꯦꯛ ꯃꯃꯥꯡꯗꯨꯗꯤ n plus 1 ꯍꯥꯏꯕ, ꯁꯣꯔꯤ, n minus 1 ꯍꯥꯏꯕ ꯑꯉꯥꯡꯗꯨ ꯑꯣꯏꯔꯝꯃꯅꯦꯕ꯫ n plus 1ꯒꯤꯗꯤ ꯀꯌꯥ ꯍꯥꯞꯄꯅꯤ ꯅꯪ? ꯍꯥꯞꯄꯣ ꯑꯗꯨ ꯑꯣꯏꯇꯥꯔꯗꯤ 1 ꯕꯥꯏ kꯒꯤ ꯃꯍꯨꯠꯇ n minus 1 ꯍꯥꯞꯄꯛꯑꯅꯤ꯫ ꯌꯥꯔꯦꯀꯣ? ꯑꯗꯨꯒ ꯃꯥꯏꯅꯁ 1 ꯕꯥꯏ, ꯁꯤꯗ ꯍꯥꯞꯄꯣ, kꯒꯤ ꯃꯍꯨꯠꯇ n minus 1 ꯍꯥꯞꯄꯛꯇꯣꯏꯅꯤ꯫ ꯁꯤꯗ kꯒꯤ ꯃꯍꯨꯠꯇ n minus 1 ꯍꯥꯞꯄꯩꯅꯤ, ꯁꯤꯗ 1 ꯕꯥꯏ n minus 1 ꯂꯩꯈ꯭ꯔꯦ ꯁꯤꯗ ꯇꯨ꯫ ꯌꯥꯔꯦꯀꯣ? ꯑꯗꯨꯒ ꯃꯥꯏꯅꯁ ꯍꯥꯏꯔꯒ 1 ꯕꯥꯏ n minus 1 plus 1 ꯍꯥꯞꯄꯛꯇꯣꯏꯅꯦꯕ꯫ ꯍꯥꯏꯗꯤ 1 ꯕꯥꯏ n minus 1 plus 1 ꯍꯥꯏꯔꯅꯦꯕ꯫ ꯅꯪ ꯀꯔꯤ ꯍꯥꯞꯄꯛꯄ? kꯒꯤ ꯃꯍꯨꯠꯇ n minus 1 ꯍꯥꯞꯄꯛꯄꯅꯦꯕ꯫ ꯍꯥꯏꯗꯤ ꯃꯃꯥꯡꯒꯤ ꯇꯥꯔꯝꯅꯤ n minus 1ꯅꯤꯅ꯫ ꯌꯥꯔꯦꯀꯣ? ꯑꯗꯨ kꯒꯤ ꯃꯍꯨꯠꯇ n minus 1 ꯍꯥꯞꯄꯛꯑꯕꯅꯤ꯫ ꯑꯁꯤꯒꯤ ꯃꯥꯏꯅꯁ 1ꯁꯦ ꯄ꯭ꯂꯁ 1 ꯀꯛꯊꯅꯅꯤ, n ꯈꯛꯇꯪ ꯉꯥꯏꯍꯧꯔꯦꯕ ꯁꯦ꯫ ꯁꯤꯕꯨ ꯒ꯭ꯌꯥꯟ ꯇꯥꯕ꯭ꯔꯣ? ꯑꯝꯇ ꯍꯥꯏꯅꯔꯣ, ꯑꯝꯇ ꯍꯥꯏꯅꯔꯣ꯫ ꯑꯁꯦꯡꯕꯩꯗꯤ ꯁꯤꯗ ꯂꯣꯏꯕꯅꯦꯕ, ꯑꯗꯣ ꯑꯩꯅ ꯃꯃꯥꯡꯒꯤ ꯇꯥꯔꯝꯗꯣ ꯀꯅꯥꯅꯣ ꯌꯦꯡꯊꯣꯛꯑꯝꯕꯅꯦꯕ꯫ ꯂꯥꯏꯁꯥ ꯒ꯭ꯌꯥꯟ ꯇꯥꯕ꯭ꯔꯣ? ꯀꯩꯅꯣ, ꯑꯇꯩ ꯀꯅꯥ ꯀꯅꯥ ꯒ꯭ꯌꯥꯟ ꯇꯥꯅꯒꯦ? ꯇꯥꯕ꯭ꯔꯣ? ꯇꯥꯏꯀꯣ? ꯈꯔ ꯇꯥꯏꯀꯣ? ꯇꯥꯔꯤꯀꯣ? ꯂꯣꯏ ꯇꯥꯔꯤꯀꯣ? ꯇꯥꯗꯦ꯫ ꯅꯤꯔꯦꯁ ꯇꯥꯗꯦ ꯍꯥꯏꯁꯦ ꯀꯗꯥꯏꯗꯅꯣ? ꯃꯊꯪ ꯃꯊꯪ ꯍꯥꯄꯛꯄꯅꯦ ꯅꯤꯔꯦꯁ꯫ ꯃꯊꯪ ꯃꯊꯪ ꯍꯥꯄꯛꯄꯅꯦ꯫ ꯀꯦꯒꯤ ꯚꯦꯂꯨ ꯅꯪ ꯍꯥꯞꯄꯁꯤ, ꯅꯪ ꯍꯣꯠꯇꯗꯤ ꯌꯥꯔꯣꯏ ꯁꯤꯗꯤ꯫ ꯍꯣꯠꯇꯗꯤ ꯌꯥꯔꯣꯏ꯫ ꯅꯪ ꯈꯔ ꯈꯔ ꯍꯣꯠꯄ ꯇꯝꯒꯗꯕꯅꯤ꯫ ꯌꯥꯔꯦꯀꯣ, ꯍꯣꯔꯦꯟ ꯍꯣꯠꯂꯀꯥꯟꯗ ꯒ꯭ꯌꯥꯟ ꯇꯥꯔꯛꯀꯅꯤ ꯑꯩꯅ ꯍꯥꯏꯁꯦ꯫ ꯀꯦꯒꯤ ꯚꯦꯂꯨ 1, 2, 3, 4, 5 ꯁꯨꯝ ꯁꯨꯝ ꯍꯥꯄꯛꯇꯣꯏꯅꯤ꯫ ꯑꯗꯨ ꯑꯦꯟꯕꯨ ꯍꯥꯞꯄꯣ ꯍꯥꯏꯕꯅꯤ꯫ ꯑꯗꯨꯗ ꯅꯪ ꯍꯧꯖꯤꯛ ꯎꯏꯁꯦ ꯌꯦꯡꯉꯨ, ꯁꯤ ꯑꯁꯥꯡꯕ ꯑꯆꯧꯕ ꯁꯦꯔꯤꯁꯅꯦꯕ ꯅꯪꯉꯣꯟꯗ ꯎꯔꯤꯁꯦ ꯍꯧꯖꯤꯛ꯫ ꯍꯥꯏꯗꯤ ꯇꯤꯟꯖꯟꯅꯕꯅꯦꯕ, ꯁꯦꯔꯤꯁꯇꯤ ꯇꯤꯟꯖꯟꯅꯕꯅꯦꯕ꯫ ꯑꯗꯨꯗ ꯁꯤ ꯌꯦꯡꯉꯨ ꯇꯣ, ꯁꯤꯗ ꯃꯥꯏꯅꯁ 1 ꯕꯥꯏ 2 ꯂꯩꯌꯦ, ꯁꯤꯒ ꯄ꯭ꯂꯁ 1 ꯕꯥꯏ 2 ꯂꯩꯌꯦ, ꯃꯥꯏ ꯍꯦꯛ ꯃꯊꯪꯗ ꯀꯛꯊꯠꯅ ꯌꯥꯔꯦ꯫ ꯍꯥꯏꯗꯤ ꯃꯥꯏꯅꯁ 1 ꯕꯥꯏ 2 ꯄ꯭ꯂꯁ 1 ꯕꯥꯏ 2ꯒ 0 ꯇꯥꯏꯌꯦ꯫ ꯑꯩꯒꯤ ꯐꯦꯚꯣꯔꯥꯏꯠꯁꯤꯗꯤ ꯂꯣꯏ ꯂꯩꯒꯗꯕꯅꯤꯀꯣ꯫ ꯃꯦꯊꯃꯦꯇꯤꯁꯤꯌꯥꯟꯁꯨ ꯐꯦꯚꯣꯔꯥꯏꯠ ꯂꯩꯒꯗꯕꯅꯤ, ꯁꯦꯔꯤꯁꯇꯁꯨ ꯐꯦꯚꯣꯔꯥꯏꯠ ꯁꯦꯔꯤꯁ ꯂꯩꯒꯗꯕꯅꯤ, ꯁꯦꯀ꯭ꯋꯦꯟꯁꯇꯁꯨ ꯐꯦꯚꯣꯔꯥꯏꯠ ꯁꯦꯀ꯭ꯋꯦꯟꯁ ꯂꯩꯒꯗꯕꯅꯤ꯫ ꯑꯩꯒꯤ ꯁꯦꯀ꯭ꯋꯦꯟꯁꯇ ꯐꯦꯚꯣꯔꯥꯏꯠ ꯁꯦꯀ꯭ꯋꯦꯟꯁ ꯀꯅꯥꯅꯣ ꯍꯥꯏ ꯇꯥꯔꯗꯤ ꯐꯤꯕꯣꯅꯥꯆꯤ ꯁꯦꯀ꯭ꯋꯦꯟꯁꯅꯤ꯫ ꯑꯩꯒꯤ ꯁꯦꯔꯤꯁꯇ ꯑꯩꯒꯤ ꯐꯦꯚꯣꯔꯥꯏꯠ ꯑꯣꯏꯕ ꯁꯦꯔꯤꯁ ꯀꯔꯤꯅꯣ ꯍꯥꯏ ꯇꯥꯔꯗꯤ ꯁꯤꯒꯤ ꯁꯦꯔꯤꯁꯁꯦ, ꯁꯃꯦꯁꯟ ꯍꯧꯖꯤꯛꯀꯤꯗꯣ ꯀꯔꯤꯕ? Summation k going from 1 till n, 1 by n into n plus 1꯫ ꯁꯤ ꯁꯦꯔꯤꯁꯁꯦ ꯑꯩꯒꯤ ꯐꯦꯚꯣꯔꯥꯏꯠ ꯁꯦꯔꯤꯁꯅꯦꯕ, ꯍꯧꯖꯤꯛ ꯍꯧꯖꯤꯛ ꯑꯩꯈꯣꯏ ꯇꯧꯔꯤ ꯁꯦꯔꯤꯁꯁꯦ꯫ ꯀꯩꯒꯤꯅꯣ ꯍꯥꯏ ꯀꯥꯟꯗ ꯌꯦꯡꯉꯨꯀꯣ, ꯅꯪꯅ ꯁꯨꯝ ꯚꯦꯂꯨꯗꯣ ꯍꯥꯞꯆꯤꯜꯂꯀꯥꯟꯗ ꯂꯣꯏ ꯁꯥꯗꯣꯔꯀꯥꯟꯗ ꯌꯦꯡꯉꯨꯀꯣ, ꯁꯤ ꯃꯥꯏꯅꯁ 1 ꯕꯥꯏ 2ꯒ ꯄ꯭ꯂꯁ 1 ꯕꯥꯏ 2 ꯀꯛꯊꯠꯅ ꯌꯥ ꯂꯩꯔꯝꯃꯦ꯫ ꯃꯥꯏꯅꯁ 1 ꯕꯥꯏ 3ꯒ ꯄ꯭ꯂꯁ 1 ꯕꯥꯏ 3 ꯑꯃꯁꯨ ꯌꯥꯎ ꯂꯩꯔꯝꯃꯦ꯫ ꯃꯥꯏꯅꯁ 1 ꯕꯥꯏ 4ꯒ ꯄ꯭ꯂꯁ 1 ꯕꯥꯏ 4 ꯑꯃꯁꯨ ꯌꯥꯎ ꯂꯩꯔꯝꯃꯦ꯫ ꯑꯗꯨꯃꯥꯏꯅ ꯃꯊꯪ ꯃꯊꯪ ꯀꯛꯊꯠꯅꯈ꯭ꯔꯅꯤ ꯁꯦ꯫ ꯀꯗꯥꯏꯐꯥꯎ ꯀꯛꯊꯠꯅꯔꯛꯀꯅꯤ? ꯁꯤꯒꯤ ꯃꯥꯏꯅꯁ 1 ꯕꯥꯏ ꯂꯣꯏ ꯀꯛꯊꯠꯅꯈ꯭ꯔꯗꯨꯅꯤ, ꯑꯗꯨꯒ ꯁꯨꯝ ꯁꯨꯝ ꯂꯥꯛꯄꯗꯨꯅ ꯁꯨꯝ ꯀꯛꯊꯠꯅꯔꯅꯤꯅ, ꯃꯥꯏꯅꯁ 1 ꯕꯥꯏ 2ꯗ 1 ꯕꯥꯏ nꯅ ꯄ꯭ꯂꯁ 1 ꯕꯥꯏ nꯕꯨ ꯀꯛꯊꯠꯅꯈ꯭ꯔꯅꯤ꯫ ꯒ꯭ꯌꯥꯟ ꯇꯥꯕ꯭ꯔꯥ ꯍꯥꯏꯁꯤꯕꯣ? ꯑꯗꯨ ꯃꯅꯨꯡꯁꯦ ꯂꯣꯏ ꯀꯛꯊꯠꯈ꯭ꯔꯦꯕ꯫ ꯑꯗꯨ ꯂꯩꯍꯧꯗꯣꯏꯁꯦ ꯐꯥꯔꯁꯀꯤ 1 ꯕꯥꯏ 1 ꯍꯥꯏꯕ ꯑꯉꯥꯡꯁꯤꯒ, ꯍꯥꯏꯗꯤ 1 ꯍꯥꯏꯕ ꯑꯉꯥꯡꯁꯤꯒ, 1 ꯕꯥꯏ 1ꯗꯤ 1ꯅꯤꯀꯣ꯫ ꯂꯥꯁꯀꯤ ꯃꯥꯏꯅꯁ ꯀꯩꯗꯧꯔꯕ? 1 ꯕꯥꯏ n plus 1 ꯍꯥꯏꯕ ꯑꯉꯥꯡꯁꯦ ꯈꯛꯇꯪ ꯂꯦꯝꯍꯧꯔꯦꯕ꯫ ꯑꯗꯨꯅ ꯁꯤ ꯁꯦꯔꯤꯁꯁꯦ ꯀꯔꯤ ꯀꯧꯒꯦ ꯍꯥꯏ ꯀꯥꯟꯗ, sometimes this series is also known as telescoping series ꯀꯧꯋꯦ꯫ ꯇꯦꯂꯤꯁꯀꯣꯄꯤꯡ, ꯁꯤ ꯁꯦꯔꯤꯁꯁꯦ ꯌꯥꯝ ꯏꯟꯇꯔꯦꯁꯇꯤꯡ ꯑꯣꯏꯕꯅꯤ, ꯈꯪꯖꯤꯜꯂꯨꯀꯣ꯫ ꯇꯦꯂꯤꯁꯀꯣꯄꯤꯡ ꯁꯦꯔꯤꯁ ꯀꯧꯋꯦ꯫ ꯇꯦꯂꯤꯁꯀꯣꯄꯤꯡ ꯁꯦꯔꯤꯁꯁꯦ ꯅꯤꯡꯁꯤꯡꯉꯧꯀꯣ, ꯁꯤꯒꯤ ꯁꯦꯔꯤꯁꯁꯤꯅꯤ꯫ 1 by n into n plus 1 ꯍꯥꯏꯁꯦ꯫ ꯍꯥꯏꯗꯤ ꯇꯦꯂꯤꯁꯀꯣꯄꯤꯡ ꯍꯥꯏꯁꯦ ꯀꯩꯅꯣ? ꯑꯁꯨꯝ ꯆꯥꯎꯅ ꯂꯩꯔꯝꯕꯁꯦ ꯌꯦꯡꯉꯣ, ꯑꯁꯨꯝ ꯆꯥꯎꯅ ꯂꯣꯏ ꯀꯛꯊꯠꯅꯔꯒ, ꯍꯥꯏꯗꯤ ꯇꯦꯂꯤꯁꯀꯣꯞꯀꯤ ꯀꯩꯅꯣꯁꯦ ꯀꯃꯥꯏꯅ ꯇꯧꯒꯦ? ꯁꯨꯃꯥꯏꯅ ꯂꯩꯇ꯭ꯔꯣ? ꯍꯥꯏꯗꯤ ꯃꯌꯥꯝ ꯆꯥꯎꯅ ꯂꯩꯔꯝꯕꯗꯣ, ꯁꯤꯗ ꯃꯌꯥꯝ ꯆꯥꯎꯅ ꯂꯩꯔꯝꯕꯗꯣ ꯂꯣꯏ ꯐꯣꯀꯁ ꯇꯧꯔꯒ ꯁꯤꯒꯤ ꯄꯣꯠ ꯑꯅꯤ, ꯀꯩꯅꯣ, ꯃꯇꯥꯏꯒꯤ ꯑꯅꯤ ꯈꯛꯇꯪꯗꯣ ꯇꯥꯁꯤꯟꯈ꯭ꯔꯦ ꯍꯥꯏꯕꯅꯦ, ꯁꯨꯃꯥꯏꯅ ꯇꯦꯂꯤꯁꯀꯣꯞ ꯇꯧꯈ꯭ꯔꯦ ꯍꯥꯏꯕꯅꯦ꯫ ꯑꯗꯨꯅꯦ, ꯁꯤ ꯑꯁꯨꯛ ꯆꯥꯎꯅ ꯂꯩꯔꯝꯕꯗꯣ ꯂꯣꯏ ꯀꯛꯊꯠꯅꯔꯒ ꯂꯥꯁꯀꯤ ꯑꯅꯤꯁꯦ ꯈꯛꯇꯪ ꯉꯥꯏꯍꯧꯔꯦꯕ ꯁꯨꯃꯥꯏꯅ꯫ ꯁꯤ ꯇꯦꯂꯤꯁꯀꯣꯄꯤꯡ ꯁꯦꯔꯤꯁ ꯀꯧꯋꯦ꯫ ꯑꯩꯅ ꯌꯥꯝ ꯄꯥꯝꯖꯕ ꯁꯦꯔꯤꯁꯅꯤꯀꯣ꯫ ꯑꯗꯨ ꯑꯣꯏꯇꯥꯔꯗꯤ ꯁꯤ ꯍꯣꯠꯇꯣꯛꯑꯁꯤꯗꯤ ꯀꯌꯥ ꯇꯥꯔꯦ? ꯃꯈꯥꯁꯤꯗꯤ n plus 1 ꯇꯥꯔꯦ꯫ n plus 1 minus 1꯫ ꯌꯥꯔꯦꯀꯣ, ꯁꯤ ꯍꯣꯠꯇꯣꯛ ꯇꯥꯔꯗꯤ ꯍꯥꯏꯗꯤ ꯅꯪ ꯃꯜꯇꯤꯄ꯭ꯂꯥꯏ ꯇꯧꯅꯔꯒ ꯑꯁꯤ ꯀꯛꯊꯠꯅꯔꯦ꯫ n by n plus 1 ꯇꯥꯔꯦ꯫ ꯂꯣꯏꯔꯦ ꯁꯤꯗ꯫ ꯑꯟꯁꯔꯁꯦ ꯂꯣꯏꯔꯦ꯫ ꯒ꯭ꯌꯥꯟ ꯇꯥꯍꯧꯏꯀꯣ ꯁꯦ? ꯒ꯭ꯌꯥꯟ ꯇꯥꯍꯧꯋꯦ꯫ ꯁꯨꯃꯥꯏꯅ ꯃꯊꯪ ꯃꯊꯪ ꯂꯩꯈ꯭ꯔꯦ, ꯅꯪ ꯃꯊꯪ ꯃꯊꯪ ꯍꯣꯠꯆꯔꯣ꯫ ꯑꯗꯣ ꯍꯣꯝꯋꯥꯔꯛ ꯑꯝꯇ ꯄꯤꯒꯦꯁꯦ, ꯀ꯭ꯋꯦꯁꯆꯟ ꯅꯝꯕꯔ 6ꯁꯦ ꯍꯣꯝꯋꯥꯔꯛ ꯇꯧꯔꯣ꯫ ꯀ꯭ꯋꯦꯁꯆꯟ ꯅꯝꯕꯔ 6ꯀꯤ ꯆꯞ ꯃꯥꯟꯅꯩ ꯍꯧꯖꯤꯛꯀꯤ ꯑꯗꯨꯃꯥꯏꯅ, ꯅꯪ ꯁꯤ ꯇꯥꯝ ꯈꯨꯗꯤꯡꯃꯛ ꯊꯤ ꯇꯥꯔꯦ ꯇꯣ꯫ 3 into 8 plus 6 into 11 plus 9 into 14꯫ ꯌꯥꯔꯦꯀꯣ, ꯀ꯭ꯋꯦꯁꯆꯟ ꯅꯝꯕꯔ 6ꯁꯦ ꯍꯣꯝꯋꯥꯔꯛ꯫ ꯑꯗꯨꯒ ꯍꯧꯖꯤꯛ ꯍꯣꯠꯁꯤ꯫ ꯀ꯭ꯋꯦꯁꯆꯟ ꯅꯝꯕꯔ 8, 9, 10ꯁꯦ ꯁꯤ ꯆꯞ ꯃꯥꯟꯅꯕ ꯉꯥꯛꯇꯅꯤ, ꯂꯣꯏ ꯆꯞ ꯃꯥꯟꯅꯩꯀꯣ ꯁꯦ꯫ ꯀ꯭ꯋꯦꯁꯆꯟ ꯅꯝꯕꯔ 8, 9, 10ꯁꯤꯅ ꯈꯦꯠꯅꯔꯛꯄ ꯅꯠꯇꯦ꯫ ꯀ꯭ꯋꯦꯁꯆꯟ ꯅꯝꯕꯔ 8, 9, 10ꯁꯦ ꯀꯃꯥꯏꯅ ꯍꯣꯠꯀꯦ ꯌꯦꯡꯁꯦ꯫ ꯀ꯭ꯋꯦꯁꯆꯟ ꯅꯝꯕꯔ 8, 9, 10ꯁꯤꯅ ꯑꯩꯈꯣꯏ ꯉꯁꯥꯏ ꯍꯣꯠꯂꯤ ꯀ꯭ꯋꯦꯁꯆꯟ ꯃꯌꯥꯝꯁꯤꯅ ꯈꯤꯇꯪ ꯑꯦꯛꯁꯇ꯭ꯔꯥ ꯋꯥꯔꯛ ꯑꯃ ꯆꯪꯉꯦꯕ꯫ ꯀꯩꯒꯤꯅꯣ ꯍꯥꯏꯀꯥꯟꯗ ꯅꯪꯉꯣꯟꯗ, ꯅꯪꯅ n term ꯊꯤꯕ ꯑꯃ ꯆꯪꯉꯦꯕ꯫ ꯑꯩꯈꯣꯏ ꯉꯁꯥꯏ ꯆꯪꯈꯤꯕꯗꯣ ꯀꯃꯥꯏꯅ ꯆꯪꯈꯤꯕ? kꯒꯤ ꯚꯦꯂꯨꯅ 1 ꯑꯣꯏꯀꯥꯟꯗ ꯀꯔꯤ ꯇꯥꯏ? ꯍꯥꯏꯗꯤ ꯖꯦꯅꯔꯦꯜ ꯑꯣꯏꯕ ꯇꯥꯝꯗꯣ k into k plus 1ꯅꯦ ꯀꯥꯟꯗ ꯊꯤꯕ ꯑꯃ ꯆꯪꯗ꯭ꯔꯣ? ꯑꯗꯣ ꯀ꯭ꯋꯦꯁꯆꯟ ꯅꯝꯕꯔ 8, 9, 10ꯁꯤꯅ ꯑꯗꯨ ꯄꯤꯊꯣꯛꯑꯝꯃꯕꯅꯦꯕ꯫ ꯍꯥꯏꯗꯤ ꯅꯪꯉꯣꯟꯗ ꯑꯦꯛꯁꯇ꯭ꯔꯥ ꯋꯥꯔꯛꯇꯣ ꯆꯪꯍꯟꯗ꯭ꯔꯦꯕ, ꯍꯥꯏꯗꯤ ꯂꯥꯏꯊꯣꯔꯛꯄ ꯍꯥꯏꯇꯥꯔꯦ ꯀ꯭ꯋꯦꯁꯆꯟꯁꯦ꯫ ꯃꯥꯏꯗꯤ ꯑꯗꯨꯝ ꯄꯤꯊꯣꯛꯑꯝꯃꯦꯕ꯫ ꯉꯁꯥꯏ ꯑꯩꯈꯣꯏꯗ, ꯉꯁꯥꯏꯅ ꯑꯩꯈꯣꯏꯅ k into k plus 1ꯒꯤ ꯍꯥꯏꯗ꯭ꯔꯣ, k into k plus 2, ꯉꯁꯥꯏꯒꯤ ꯍꯣꯠꯈꯤꯕ ꯃꯌꯥꯝꯗꯣ꯫ ꯍꯥꯏꯗꯤ ꯊꯤꯕ ꯑꯃ ꯆꯪꯉꯦꯕ ꯉꯁꯥꯏꯗꯨꯅ, ꯐꯥꯔꯁ ꯇꯥꯝꯗ ꯀꯅꯥ ꯌꯥꯎꯔꯤ, ꯁꯦꯀꯦꯟ ꯇꯥꯝꯗ ꯀꯅꯥ ꯌꯥꯎꯔꯤ, ꯑꯗꯨꯒ ꯖꯦꯅꯔꯦꯜ ꯇꯥꯝꯗꯣ ꯊꯤꯕ ꯆꯪꯉꯦꯕ꯫ ꯊꯤꯈꯤꯗ꯭ꯔꯣ? ꯊꯤꯈꯤꯀꯣ꯫ ꯑꯗꯣ ꯁꯤꯗꯗꯤ ꯀ꯭ꯋꯦꯁꯆꯟ ꯅꯝꯕꯔ 8, 9, 10ꯁꯤꯗꯗꯤ ꯑꯗꯨ ꯊꯤꯔꯣꯅꯨ, ꯑꯗꯨꯝꯗꯤ ꯄꯤꯊꯣꯛꯑꯝꯃꯒꯦ, ꯑꯗꯨꯒ ꯍꯣꯠꯂꯣ ꯍꯥꯏꯕꯅꯦ, ꯄꯤꯊꯣꯛꯑꯝꯕꯅꯦ꯫ ꯑꯗꯨ ꯃꯥꯏ sum of the first n term ꯁꯤꯁꯨ ꯄꯨꯊꯣꯛꯑꯣ ꯍꯥꯏꯕꯅꯦ ꯍꯧꯖꯤꯛ ꯑꯗꯨꯃꯥꯏꯅ ꯆꯞ ꯃꯥꯟꯅꯅ꯫ ꯑꯦꯛꯁꯔꯁꯥꯏꯁ 8ꯇꯩꯅ 10 ꯐꯥꯎ, ꯍꯥꯏꯗꯤ ꯀ꯭ꯋꯦꯁꯆꯟ ꯅꯝꯕꯔ 8ꯇꯩꯅ 10 ꯐꯥꯎ, whose n term is given by, my n ꯇꯥꯝꯗꯣ ꯄꯤꯊꯣꯛꯑꯝꯃꯦ꯫ ꯑꯗꯣ ꯀ꯭ꯋꯦꯁꯆꯟ ꯅꯝꯕꯔ 8ꯀꯤꯁꯤꯗꯤ ꯏꯔꯥꯏ ꯂꯥꯏꯔꯦꯕ꯫ ꯀ꯭ꯋꯦꯁꯆꯟ ꯅꯝꯕꯔ 8ꯁꯤꯗꯤ ꯑꯩ ꯍꯣꯠꯂꯔꯣꯏꯒꯦ꯫ ꯀ꯭ꯋꯦꯁꯆꯟ ꯅꯝꯕꯔ 8ꯁꯦ ꯅꯪ ꯁꯨꯃꯥꯏꯅ ꯑꯗꯨꯝ ꯗꯥꯏꯔꯦꯛ ꯑꯣꯏꯅ ꯍꯣꯠꯂꯅꯦꯕ ꯁꯦ꯫ n into n plus 1 into n plus 4ꯅ direct ꯍꯣꯠꯂꯛꯑꯅꯦꯕ ꯁꯤꯗꯤ꯫ nꯒꯤ ꯚꯦꯂꯨꯁꯤꯅ 1 ꯇꯤꯜ ꯀꯌꯥ ꯇꯥꯗꯣꯏꯕ? 1 ꯇꯤꯜ n ꯐꯥꯎ꯫ ꯑꯗꯣ n ꯉꯥꯛꯇ ꯍꯥꯏꯕꯅꯤ, ꯁꯤ ꯅꯨꯡꯉꯥꯏꯇ꯭ꯔꯦ, ꯅꯪ kꯗ ꯍꯥꯏꯇꯥꯔꯦ꯫ ꯌꯥꯔꯦꯀꯣ? kꯗ ꯑꯣꯏꯅ ꯁꯤꯖꯤꯟꯅꯔꯣꯕ꯫ kꯗ, ꯑꯩꯈꯣꯏ ꯉꯁꯥꯏꯗꯤ kꯗ ꯁꯤꯖꯤꯟꯅꯔꯦ, kꯗ ꯑꯗꯨꯝ ꯁꯤꯖꯤꯟꯅꯁꯦ꯫ ꯁꯝꯃꯦꯁꯟ ꯍꯥꯏꯔꯦ, ꯑꯁꯤ ꯃꯥꯅ ꯍꯥꯏꯁꯦ n into n plus 1, n plus 4 ꯍꯥꯏꯕꯅꯤ, ꯑꯗꯣ k into k plus 1, k plus 4 ꯍꯥꯏꯔꯅꯤ꯫ ꯑꯗꯣ ꯀꯦꯗꯣ ꯀꯥꯏꯗꯩ ꯀꯥꯏꯐꯥꯎ ꯆꯠꯀꯅꯤ? 1ꯗꯩꯅ ꯑꯦꯟꯐꯥꯎ꯫ ꯀꯦꯗꯣ 1ꯗꯩ ꯑꯦꯟꯐꯥꯎ ꯆꯠꯄ ꯍꯥꯏꯕ ꯅꯠꯇ꯭ꯔꯗꯤ ꯅꯪ ꯁꯝꯗꯣ ꯑꯦꯟ ꯇꯥꯝꯐꯥꯎ ꯇꯤꯟꯖꯜꯂꯦ ꯍꯥꯏꯅꯦꯕ꯫ ꯃꯥꯅ ꯐꯥꯏꯅꯦꯠ ꯁꯝ ꯇꯨ the and ꯇꯥꯝ ꯍꯥꯏꯁꯦ ꯑꯦꯟ ꯇꯥꯝꯐꯥꯎ ꯇꯤꯟꯖꯜꯂꯦ ꯄꯨꯊꯣꯔꯛꯑꯕꯅꯦ꯫ ꯁꯤꯕꯨ ꯍꯣꯠ ꯉꯝꯃꯣꯏꯗ꯭ꯔꯣ? ꯁꯤ ꯍꯣꯠꯄꯗꯤ ꯏꯔꯥꯏ ꯂꯥꯏꯔꯦ꯫ K going from 1 till n꯫ ꯁꯤꯗꯤ ꯊꯨꯒꯥꯏꯔꯣ, ꯉꯁꯥꯏ ꯊꯨꯒꯥꯏꯕꯤꯗꯣ꯫ ꯃꯊꯪ ꯃꯊꯪ ꯊꯨꯒꯥꯏꯔꯒ ꯍꯣꯔꯦꯟ ꯑꯦꯛꯁ, ꯁꯣꯔꯤ, ꯀꯦ ꯀ꯭ꯌꯨꯕ ꯊꯣꯛꯂꯛꯑꯅꯤ, ꯀꯦ ꯁ꯭ꯀ꯭ꯋꯦꯔ ꯊꯣꯛꯂꯛꯑꯅꯤ, ꯀꯦ ꯊꯣꯛꯂꯛꯑꯅꯤ꯫ ꯑꯗꯨ ꯃꯊꯪ ꯃꯊꯪ ꯇꯧꯔꯒ ꯇꯧꯗꯣꯏꯅꯦ꯫ ꯀꯣꯏꯁꯟꯕꯨ 8ꯁꯤꯕꯨ ꯍꯩꯒꯗ꯭ꯔꯣ ꯑꯝꯇ ꯍꯥꯏꯔꯣ꯫ ꯃꯥ ꯁꯤꯗ ꯗꯥꯏꯔꯦꯛ ꯄꯤꯊꯣꯛꯑꯝꯃꯕꯅꯦ꯫ ꯃꯊꯪ ꯃꯊꯪ ꯀꯦ ꯏꯟꯇꯨ ꯀꯦ ꯁꯤ ꯍꯣꯠꯇꯣꯛꯑꯣ꯫ ꯀꯦ ꯏꯟꯇꯨ ꯀꯦ ꯄ꯭ꯂꯁ 1꯫ ꯑꯝꯇ ꯍꯥꯏꯅꯔꯣ, ꯅꯣꯏ ꯀꯣꯏꯁꯟ ꯅꯝꯕꯔ 8ꯁꯦ ꯍꯩꯒꯗ꯭ꯔꯥ ꯑꯝꯇ ꯍꯥꯏꯅꯔꯣ꯫ ꯁꯤꯗꯤ ꯀꯦ ꯁ꯭ꯀ꯭ꯋꯦꯔ ꯄ꯭ꯂꯁ ꯀꯦ, ꯑꯗꯨꯗꯤ ꯀꯦ ꯄ꯭ꯂꯁ 4꯫ ꯌꯥꯔꯦꯀꯣ, ꯑꯗꯨꯗꯤ ꯁꯤꯗꯤ ꯀꯌꯥ ꯇꯥꯔꯕ? ꯀꯦ ꯀ꯭ꯌꯨꯕ ꯄ꯭ꯂꯁ 4ꯀꯦ ꯁ꯭ꯀ꯭ꯋꯦꯔ꯫ ꯌꯥꯔꯦꯀꯣ, ꯁꯤ ꯃꯊꯪ ꯃꯊꯪ ꯂꯥꯛꯑꯅꯤ, ꯑꯩ ꯀꯅꯥꯅꯣ ꯈꯪꯗ꯭ꯔꯦꯀꯣ ꯑꯇꯩꯗꯤ꯫ ꯑꯗꯨ ꯅꯪ ꯍꯣꯔꯦꯟ ꯊꯝꯃꯛꯇꯣꯏꯁꯦ ꯀꯦ ꯀ꯭ꯌꯨꯕ ꯇꯣꯉꯥꯟ ꯇꯣꯉꯥꯟꯅ 4 ꯏꯟꯇꯨ, ꯑꯁꯤꯗꯩꯗꯤ ꯁꯝꯃꯦꯁꯟ ꯀꯦ ꯁ꯭ꯀ꯭ꯋꯦꯔ ꯀꯥꯏꯅ ꯁꯨꯃꯥꯏꯅ ꯃꯊꯪ ꯃꯊꯪ ꯇꯧꯈ꯭ꯔꯅꯤꯌꯦ꯫ ꯉꯁꯥꯏ ꯇꯧꯈꯤꯕꯗꯨꯅꯦ ꯑꯩꯅ ꯃꯀꯣꯛꯇ ꯇꯧꯈꯤꯕꯗꯣ꯫ ꯁꯤ ꯍꯩꯅꯤꯀꯣ, ꯁꯤ ꯍꯣꯠꯂꯔꯣꯏ, ꯑꯩ ꯑꯁ꯭ꯋꯥꯝ ꯂꯥꯏꯕꯁꯤ ꯍꯣꯠꯂꯔꯣꯏ꯫ ꯑꯗꯨ ꯅꯪ ꯈꯔ ꯍꯣꯠꯄ ꯆꯪꯉꯤ ꯍꯥꯏꯁꯦ, ꯅꯤꯔꯦꯁ ꯍꯣꯠꯄ ꯆꯪꯉꯤ꯫ ꯅꯪ ꯑꯪꯀ ꯍꯣꯠꯇꯅ, ꯀꯩꯅꯣ, ꯑꯦꯟ.ꯗꯤ.ꯑꯦ ꯐꯥꯎꯒꯦꯗꯤ ꯌꯥꯔꯣꯏ꯫ ꯑꯪꯀꯁꯦ ꯅꯪ ꯇꯨꯝꯗ ꯆꯥꯗꯉꯩ ꯍꯣꯠꯂꯀꯥꯟꯗ ꯐꯥꯎꯒꯗꯕꯅꯤ꯫ ꯌꯥꯔꯦꯀꯣ? ꯀꯣꯏꯁꯟ ꯅꯝꯕꯔ 9 ꯑꯃꯨꯛ ꯍꯣꯠꯁꯦ꯫ ꯀꯣꯏꯁꯟ ꯅꯝꯕꯔ 9 ꯆꯞ ꯃꯥꯟꯅꯩ꯫ ꯀꯣꯏꯁꯟ ꯅꯝꯕꯔ 9 ꯍꯥꯏꯁꯦ ꯁꯝꯃꯦꯁꯟ ꯑꯦꯟ ꯒꯣꯌꯤꯡ ꯐ꯭ꯔꯣꯝ, ꯁꯣꯔꯤ, ꯀꯦꯗ ꯍꯥꯏꯔꯣ ꯍꯥꯏꯕꯗꯣ꯫ K going from 1 till n ꯍꯥꯏꯔꯦ, ꯑꯗꯨꯒ K square plus 2 two power ꯀꯦ ꯍꯥꯏꯕꯅꯦ꯫ ꯍꯥꯏꯗꯤ N square plus 2 two power N ꯍꯥꯏꯁꯦ, ꯑꯗꯨ ꯀꯦꯗ ꯍꯥꯏꯔꯛꯑꯕꯅꯤꯅ꯫ ꯑꯁꯤ ꯇꯣꯈꯥꯏ ꯇꯣꯈꯥꯏꯅ ꯁꯝꯃꯦꯁꯟ ꯀꯦ ꯒꯣꯌꯤꯡ ꯐ꯭ꯔꯣꯝ 1 ꯇꯤꯜ ꯑꯦꯟ ꯀꯦ ꯁ꯭ꯀ꯭ꯋꯦꯔ ꯂꯩꯔꯦ, ꯄ꯭ꯂꯁ ꯁꯤꯗꯤ ꯁꯝꯃꯦꯁꯟ ꯒꯣꯌꯤꯡ ꯐ꯭ꯔꯣꯝ ꯀꯦ ꯐ꯭ꯔꯣꯝ 1 ꯇꯤꯜ ꯑꯦꯟ, ꯑꯗꯨꯒ 2 ꯇꯨ ꯄꯋꯥꯔ ꯀꯦ ꯍꯥꯏꯕꯅꯦꯕ ꯁꯦ꯫ ꯁꯤꯗꯤ ꯏꯔꯥꯏ ꯂꯥꯏꯔꯦ꯫ ꯁꯤ ꯀꯦ ꯁ꯭ꯀ꯭ꯋꯦꯔꯒꯤ ꯐꯣꯔꯃꯨꯂꯥꯗꯤ ꯅꯪ ꯈꯪꯈ꯭ꯔꯦ꯫ ꯀꯦ ꯁ꯭ꯀ꯭ꯋꯦꯔ ꯐꯣꯔꯃꯨꯂꯥꯗꯤ ꯀꯌꯥ ꯇꯥꯈꯤꯕ ꯁꯤꯁꯦ? And into and plus 1, ꯁꯣꯔꯤ, and into and plus 1, twice and plus 1 ꯕꯥꯏ 6 ꯍꯥꯏꯕꯗꯣ꯫ ꯁꯤ ꯀꯦ ꯁ꯭ꯀ꯭ꯋꯦꯔꯒꯤ ꯐꯣꯔꯃꯨꯂꯥꯗꯤ ꯑꯩꯈꯣꯏꯅ ꯉꯁꯥꯏ ꯇꯧꯈꯔꯦ꯫ ꯑꯗꯨ ꯁꯤꯗꯤ 2 ꯇꯨ ꯄꯋꯥꯔ ꯀꯦ ꯍꯥꯏꯕꯅꯦ꯫ ꯑꯗꯨ 2 ꯇꯨ ꯄꯋꯥꯔ ꯀꯦꯒꯤꯁꯦ ꯑꯁꯤꯗꯤ ꯀꯩꯅꯣꯒꯨꯝꯕ ꯑꯩꯈꯣꯏ ꯐꯣꯔꯃꯨꯂꯥ ꯂꯩꯇꯦ꯫ ꯑꯩꯈꯣꯏꯅ ꯐꯣꯔꯃꯨꯂꯥ ꯂꯩꯁꯦ ꯑꯍꯨꯝ ꯈꯛꯇꯪꯅꯦ ꯍꯥꯏꯕꯗꯣ, ꯀꯦ ꯁ꯭ꯀ꯭ꯋꯦꯔꯅꯦ, ꯀꯦ ꯀ꯭ꯌꯨꯕꯅꯦ, ꯀꯦꯅꯦ꯫ ꯑꯗꯣ ꯁꯤꯒꯤꯁꯤꯗꯤ, ꯁꯤ ꯑꯉꯥꯡꯁꯤꯅꯦ ꯑꯩꯈꯣꯏ ꯍꯧꯖꯤꯛ ꯄꯨꯊꯣꯛꯇꯣꯏꯁꯦ꯫ ꯁꯤ ꯑꯉꯥꯡꯁꯤꯗꯤ ꯑꯩꯈꯣꯏ ꯐꯣꯔꯃꯨꯂꯥ ꯂꯩꯇꯦ꯫ ꯑꯗꯣ ꯅꯪꯅ ꯃꯨꯟꯅ ꯌꯦꯡꯉꯨꯀꯥꯟꯗ ꯀꯅꯥꯅꯣ ꯁꯤ ꯌꯦꯡꯉꯨꯀꯥꯟꯗ ꯖꯤ.ꯄꯤ ꯑꯣꯏ ꯂꯩꯔꯝꯃꯦꯕ ꯁꯦ꯫ ꯍꯥꯏꯗꯤ ꯁꯝꯃꯦꯁꯟ, ꯃꯥꯅ ꯍꯥꯏꯁꯦ summation k going from 1 till n to the power k ꯍꯥꯏꯕ ꯅꯠꯇ꯭ꯔꯥ? ꯁꯤ ꯀꯦꯒꯤ ꯚꯦꯂꯨꯗ 1, 2, 3 ꯍꯥꯞꯄꯒ, ꯑꯗꯨ ꯀꯦꯒꯤ ꯚꯦꯂꯨ 1 ꯍꯥꯞ ꯇꯥꯔꯗꯤ to the power 1 plus to the power 2 plus to the power 3 plus ꯁꯨꯝ ꯁꯨꯝ ꯇꯤꯟꯖꯔꯛꯄꯗ ꯇꯨ the power N ꯐꯥꯎ ꯇꯤꯟꯖꯅꯧ ꯍꯥꯏꯕꯅꯦꯕ ꯁꯦ꯫ ꯁꯤꯅ ꯍꯥꯏꯅꯤꯡꯉꯤꯁꯦ꯫ ꯑꯗꯨ ꯁꯤ GP ꯇꯥꯗ꯭ꯔꯣ? GPꯅꯦ, ꯖꯤꯑꯣꯃꯦꯇ꯭ꯔꯤꯛ ꯄ꯭ꯔꯣꯒ꯭ꯔꯦꯁꯟꯅꯦ꯫ This is GP, this is GP. ꯁꯤ GPꯅꯦ꯫ ꯀꯔꯤꯒꯤꯅꯣ? GP ꯍꯥꯏ ꯇꯥꯔꯗꯤ ꯐꯤꯛꯁ ꯚꯦꯂꯨ ꯑꯃꯅ ꯃꯊꯪ ꯇꯥꯔꯝ ꯂꯥꯛꯄꯗ ꯄꯨꯔꯤꯅꯔꯦ ꯍꯥꯏꯕ ꯅꯠꯇ꯭ꯔꯣ? ꯑꯗꯨꯅꯦ ꯁꯤ ꯄꯨꯔꯤꯅꯩꯁꯦ꯫ 2 ꯇꯨ the power 1ꯁꯤꯗ 2ꯅ ꯄꯨꯔꯤꯅ ꯇꯥꯔꯗꯤ ꯅꯪ 2 ꯇꯨ the power ꯀꯌꯥ ꯇꯥꯅꯤ? 2 ꯇꯨ ꯄꯥꯋꯔ 2 ꯇꯥꯔꯅꯤ꯫ 2 ꯇꯨ ꯄꯥꯋꯔ 2ꯁꯤꯗ ꯅꯪꯅ 2ꯅ ꯑꯃꯨꯛ ꯄꯨꯔꯤꯅ ꯇꯥꯔꯗꯤ, ꯏꯟꯇꯨ 2ꯅ ꯄꯨꯔꯤꯅ ꯇꯥꯔꯗꯤ 2 ꯀ꯭ꯌꯨꯕ ꯇꯥꯔꯅꯤ꯫ ꯑꯗꯨꯃꯥꯏꯅ ꯃꯊꯪ ꯃꯊꯪ ꯄꯨꯔꯤꯅ ꯂꯥꯛꯄꯅꯦ꯫ This is GP. ꯑꯗꯨ GPꯅꯤ꯫ ꯐꯥꯔꯁ ꯇꯥꯔꯝ Aꯁꯦ ꯀꯅꯥ ꯑꯣꯏꯔꯝꯃꯕ? 2 ꯑꯣꯏꯔꯦ꯫ ꯍꯥꯏꯗꯤ 2 two power 1, 2, first term A ꯑꯣꯏꯔꯦ꯫ R, common ꯔꯦꯁꯤꯌꯣꯁꯦ ꯀꯅꯥ ꯑꯣꯏꯔꯅꯤ? ꯀꯃꯟ ꯔꯦꯁꯤꯌꯣꯗꯤ 2 ꯇꯥꯔꯅꯤꯌꯦ꯫ ꯀꯩꯒꯤꯅꯣ ꯀꯃꯟ ꯔꯦꯁꯤꯌꯣ 2 ꯇꯥꯔꯛꯇꯣꯏꯁꯦ? ꯀꯩꯒꯤꯅꯣ ꯍꯥꯏꯀꯥꯟꯗ ꯀꯃꯟ ꯔꯦꯁꯤꯌꯣ ꯄꯨꯊꯣꯛꯄꯗꯤ ꯀꯃꯥꯏꯅ ꯇꯧꯔ ꯄꯨꯊꯣꯛꯑꯦꯕ? ꯃꯃꯥꯡꯒꯤ ꯇꯥꯔꯝꯗꯨꯗꯒꯤ, ꯍꯧꯖꯤꯛ ꯇꯥꯔꯝ ꯑꯃ ꯍꯦꯛꯇ ꯈꯟꯒꯠꯂꯣ, ꯑꯗꯨꯗ ꯃꯃꯥꯡꯒꯤ ꯇꯥꯔꯝꯅ ꯌꯦꯜꯂꯣ ꯍꯥꯏꯕꯗꯣ꯫ 2 ꯇꯨ ꯄꯥꯋꯔ 3ꯗ ꯀꯅꯥ ꯌꯦꯜꯂꯛꯑꯅꯤ? ꯑꯃ ꯍꯦꯛꯇ 2 ꯁ꯭ꯀ꯭ꯋꯦꯔꯅ ꯌꯦꯜꯂꯛꯑꯅꯤ ꯅꯠꯇ꯭ꯔꯥ? 2 ꯁ꯭ꯀ꯭ꯋꯦꯔꯅ ꯌꯦꯜꯂꯛꯑꯅꯤ꯫ ꯑꯗꯨ ꯁꯤ 2 ꯇꯥꯔꯦ꯫ ꯍꯥꯏꯗꯤ ꯀꯃꯟ ꯔꯦꯁꯤꯌꯣꯗꯣ 2 ꯇꯥꯅꯦꯕ꯫ ꯑꯗꯣ ꯅꯪ ꯑꯁꯤꯗꯩ ꯈꯪꯗ꯭ꯔꯁꯨ ꯌꯥꯔꯦ, ꯉꯁꯥꯏ ꯃꯊꯪ ꯃꯊꯪ ꯄꯨꯔꯤꯅꯕꯗ 2ꯅ ꯄꯨꯔꯤꯅꯈ꯭ꯔꯤꯗꯨꯗꯤ, ꯑꯗꯨ ꯀꯃꯟ ꯔꯦꯁꯤꯌꯣ 2 ꯇꯥꯔꯦ꯫ ꯑꯗꯣ Rꯒꯤ ꯚꯦꯂꯨꯁꯦ ꯀꯌꯥ ꯇꯥꯔꯦ? Rꯒꯤ ꯚꯦꯂꯨꯁꯦ 1ꯗꯒꯤ ꯆꯥꯎꯕ ꯃꯁꯤꯡ ꯑꯃ ꯇꯥꯔꯦꯀꯣ, 2 ꯇꯥꯔꯦꯀꯣ꯫ ꯑꯗꯨ ꯑꯣꯏꯇꯥꯔꯗꯤ ꯅꯪꯅ ꯄꯨꯊꯣꯛꯇꯣꯏꯁꯦ ꯁꯝ, ꯅꯪꯅ ꯍꯧꯖꯤꯛ ꯄꯨꯊꯣꯛꯇꯣꯏ ꯁꯤꯒꯤ ꯚꯦꯂꯨꯅꯤ, ꯍꯥꯏꯗꯤ ꯇꯤꯟꯖꯅꯔꯤ ꯐꯣꯜꯅꯤ꯫ ꯑꯗꯨ SNꯅꯦꯕ, ꯁꯝꯒꯤ ꯐꯣꯔꯃꯨꯂꯥ ꯄꯥꯜꯂꯅꯦꯕ꯫ ꯁꯝꯒꯤ ꯐꯣꯔꯃꯨꯂꯥꯗꯣ A 1 minus r to the power n by 1 minus r꯫ ꯁꯤ ꯐꯣꯔꯃꯨꯂꯥꯁꯦ ꯄꯥꯜꯂꯛꯀꯗ꯭ꯔꯥ? ꯁꯤ ꯐꯣꯔꯃꯨꯂꯥꯁꯦ ꯅꯪ ꯄꯥꯜꯂꯣꯏꯕ꯫ ꯀꯩꯒꯤꯅꯣ? ꯅꯪꯒꯤ Rꯒꯤ ꯚꯦꯂꯨꯁꯦ 2 ꯇꯥꯔꯕꯅꯤ꯫ Rꯒꯤ ꯚꯦꯂꯨꯁꯦ ꯀꯔꯤ ꯇꯥꯔꯦꯕ? 2꯫ 2 ꯍꯥꯏꯕ ꯌꯥꯗ꯭ꯔꯗꯤ ꯀꯩꯗꯧꯕ? 1ꯗꯤ ꯆꯥꯎꯕ ꯃꯁꯤꯡ ꯑꯃ ꯇꯥꯔꯦꯕ꯫ ꯑꯗꯨ ꯑꯣꯏꯇꯥꯔꯗꯤ ꯅꯪ ꯁꯤ ꯐꯣꯔꯃꯨꯂꯥꯁꯦ ꯄꯥꯜꯂꯛꯑꯔꯣꯏꯕ꯫ 1 ꯃꯥꯏꯅꯁ R ꯍꯥꯏ ꯀꯥꯟꯗ ꯀꯩ ꯇꯧꯔꯅꯦꯕ? 1 ꯃꯥꯏꯅꯁ 2, 1 ꯃꯥꯏꯅꯁ 2ꯗꯤ ꯃꯥꯏꯅꯁ 1, ꯅꯦꯒꯦꯇꯤꯚ ꯅꯝꯕꯔ ꯇꯥꯔꯦꯕ꯫ ꯑꯗꯨꯅ ꯁꯤ ꯐꯣꯔꯃꯨꯂꯥꯁꯦ ꯄꯥꯜꯂꯛꯑꯅꯣꯕ꯫ ꯅꯪ ꯀꯔꯤ ꯐꯣꯔꯃꯨꯂꯥ ꯑꯣꯏꯅ ꯄꯥꯔꯣꯕ? Rꯅ ꯍꯧꯕꯒꯤ ꯐꯣꯔꯃꯨꯂꯥꯗꯣ ꯄꯥꯜꯂꯣ꯫ ꯈꯤꯇꯪꯗ ꯁꯦꯟꯅꯕꯅꯤꯀꯣ꯫ ꯉꯁꯥꯏ 1 minus r to the power n ꯍꯥꯏꯕꯒꯤ ꯃꯍꯨꯠꯇ ꯀꯩ ꯇꯥꯔꯅꯦꯕ? 1 minus r to power n ꯁꯨꯃꯥꯏꯅ ꯂꯩꯔꯝꯕꯁꯤꯒꯤ ꯃꯍꯨꯠꯇ ꯅꯪ ꯀꯔꯤ ꯑꯣꯏꯅ ꯊꯝꯃꯅꯦꯕ? r to power n minus 1 by r minus 1, ꯁꯤ ꯐꯣꯔꯃꯨꯂꯥꯁꯦ ꯑꯣꯏꯅ ꯄꯥꯜꯂꯣ꯫ ꯁꯤ ꯅꯥꯀꯟꯗ ꯍꯣꯠꯀꯗꯕꯅꯤꯀꯣ, ꯁꯤꯒꯤ ꯃꯍꯨꯠꯇ ꯍꯣꯠꯂꯛꯇꯣꯏꯅꯤ꯫ ꯁꯤ ꯎꯠꯇꯕ ꯌꯥꯗꯦꯀꯣ, ꯏꯝꯄꯣꯔꯇꯦꯟ ꯑꯣꯏꯕ ꯄꯣꯠꯅꯤ꯫ Aꯒꯤ ꯚꯦꯂꯨꯗꯤ 2 ꯂꯩꯔꯦ, ꯑꯗꯨ 2 ꯇꯨ ꯄꯥꯋꯔ, Rꯒꯤ ꯚꯦꯂꯨ 2 ꯂꯩꯔꯦ, 2 to power n minus 1, ꯕꯥꯏ 2 ꯃꯥꯏꯅꯁ 1 ꯍꯥꯏꯕ, 2 ꯃꯥꯏꯅꯁ 1꯫ 2 ꯃꯥꯏꯅꯁ 1ꯗꯤ ꯀꯌꯥ ꯇꯥꯔꯦ? 1 ꯇꯥꯈ꯭ꯔꯦ꯫ ꯑꯗꯨꯅ ꯁꯤꯗꯤ ꯀꯌꯥ ꯇꯥꯔꯦ? 2 into 2 to power n minus 1 ꯇꯥꯔꯦ꯫ ꯑꯗꯨ ꯂꯣꯏꯔꯦ꯫ 2 into 2 to power n minus 1꯫ ꯁꯤꯗ ꯂꯣꯏꯔꯦ, ꯑꯟꯁꯔ ꯁꯤꯗ ꯂꯣꯏꯔꯦ꯫ ꯁꯤꯗ ꯍꯦꯟꯅ ꯍꯣꯠꯅꯤꯡꯉꯥꯏ ꯂꯩꯇ꯭ꯔꯦꯅ꯫ ꯁꯤ ꯍꯥꯏꯒꯗ꯭ꯔꯣ ꯑꯝꯇ ꯍꯥꯏꯔꯣ? ꯀꯌꯥꯝ ꯂꯨ? ꯀꯣꯏꯁꯟ ꯅꯝꯕꯔ 9ꯁꯦ ꯀꯌꯥꯝ ꯂꯥꯏꯒꯦꯗꯣ? ꯑꯗꯨ ꯅꯪ ꯁꯤꯗꯤ ꯎꯠꯂꯝꯗꯕ ꯌꯥꯗꯦꯀꯣ꯫ ꯁꯤꯗꯤ ꯑꯩꯅ ꯁꯥꯏꯗ ꯍꯣꯠꯂꯤꯁꯦ ꯑꯁꯦꯡꯕꯩ ꯅꯣꯏ ꯍꯣꯠꯂꯨꯀꯣ꯫ ꯁ꯭ꯇꯦꯞ ꯕꯥꯏ ꯁ꯭ꯇꯦꯞ ꯍꯣꯠꯂꯣ꯫ ꯁꯤꯗꯤ ꯁꯥꯏꯗ ꯍꯣꯠꯂꯤꯁꯦ ꯑꯩꯅ꯫ ꯁꯤꯗꯤ ꯍꯣꯠꯇꯕ ꯌꯥꯗꯦ꯫ ꯍꯥꯏꯗꯤ ꯀꯃꯥꯏꯅ ꯄꯨꯊꯣꯔꯛꯈꯤꯗꯣ? ꯁꯤꯟꯖꯜꯂꯣ꯫ ꯍꯩꯔꯗ꯭ꯔꯣ ꯁꯤꯐꯥꯎ? ꯑꯗꯣ ꯍꯩꯔꯗ꯭ꯔꯁꯨ ꯀꯃꯦꯟ ꯄꯤꯅꯔꯣ꯫ ꯑꯗꯨꯒ ꯑꯩ ꯀꯣꯏꯁꯟ ꯅꯝꯕꯔ 10ꯁꯦ ꯍꯣꯝꯋꯥꯛꯅꯦ꯫ ꯑꯗꯣ ꯀꯃꯥꯏꯅ ꯍꯣꯠꯀꯗꯣꯏꯅꯣ ꯑꯗꯨꯗꯤ ꯍꯥꯏꯔꯝꯒꯦ꯫ 10ꯁꯤꯁꯨ ꯏꯔꯥꯏ ꯂꯥꯏ, ꯏꯔꯥꯏ ꯂꯥꯏ ꯄꯣꯠꯅꯤ꯫ ꯀꯣꯏꯁꯟ ꯅꯝꯕꯔ 10ꯁꯦ ꯀꯌꯥꯝ ꯂꯥꯏꯒꯦ ꯌꯦꯡꯉꯨꯀꯣ꯫ ꯀꯣꯏꯁꯟ ꯅꯝꯕꯔ 10ꯁꯦ ꯁꯝꯃꯦꯁꯟ ꯀꯌꯥ ꯇꯧꯕ? K going from 1 till n 2 to power n minus 1 whole square ꯍꯥꯏꯕꯅꯦꯕ꯫ ꯑꯗꯨ ꯁꯤꯗꯤ ꯀꯌꯥ ꯇꯥꯔꯅꯤ? K going from 1 till n, ꯑꯁꯤꯗꯤ ꯐꯣꯔꯃꯨꯂꯥ ꯊꯥꯗꯣ꯫ Twice n minus 1 whole square ꯍꯥꯏꯕꯅꯤ꯫ ꯑꯗꯨ ꯑꯣꯏꯇꯥꯔꯗꯤ ꯑꯦ ꯁ꯭ꯀ꯭ꯋꯦꯔ ꯍꯥꯏꯇꯥꯔꯗꯤ 4n square ꯇꯥꯈ꯭ꯔꯅꯤ꯫ ꯍꯥꯏꯗꯤ 2n hall ꯁ꯭ꯀ꯭ꯋꯦꯔꯅꯤ ꯑꯦ ꯁ꯭ꯀ꯭ꯋꯦꯔꯗꯤ꯫ ꯑꯗꯨ ꯑꯣꯏꯇꯥꯔꯗꯤ 4n square꯫ A square minus twice ab, 2 into aꯗꯤ twice n, bꯗꯤ 1, twice ab, plus b ꯁ꯭ꯀ꯭ꯋꯦꯔꯗꯤ 1 square. ꯁꯤꯗꯤ ꯀꯌꯥ ꯇꯥꯔꯕ? Summation k going from 1 till n, 4n square minus 4n plus 1꯫ ꯌꯥꯔꯦꯀꯣ? ꯑꯗꯨ ꯁꯤ ꯇꯣꯈꯥꯏ ꯇꯣꯈꯥꯏꯅ ꯁꯝꯃꯦꯁꯟ 4ꯁꯤꯗꯤ ꯃꯄꯥꯟ ꯊꯝꯃꯣ, ꯑꯗꯨꯒ, ꯁꯣꯔꯤ, ꯁꯤ k ꯍꯥꯞꯄꯛꯀꯗꯕꯅꯦ ꯑꯩꯁꯦ, ꯑꯁ, k ꯍꯥꯞꯄꯩꯗ ꯀꯥꯎ, k ꯍꯥꯞꯄꯨꯀꯣ ꯁꯦ, k ꯍꯥꯞꯄ ꯑꯗꯨꯝ ꯍꯣꯠꯂꯣ꯫ 4k square ꯍꯥꯏꯔꯅꯤ, 4k square minus 4 summation k plus summation ꯀꯌꯥ ꯇꯥꯗꯣꯏꯕ? 1 ꯇꯥꯔꯅꯤ ꯁꯤꯗꯤ꯫ ꯌꯥꯔꯦꯀꯣ? ꯁꯤ k going from 1 till n, k going from 1 till n, k going from 1 till n꯫ ꯁꯤꯗꯤ ꯂꯥꯏꯔꯦ꯫ ꯁꯤꯒꯤ ꯐꯣꯔꯃꯨꯂꯥꯗꯤ ꯅꯪ ꯂꯩꯔꯝꯅꯦ꯫ k ꯁ꯭ꯀ꯭ꯋꯦꯔꯒꯤ ꯐꯣꯔꯃꯨꯂꯥꯗꯤ ꯑꯗꯨ ꯄꯥꯟꯖꯜꯂꯣ, kꯒꯤ ꯐꯣꯔꯃꯨꯂꯥꯁꯨ ꯑꯗꯨ ꯄꯥꯟꯖꯜꯂꯣ꯫ ꯃꯃꯥꯡꯗꯗꯤ 4ꯅ ꯄꯨꯔꯤꯅꯒꯅꯤ, ꯑꯗꯨ ꯄꯨꯔꯤꯅ ꯇꯧꯔꯦ꯫ ꯑꯗꯨ ꯀꯣꯏꯁꯟ ꯅꯝꯕꯔ 10ꯁꯤꯗꯤ ꯍꯣꯝꯋꯥꯛ꯫ ꯒ꯭ꯌꯥꯟ ꯇꯥꯔꯦꯀꯣ? ꯀꯣꯏꯁꯟ ꯅꯝꯕꯔ 10 ꯍꯣꯝꯋꯥꯛ꯫ ꯀꯣꯏꯁꯟ ꯑꯍꯨꯝꯅꯤ ꯍꯣꯝꯋꯥꯛ ꯄꯤꯈꯤꯗꯣ꯫ ꯌꯥꯔꯅꯤꯀꯣ ꯁꯦ? ꯍꯥꯏꯔꯅꯤꯀꯣ? ꯌꯥꯔꯦ꯫ ꯁꯤ ꯅꯣꯏ ꯀꯩꯅꯣ ꯇꯧꯔꯣ꯫ ꯍꯩꯗꯨꯕ ꯁꯥꯇ꯭ꯔ ꯌꯥꯎ ꯇꯥꯔꯗꯤ ꯌꯥꯔꯦ, ꯍꯩꯔ ꯆꯠꯈ꯭ꯔꯣ꯫ ꯍꯩꯔꯣꯏꯗꯕ ꯁꯥꯇ꯭ꯔꯗꯨꯗꯤ ꯂꯩꯍꯧꯔꯣ꯫ ꯑꯗꯣ ꯍꯩꯔꯅꯤꯗꯤ ꯍꯥꯏꯔꯝꯃꯨꯀꯣ, ꯁꯥꯔ ꯍꯩꯔꯅꯤ ꯍꯥꯏꯔ ꯆꯠꯈ꯭ꯔꯣ ꯌꯥꯔꯦ꯫ ꯍꯩꯔꯣꯏꯗꯕꯗꯨ ꯂꯩꯍꯧꯔꯣ꯫ ꯀꯔꯝꯕ ꯃꯇꯥꯡꯅꯣ ꯅꯣꯏ ꯈꯪꯗꯕ ꯇꯥꯍꯧꯔꯒꯦ꯫ ꯁꯤꯗ ꯂꯣꯏꯔꯝꯃꯅꯤꯀꯣ ꯑꯦꯛꯁꯔꯁꯥꯏꯁ꯫ ꯍꯩꯕ ꯑꯣꯏꯇꯥꯔꯗꯤ ꯁꯥꯔ ꯍꯩꯔꯅꯤ, ꯍꯩꯔꯅꯤ ꯍꯥꯏꯔꯝꯃꯣ, ꯑꯗꯨ ꯆꯠꯈ꯭ꯔꯣ꯫ ꯒ꯭ꯌꯥꯟ ꯇꯥꯔꯦ, ꯍꯩꯔꯅꯤ ꯍꯥꯏꯔꯝꯃꯣ꯫ ꯑꯗꯣ ꯍꯩꯇꯕ ꯑꯉꯥꯡꯗꯨꯗꯤ ꯂꯩꯍꯧꯔꯣ꯫ ꯍꯣꯝꯋꯥꯔꯛ ꯀꯣꯏꯁꯟ ꯑꯍꯨꯝꯅꯤꯀꯣ꯫ ꯅꯣꯏ ꯆꯠꯀꯥꯟꯗ ꯍꯩꯔꯅꯤꯗꯤ ꯍꯥꯏꯕꯤꯔꯝꯃꯨꯀꯣ꯫ ꯂꯣꯏ ꯍꯩꯅꯔ ꯃꯥꯜꯂꯦꯀꯣ ꯑꯗꯨꯗꯤ꯫ ꯌꯥꯔꯦ, ꯂꯣꯏ ꯍꯩꯔꯦ, ꯌꯥꯝ ꯐꯔꯦ꯫ ꯍꯌꯦꯡꯗꯤ ꯄ꯭ꯔꯤꯚꯤꯌꯁ ꯏꯌꯥꯔ ꯀꯣꯏꯁꯟ ꯍꯣꯠꯁꯤ꯫ ꯑꯣꯀꯦ, ꯍꯩꯇꯕ ꯑꯝꯇ ꯌꯥꯎꯗ꯭ꯔꯦ꯫ ꯑꯗꯨ ꯑꯩ ꯆꯠꯄ ꯌꯥꯔꯦꯀꯣ꯫ ꯍꯩꯇꯕ ꯑꯝꯇ ꯌꯥꯎꯗ꯭ꯔꯦ꯫ Okay, okay, see you in the next video.